ꯑꯦ, ꯂꯥꯛꯑꯦꯅꯦ꯫ ꯑꯩ ꯆꯠꯂꯒꯦ꯫ ꯍꯣꯏ, ꯍꯣꯏ, ꯍꯌꯦꯡ ꯎꯅꯔꯁꯦ꯫ ꯍꯌꯦꯡ ꯄꯨꯡ ꯀꯌꯥꯗ ꯂꯥꯛꯑꯣ ꯍꯥꯏꯅꯣ? ꯄꯨꯡ 2:30ꯗ ꯑꯣꯏꯅ ꯂꯥꯛꯑꯣ꯫ ꯊꯦꯡꯅꯤꯀꯣ? ꯏꯕꯦꯝꯃ, ꯅꯪ ꯉꯥꯏꯕꯗꯅꯦ ꯊꯦꯡꯉꯤꯁꯦ꯫ ꯂꯣꯏꯁꯤꯜꯂꯒ ꯂꯩꯔꯝꯃꯨꯀꯣ꯫ ꯅꯪꯗ ꯂꯥꯛꯑꯣ, ꯏꯕꯦꯝꯃ꯫ ꯅꯪꯗ ꯁꯣꯏꯅꯣ꯫ ꯑꯩꯗꯤ ꯑꯗꯨꯝ ꯂꯥꯛꯀꯗꯕ ꯂꯩꯔꯕꯅꯦ꯫ ꯆꯠꯂꯦ, ꯆꯠꯂꯦ꯫ ꯍꯣꯏ, ꯍꯣꯏ꯫ ꯏꯃꯦꯁꯣꯔꯤ, ꯑꯩꯅ ꯍꯥꯏꯕ ꯌꯥꯔꯣ꯫ ꯏꯃꯦꯁꯣꯔꯤ, ꯌꯥꯗ꯭ꯔꯕꯗꯤꯀꯣ, ꯑꯍꯜꯁꯤꯡꯅꯅꯦ ꯅꯪꯕꯨ ꯄꯨꯖꯈ꯭ꯔꯣ ꯍꯥꯏꯍꯜꯂꯒꯦꯀꯣ꯫ ꯑꯁ, ꯅꯪꯒꯤ ꯊꯃꯣꯏꯁꯦ ꯄꯨꯔꯥ ꯌꯣꯠꯅꯤꯍꯦ, ꯁꯩꯇ꯫ ꯅꯀꯣꯛꯇꯣ ꯑꯍꯨꯝ ꯃꯔꯤꯔꯛ ꯁꯨꯔꯦ ꯏꯃꯨꯡ ꯅꯨꯄꯥꯁꯤꯅ ꯊꯨꯒꯥꯏꯔꯤꯕ꯫ ꯍꯟꯗꯛꯃꯨꯛꯇꯤꯅꯦ, ꯅꯍꯥꯔꯣꯟꯗ ꯇꯥꯛꯑ ꯁꯤꯟꯅꯈ꯭ꯔꯗꯕꯅꯤ꯫ ꯊꯥꯎꯅ, ꯂꯩꯔꯥꯡꯗ ꯈꯣꯏꯃꯨꯅ ꯃꯥꯏꯀ꯭ꯔꯣꯐꯣꯟ ꯄꯥꯏꯔꯕ ꯌꯥꯗꯦꯕ ꯂꯩꯕ꯭ꯔꯣ? ꯌꯥꯗ꯭ꯔꯕꯗꯤꯀꯣ, ꯈꯩꯅꯤ ꯀꯧꯇꯥ 100 ꯄꯨꯂꯞ ꯆꯥꯗꯣꯏꯅꯤ꯫ ꯑꯗꯨꯒ ꯁꯥꯏꯃꯤꯅ ꯃꯇꯣꯟꯗꯒꯤꯅꯦ ꯌꯨꯡꯅ ꯆꯣꯡꯊꯗꯣꯏꯅꯤ꯫ ꯍꯦ ꯃꯀꯨꯞ, ꯑꯩ ꯌꯥꯕ ꯉꯝꯃꯣꯏꯌꯦ꯫ ꯆꯣꯡꯊꯔꯨꯔꯣ, ꯈꯩꯅꯤꯁꯨ ꯆꯥꯎꯔꯣ, ꯅꯪ ꯊꯣꯛ ꯇꯧꯔꯨꯔꯣ꯫ ꯑꯗꯨꯗꯤ ꯑꯩꯗꯤ ꯈꯩꯅꯤꯁꯨ ꯆꯥꯔꯣꯏ, ꯁꯥꯏꯃꯤꯅꯔꯗꯁꯨ ꯆꯣꯡꯊꯔꯣꯏ꯫ ꯑꯩꯗꯤꯅꯦ, ꯅꯪ ꯂꯧꯈꯥꯏꯈꯤꯗꯣꯏꯅꯤꯅꯦ꯫ ꯍꯦ, ꯍꯩꯀꯨ ꯃꯔꯨ, ꯃꯩ ꯊꯥꯕꯣ, ꯁꯨꯔꯤ ꯃꯆꯥ꯫ ꯑꯗꯨꯅ ꯍꯥꯏꯕꯗꯤ, ꯏꯃꯦꯁꯣꯔꯤ ꯑꯥꯏꯅ ꯑꯦꯒ꯭ꯔꯤꯔꯦ, ꯃꯀꯣꯔꯥꯏꯁꯨ ꯂꯥꯞꯊꯔꯦ, ꯅꯨꯡꯁꯤ ꯂꯣꯟ ꯐꯥꯎꯗꯣꯔꯦ꯫ ꯌꯥꯍꯣ! ꯍꯩꯃꯥ, ꯑꯁꯤ ꯅꯨꯄꯥꯁꯤꯕꯨ ꯑꯩꯕꯨ ꯀꯗꯥꯏ ꯊꯦꯡꯅꯔꯤꯅꯣ? ꯆꯠꯈ꯭ꯔꯕꯁꯨ ꯅꯍꯥꯛꯅ ꯏꯪꯂꯦꯟꯗ, ꯂꯥꯟꯊꯣꯛꯀꯅꯤ ꯏꯪꯂꯤꯁ ꯆꯦꯅꯦꯜ ꯏꯔꯣꯏꯗꯨꯅ ꯃꯤꯍꯤꯔ ꯁꯦꯟꯒꯨꯝꯅ꯫ ꯆꯠꯈ꯭ꯔꯕꯁꯨ ꯅꯍꯥꯛꯅ ꯃꯥꯔꯁꯇ, ꯇꯥꯟꯅꯔꯛꯀꯅꯤ ꯑꯩꯍꯥꯛꯅ ꯁ꯭ꯄꯦꯁ ꯀ꯭ꯔꯥꯐ ꯚꯣꯌꯦꯖꯔ ꯇꯣꯡꯗꯨꯅ, ꯃꯥꯏ ꯗꯤꯌꯥꯔ ꯏꯃꯦꯁꯣꯔꯤ꯫ ꯍꯩꯃꯥ, ꯁꯤ ꯌꯧꯅ ꯇꯥꯟꯅꯔꯤꯅꯦ꯫ ꯍꯦ, ꯁꯥꯅꯤꯡꯍꯟꯕꯣ, ꯌꯨꯝ ꯌꯧꯔꯦ, ꯃꯩ ꯊꯥꯕ ꯍꯜꯂꯣ꯫ ꯉꯥꯏꯈꯣꯅꯦ, ꯏꯃꯦꯁꯣꯔꯤ, ꯉꯥꯏꯈꯣꯅꯦ, ꯋꯥ ꯑꯝꯇ꯫ ꯑꯌꯣ, ꯏꯃꯥ꯫ ꯏꯃꯦꯁꯣꯔꯤ, ꯍꯌꯦꯡꯗꯒꯤꯗꯤ ꯅꯣꯏ ꯊꯣꯡꯒꯥꯜꯗ ꯅꯨꯡꯁꯤ ꯕꯟꯙꯥꯟ ꯊꯝꯕ ꯍꯧꯔꯒꯦꯀꯣ꯫ ꯌꯧꯔꯦ꯫ ꯕꯥꯏ ꯕꯥꯏ꯫ ꯂꯣꯛꯇꯥꯛꯀꯤ ꯏꯃꯥꯏꯕꯨꯗꯤ ꯏꯃꯦꯁꯣꯔꯤꯅ ꯐꯖꯕ ꯃꯍꯦꯜꯂꯤ꯫ ꯌꯦꯡꯕꯒꯤ ꯄꯦꯟ ꯅꯥꯏꯗꯦ, ꯄꯪꯌꯦꯡꯗ ꯌꯦꯡꯅꯤꯡꯉꯤ, ꯑꯩꯗꯤ ꯄꯪꯌꯦꯡꯗ ꯌꯦꯡꯅꯤꯡꯉꯤ꯫ ꯅꯨꯡꯁꯤ ꯏꯊꯛꯅ ꯇꯣꯏꯅ ꯇꯣꯏꯅ ꯌꯩꯕꯗ ꯊꯃꯣꯏ ꯃꯆꯦꯠ ꯃꯆꯦꯠ ꯇꯥꯅ ꯀꯥꯏꯔꯦꯅꯦ꯫ ꯄꯨꯟꯁꯤꯁꯦ ꯃꯆꯦꯠ ꯃꯆꯦꯠ ꯇꯥꯅ ꯍꯤꯡꯖꯔꯣꯏ, ꯍꯤꯡꯖꯔꯣꯏ, ꯍꯤꯡꯖꯔꯣꯏ꯫ ꯑꯔꯦꯞꯄ ꯑꯣꯏꯖꯔꯒꯦ ꯉꯁꯤꯗꯒꯤ ꯅꯪꯒꯤꯗꯃꯛꯇ꯫ ꯍꯣ, ꯂꯦꯞꯂꯕꯅꯤ ꯑꯩꯍꯥꯛꯁꯦ ꯅꯁꯨꯡ ꯅꯪꯒꯤꯗꯃꯛꯇ꯫ ꯂꯩꯕꯤꯌꯨ ꯅꯍꯥꯛꯅ ꯂꯦꯡꯗꯅ ꯏꯅꯥꯛꯇ꯫ ꯂꯩꯕꯤꯌꯨ ꯅꯍꯥꯛꯅ ꯂꯦꯡꯗꯅ ꯏꯅꯥꯛꯇ꯫ ꯍꯣ, ꯂꯣꯛꯇꯥꯛꯀꯤ ꯏꯃꯥꯏꯕꯨꯗꯤ ꯏꯃꯦꯁꯣꯔꯤꯅ ꯐꯖꯕ ꯃꯍꯦꯜꯂꯤ꯫ ꯌꯦꯡꯕꯒꯤ ꯄꯦꯟ ꯅꯥꯏꯗꯦ, ꯄꯪꯌꯦꯡꯗ ꯌꯦꯡꯅꯤꯡꯉꯤ, ꯑꯩꯁꯨ ꯄꯪꯌꯦꯡꯗ ꯌꯦꯡꯅꯤꯡꯉꯤ꯫ ꯂꯩꯔꯕꯗꯤ ꯏꯅꯥꯛꯇ ꯅꯪꯅ ꯂꯦꯡꯗꯅ, ꯑꯋꯥꯠꯄ ꯑꯃ ꯂꯩꯔꯔꯣꯏ ꯑꯩꯒꯤ ꯄꯨꯟꯁꯤꯁꯦ꯫ ꯂꯩꯔꯕꯗꯤ ꯏꯅꯥꯛꯇ ꯅꯪꯅ ꯂꯦꯡꯗꯅ, ꯑꯋꯥꯠꯄ ꯑꯃ ꯂꯩꯔꯔꯣꯏ ꯑꯩꯒꯤ ꯄꯨꯟꯁꯤꯁꯦ꯫ ꯑꯣꯏꯕꯤꯌꯨ ꯅꯪꯅ ꯊꯃꯣꯏꯒꯤ ꯔꯥꯅꯤ, ꯅꯨꯡꯁꯤꯕꯤ ꯐꯖꯕꯤ ꯁꯛꯍꯦꯟꯕꯤ ꯅꯤꯡꯊꯤꯕꯤ ꯊꯋꯥꯏꯒꯤ ꯆꯥꯟꯅꯕꯤ ꯂꯣꯏꯅꯃꯛ ꯑꯣꯏꯕꯤꯌꯨ꯫ ꯊꯥꯗꯣꯛꯂꯣꯏ, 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 ꯅꯨꯡꯁꯤ ꯆꯔꯣꯡ ꯑꯆꯨꯝꯕ꯫ ꯀꯅꯥꯒꯤ ꯑꯋꯥꯁꯨ ꯉꯥꯏꯖꯔꯣꯏ ꯅꯍꯥꯛꯀꯤ ꯅꯠꯇꯅ ꯆꯥꯟꯅꯕ꯫ ꯄꯥꯡꯒꯜ ꯁꯣꯟꯕꯤ ꯅꯅꯥꯎ ꯑꯩꯕꯨ ꯊꯥꯗꯣꯛꯄꯤꯅꯨ ꯄꯨꯟꯁꯤ ꯆꯨꯞꯄ꯫ ꯄꯥꯡꯒꯜ ꯁꯣꯟꯕꯤ ꯅꯅꯥꯎ ꯑꯩꯕꯨ ꯊꯥꯗꯣꯛꯄꯤꯅꯨ ꯄꯨꯟꯁꯤ ꯆꯨꯞꯄ꯫ ꯋꯥꯌꯩ ꯍꯤꯕꯨ ꯍꯣꯟꯃꯤꯟꯅꯁꯤ꯫ ꯅꯨꯡꯁꯤ ꯍꯤꯗꯦꯟ ꯌꯧꯃꯤꯟꯅꯁꯤ꯫ ꯊꯋꯥꯏ ꯍꯛꯆꯥꯡ ꯇꯤꯟꯅꯔꯁꯤ꯫ ꯄꯨꯟꯁꯤꯁꯤꯃ ꯂꯦꯟꯃꯤꯟꯅꯁꯤ꯫ ꯑꯁ, ꯅꯣꯡꯁꯤꯁꯨ ꯉꯥꯟꯈꯤꯗ꯭ꯔ ꯄꯣꯠꯅꯤ꯫ ꯅꯨꯃꯤꯠꯁꯤ ꯆꯤꯡꯈꯠꯂꯨꯕ ꯌꯥꯔꯗꯤꯀꯣ꯫ ꯑꯦ, ꯌꯦꯟ ꯐꯥꯎꯗꯤ ꯈꯣꯡꯂꯛꯂꯦꯍꯦ꯫ ꯀꯗꯥꯏꯗꯒꯤ ꯁꯟꯅꯣ ꯇꯧꯔꯤꯁꯤꯅ? ꯁꯟ ꯅꯪꯗꯤ ꯅꯨꯄꯤꯒꯥꯏꯗꯣ ꯀꯣꯏꯗꯕꯅꯤꯅ ꯅꯨꯡꯁꯤ ꯃꯩꯆꯥꯛꯁꯦ ꯀꯔꯤꯝꯇ ꯈꯪꯂꯝꯂꯔꯣꯏꯕ꯫ ꯑꯩꯗꯤꯅꯦ, ꯇꯨꯝꯕꯒ ꯑꯃꯠꯇ ꯌꯥꯗ꯭ꯔꯦ ꯃꯤ ꯇꯧꯔꯤꯁꯦ꯫ ꯑꯩꯈꯣꯏ ꯄꯥꯕꯁꯤꯐꯥꯎ ꯁꯨꯃꯥꯏ ꯋꯥꯗꯦ ꯋꯥꯅꯤ꯫ ꯂꯩꯀꯥꯏꯁꯤꯁꯨ ꯑꯣꯈꯥꯛ ꯐꯠꯃꯟꯗꯦꯍꯦ꯫ ꯊꯃꯣꯏ ꯃꯁꯛ ꯀꯔꯤꯝꯇ ꯈꯪꯕꯤꯗꯦ ꯋꯥꯅꯤ꯫ ꯅꯍꯥꯔꯣꯟꯅꯦꯅ ꯇꯧꯔꯤꯁꯤꯁꯨꯕ, ꯁꯤꯒꯨꯝꯕꯗꯗꯤ ꯃꯤꯆꯪ ꯑꯃꯠꯇ ꯆꯪꯕꯤꯗꯦ꯫ ꯑꯦ, ꯃꯣꯏ ꯁ꯭ꯋꯥꯏꯁꯤ ꯋꯥꯀꯤꯡꯒ ꯆꯠꯅꯗ ꯃꯥꯜꯂꯤꯅꯦ꯫ ꯃꯣꯏ ꯏꯃꯨꯡꯁꯤꯁꯨ ꯑꯃꯠꯇ ꯍꯧꯒꯠꯇꯦꯅꯦ꯫ ꯌꯥꯍꯧꯗꯤ ꯊꯦꯡꯖꯥꯠꯅꯤꯀꯣ꯫ ꯃꯁꯤꯗꯤ ꯃꯈꯥꯗ ꯌꯦꯡꯕꯗꯤ ꯎꯗ꯭ꯔꯦ꯫ ꯎꯊꯛꯇ ꯀꯥꯈꯠꯂꯒ ꯍꯦꯛꯇ ꯌꯦꯡꯂꯒꯦ꯫ ꯀꯅꯥꯅꯣ ꯍꯧꯖꯤꯛꯄꯨ ꯃꯔꯩ ꯅꯝꯕꯨ ꯄꯣꯔꯒ ꯂꯥꯛꯂꯤꯁꯤꯅ? ꯑꯦ, ꯏꯕꯥꯏ ꯃꯤꯁꯦꯞ ꯁꯅꯥ ꯆꯣꯡꯈꯨꯗꯨꯅꯤꯅꯦ꯫ ꯑꯦ, ꯑꯩ ꯍꯥꯃꯦꯡ ꯎꯕꯅꯤꯅꯦ꯫ ꯐꯔꯦꯗ, ꯖꯨꯋꯥꯔ ꯁꯦꯟ ꯃꯥꯡꯍꯧꯕꯗꯨ ꯍꯟꯖꯤꯜꯍꯧꯅꯕ ꯐꯤꯁꯤꯅ ꯍꯦꯛꯇ ꯀꯨꯞꯊꯔꯒꯦ꯫ ꯁꯦꯟꯗꯣ ꯄꯪꯌꯥꯝ ꯌꯥꯝꯗ꯭ꯔꯕꯁꯨ ꯁꯪꯕꯥꯏꯃꯨꯛꯇꯪ ꯖ꯭ꯋꯥꯏ ꯆꯥꯏꯗꯕꯤꯔꯝꯃꯣ꯫ ꯁꯪꯕꯥꯏꯃꯨꯛꯇꯪ ꯖ꯭ꯋꯥꯏ! ꯑꯦ, ꯑꯦ, ꯅꯥꯟꯊꯣꯛꯈ꯭ꯔꯦꯅꯦ꯫ ꯀꯅꯥꯅꯣ? ꯑꯗꯨꯋꯥꯏꯗ ꯑꯗꯨꯝ ꯍꯣꯠꯅꯗꯣꯏꯔꯣ? ꯑꯁ! ꯃꯃꯥꯡꯗ ꯌꯦꯡꯕ ꯃꯥꯜꯂꯒ ꯅꯥꯀꯜꯗ ꯌꯦꯡꯕꯁꯤꯁꯨ ꯎꯈ꯭ꯔ ꯄꯣꯠꯅꯤ꯫ ꯑꯣ, ꯇꯥꯕꯤꯔꯤꯕ꯭ꯔꯣ? ꯑꯦ, ꯊꯣꯏꯗꯤꯡ ꯃꯔꯨ, ꯁꯤꯗ ꯀꯩꯗꯧꯔꯝꯂꯤꯕ? ꯅꯠꯇꯦ, ꯉꯥꯅꯨ ꯂꯨꯝꯂꯝꯂꯤꯕ꯭ꯔꯣ? ꯏꯕꯥꯏ꯫ ꯑꯦ, ꯏꯕꯥꯏ ꯀꯥꯏꯅ꯫ ꯑꯦ, ꯍꯪ, ꯍꯪ꯫ ꯑꯩ ꯂꯧꯗ꯭ꯔꯤꯀꯣ꯫ ꯇꯥꯃꯣ, ꯑꯩ ꯌꯥ ꯊꯤꯟꯖꯔꯝꯕꯅꯤ, ꯇꯥꯃꯣ꯫ ꯑꯦ, ꯌꯥ ꯊꯤꯟꯕ ꯀꯥꯏ꯫ ꯑꯦ, ꯍꯩꯀꯨ ꯃꯔꯨ, ꯍꯧꯖꯤꯛꯄꯨ ꯌꯥ ꯊꯤꯟꯕ ꯃꯇꯝꯂꯣ? ꯋꯥꯀꯤꯡ ꯍꯜꯂꯛꯄꯗ ꯑꯁꯨꯝ, ꯁꯥꯎꯕꯤꯅꯨ ꯇꯥꯃꯣ, ꯁꯥꯎꯕꯤꯅꯨ ꯇꯥꯃꯣ꯫ ꯃꯁꯤ ꯃꯤꯅ ꯎꯁꯤꯠꯇ꯭ꯔꯤꯕ꯫ ꯐꯨꯔꯁꯨ ꯃꯈꯨꯠ ꯍꯟꯗꯦ, ꯐꯨꯃꯟꯗꯅ ꯐꯨꯗꯧꯁꯨ ꯇꯜꯂꯦ꯫ ꯑꯁ, ꯀꯔꯥꯇꯤ ꯍꯩꯇꯕ ꯃꯤꯗ ꯈꯨꯠ ꯊꯥꯕ ꯌꯥꯗꯦꯅ ꯑꯣꯖꯥ ꯒꯨꯔꯨꯅ ꯍꯥꯏꯔꯝꯕꯒꯤ ꯇꯧꯕꯅꯤꯁꯦ꯫ ꯑꯁ, ꯃꯁꯤ ꯈꯨꯠꯇꯤ ꯊꯥꯅꯤꯡꯈ꯭ꯔꯦꯗ ꯁꯩꯇ꯫ ꯍꯦ, ꯀꯔꯥꯇꯤ ꯅꯪ ꯂꯩꯔꯣ, ꯅꯪ ꯂꯩꯔꯝꯃꯣ ꯈꯪꯅꯦꯕ꯫ ꯅꯪ ꯂꯩꯔꯝꯃꯣꯀꯣ ꯅꯪ꯫ ꯅꯪ ꯂꯩꯔꯝꯃꯣ ꯈꯪꯅꯦꯕ꯫ ꯅꯪ ꯂꯩꯔꯝꯃꯣ꯫ ꯅꯪ ꯂꯩꯔꯝꯃꯣ, ꯑꯩ ꯂꯥꯛꯄꯗ ꯅꯪ ꯂꯩꯔꯝꯃꯣ ꯈꯪꯅꯦꯕ ꯅꯪ꯫ ꯑꯩꯅ ꯀꯩꯗꯧꯒꯦꯗ ꯌꯦꯡꯉꯣ꯫ ꯍꯦ! ꯃꯩꯔꯨ ꯃꯥꯟꯕꯧ! ꯍꯩꯀ꯭ꯔꯨ ꯃꯔꯨ! ꯍꯦꯔꯥ ꯅꯪ! ꯈꯪꯉꯤꯗ ꯂꯥꯛꯍꯧꯗꯅ ꯅꯪ! ꯅꯪ ꯃꯊꯪ ꯑꯃꯨꯛ ꯂꯥꯛꯄꯗ ꯅꯪ ꯇꯤꯂꯥꯏꯈꯨꯝꯕꯤ ꯇꯥꯒꯨꯝ ꯇꯥꯒꯦ ꯈꯪꯉꯤꯗꯅ ꯅꯪ! ꯍꯦꯔꯥ! ꯃꯤ ꯎꯁꯤꯠꯇ ꯁꯥꯔꯅ! ꯅꯪ ꯂꯥꯛꯈꯨꯗ ꯅꯪ! ꯑꯃꯨꯛ ꯂꯥꯛꯈꯨꯕ ꯅꯪ! ꯁꯤ ꯈꯤꯇ ꯂꯥꯛꯀꯦ, ꯁꯤ ꯈꯤꯇ ꯂꯥꯛꯀꯦ꯫ ꯁꯤ ꯈꯤꯇ ꯍꯟꯗꯣꯛꯄꯤꯌꯣ, ꯁꯤ ꯈꯤꯇ ꯍꯟꯗꯣꯛꯄꯤꯌꯣ꯫ ꯀꯗꯥꯏꯅꯣ? ꯀꯗꯥꯏꯅꯣ? ꯉꯥꯏꯈꯣ, ꯉꯥꯏꯈꯣ꯫ ꯁꯣꯏꯗꯅ ꯌꯥꯎꯔꯛꯀꯅꯤ꯫ ꯀꯗꯥꯏꯅꯣ ꯌꯥꯎꯔꯤꯕꯣ? ꯀꯗꯥꯏꯅꯣ? ꯅꯣꯏꯕꯨ ꯉꯥꯛꯇꯗꯤ ꯉꯥꯏꯈꯤꯁꯤ꯫ ꯀꯗꯥꯏꯅꯣ? ꯁꯣꯏꯗꯅ ꯌꯥꯎꯔꯛꯀꯅꯦꯕ꯫ ꯉꯥꯏꯕꯗ ꯀꯜꯂꯨ, ꯉꯥꯏꯕꯗ ꯀꯜꯂꯨ꯫ ꯇꯣ, ꯂꯩꯔꯦ꯫ ꯌꯥꯎꯔꯦꯅꯦ, ꯌꯥꯎꯔꯦꯅꯦ꯫ ꯀꯗꯥꯏꯅꯣ? ꯑꯦ, ꯌꯥꯎꯔꯦ, ꯌꯥꯎꯔꯦ꯫ ꯍꯟꯗꯛꯇꯤ ꯄꯥꯏꯍꯧꯔꯁꯤꯀꯣ꯫ ꯁꯤꯗ ꯑꯃꯨꯛꯇ ꯄꯥꯏꯖꯒꯦꯕ꯫ ꯑꯩꯈꯣꯏꯁꯨ ꯈꯤꯇ ꯄꯥꯏꯖꯒꯦ꯫ ꯀꯩꯅꯣ ꯇꯧꯔꯤꯁꯤ? ꯑꯦꯍꯦ, ꯁꯤ ꯑꯣꯏꯔꯗꯤ ꯑꯃꯨꯛ ꯊꯠꯀꯦ ꯈꯪꯉꯤꯅꯦ꯫ ꯑꯦ ꯃꯤꯆꯨꯔꯤ, ꯊꯥꯕꯜ ꯆꯨꯝꯅ ꯆꯣꯡꯁꯤ ꯀꯩꯗꯧꯔꯒꯦ? ꯑꯩꯁꯤꯁꯨ ꯅꯪꯒꯤ ꯍꯦꯔꯣꯅꯤꯅꯦꯍꯦ꯫ ꯑꯩ ꯅꯪ ꯍꯦꯔꯣ ꯑꯣꯏꯗꯣꯔꯝꯅꯤꯅꯦ, ꯅꯁꯥ ꯈꯪꯗꯕꯒꯤ ꯋꯥꯅꯤꯅꯦ꯫ ꯆꯨꯝꯅ ꯆꯣꯡꯁꯦꯃꯦ꯫ ꯏꯍꯦ, ꯆꯨꯝꯅ ꯆꯣꯡꯁꯤ ꯀꯩꯗꯧꯔꯒꯦ? ꯑꯁ, ꯂꯥꯎꯁꯤ ꯀꯥꯟꯅꯄꯣꯠꯇꯦ꯫ ꯆꯣꯡꯁꯤ ꯀꯩꯗꯧꯔꯒꯦ? ꯑꯁ, ꯒ꯭ꯌꯥꯟ ꯇꯥꯅ ꯑꯃꯨꯛꯇ ꯆꯣꯡꯁꯤ, ꯏꯃꯦꯁꯣꯔꯤ, ꯀꯩꯗꯧꯔꯒꯦ? ꯁꯦ, ꯁꯦ꯫ ꯏꯍꯦ, ꯑꯁ꯫ ꯀꯔꯤꯅꯣ ꯇꯧꯔꯤꯁꯤ? ꯀꯅꯥ? ꯍꯦ, ꯀꯂꯥꯅꯤꯅꯦ꯫ ꯍꯦ, ꯀꯂꯥ, ꯀꯩꯅꯣ ꯅꯪ? ꯍꯦ, ꯃꯁꯤ ꯑꯩꯉꯣꯟꯗꯒ ꯏꯟꯊꯣꯛ꯫ ꯍꯦ, ꯀꯂꯥ, ꯅꯪ ꯃꯤ ꯎꯁꯤꯠꯇ꯭ꯔꯦ, ꯍꯥ? ꯍꯦ, ꯍꯦ, ꯀꯅꯥ? ꯑꯩꯉꯣꯟꯗꯒ ꯏꯟꯊꯣꯛ꯫ ꯍꯦ, ꯃꯁꯤ ꯈꯪꯅꯤ ꯃꯁꯤ ꯉꯁꯤ꯫ ꯍꯦ, ꯃꯁꯤ, ꯍꯦ, ꯍꯦ, ꯀꯂꯥ, ꯀꯂꯥ, ꯍꯦ, ꯀꯂꯥ, ꯅꯪ ꯄꯥꯝꯁꯤ ꯀꯩꯅꯣ? ꯑꯁ, ꯑꯩꯗꯤ ꯂꯣꯏ, ꯑꯁ, ꯂꯣꯏꯔꯦꯗꯅ ꯑꯩꯗꯤ꯫ ꯑꯣ, ꯍꯦ, ꯃꯁꯤ ꯊꯥꯕꯜ ꯐꯨꯒꯥꯏꯒꯦ ꯌꯦꯡꯉꯨ꯫ ꯃꯔꯨꯞ ꯃꯀꯟ ꯅꯠꯇ꯭ꯔꯅꯦ? ꯃꯔꯨꯞ ꯃꯀꯟ ꯅꯠꯇ꯭ꯔꯣ? ꯀꯩꯅꯣ ꯇꯧꯕꯤꯔꯤꯗꯨꯕꯣ? ꯃꯔꯨꯞ, ꯅꯤꯉꯣꯜ ꯃꯋꯥ ꯍꯥꯏꯁꯦ ꯁꯤꯅꯤꯅꯦ꯫ ꯊꯕꯛ ꯈꯔ ꯁꯨꯗ ꯌꯥꯗ꯭ꯔꯦꯅꯦ꯫ ꯀꯩꯅꯣꯅꯦ ꯍꯥꯏꯔꯤꯁꯤꯕꯣ? ꯅꯠꯇꯦ, ꯅꯤꯁꯥꯕꯟꯅꯒ ꯐꯥꯔꯖꯥꯠꯂꯣ? ꯅꯠꯇ꯭ꯔꯒ ꯅꯍꯥꯔꯣꯟꯅꯒ ꯐꯥꯔꯒ ꯊꯕꯛ ꯁꯨꯍꯜꯂꯤꯖꯥꯠꯂꯣ? ꯑꯦꯔꯥ ꯚꯥꯏ, ꯅꯪꯕꯣ ꯄꯥꯎꯒ ꯑꯃꯠꯇ ꯇꯥꯗ꯭ꯔꯕꯣ ꯅꯪꯕꯣ? ꯑꯩꯁꯦ ꯌꯨꯝꯁꯤꯒꯤ ꯅꯤꯉꯣꯜ ꯃꯋꯥ ꯍꯥꯏꯗꯨ ꯑꯣꯏꯔꯕꯅꯤꯅꯦꯍꯦ꯫ ꯀꯩꯅꯣ, ꯑꯆꯨꯝꯕꯔꯅꯦ ꯃꯔꯨꯞ? ꯑꯩꯁꯦ ꯁꯅꯥ ꯀꯣꯂꯨꯞꯁꯤꯗ ꯌꯥꯑꯣꯡ ꯏꯟꯗꯨꯅ ꯂꯩꯕ ꯀꯨꯏꯔꯕꯅꯤꯅꯦ ꯃꯔꯨꯞ꯫ ꯀꯔꯤꯅꯣꯅꯦ ꯍꯥꯏꯔꯤꯁꯤꯕꯨ? ꯑꯩꯕꯨ ꯚꯥꯞ ꯑꯝꯇ ꯇꯥ ꯉꯝꯗ꯭ꯔꯦꯅꯦ꯫ ꯍꯣ, ꯑꯦꯃꯦꯁꯣꯔꯤꯗꯣ ꯑꯩꯉꯣꯟꯗ ꯂꯩꯇ꯭ꯔꯕꯗꯤ ꯅꯍꯥꯟꯗꯣ ꯊꯧꯔꯤ ꯌꯥꯟꯗꯨꯅ ꯁꯤꯒꯦ ꯇꯧꯋꯦꯗꯅ ꯃꯣꯏ ꯑꯍꯜ ꯂꯃꯟꯁꯤꯡꯗꯣ ꯂꯥꯛꯑꯒ ꯑꯩꯉꯣꯟꯗ ꯀꯩꯅꯥ ꯊꯣꯛ ꯀꯠꯂꯕꯩ ꯋꯥꯅꯤꯗ꯫ ꯑꯗꯨꯗꯗꯤ ꯅꯤꯉꯣꯜ ꯃꯋꯥꯏꯗꯣ ꯑꯗꯨꯝ ꯑꯣꯏꯔꯕꯅꯤꯅꯅꯦ, ꯇꯉꯥꯡ ꯃꯤꯡꯊꯣꯟꯗꯨꯁꯨ ꯑꯗꯨꯝ ꯐꯪꯉꯦꯗꯅ ꯃꯔꯨꯞ꯫ ꯑꯗꯨꯗꯤ ꯃꯔꯨꯞꯇꯤ ꯂꯥꯏꯕꯛꯇ ꯊꯝꯕꯥꯜ ꯁꯥꯠꯂꯦꯅꯦ꯫ ꯊꯝꯕꯥꯜ ꯁꯥꯠꯄ ꯅꯠꯇꯦꯗ, ꯅꯨꯡꯁꯤ ꯍꯥꯎꯁꯐꯨꯜ ꯊꯣꯛ ꯐꯥꯎꯕꯩ ꯋꯥꯅꯤꯗ꯫ ꯇꯣꯏꯅ ꯊꯣꯛꯄ ꯂꯥꯏꯕꯛ ꯅꯠꯇꯦ꯫ ꯂꯥꯏꯕꯛ ꯐꯕ ꯑꯩꯒꯨꯝꯕꯗ ꯑꯗꯨꯛ ꯊꯣꯛꯄꯩ ꯋꯥꯅꯤꯗ ꯃꯔꯨꯞ꯫ ꯑꯗꯨꯗꯤ ꯃꯔꯨꯞ ꯇꯉꯥꯡ, ꯑꯩ ꯑꯃꯨꯛ ꯌꯧꯔꯨꯈꯤꯒꯦ꯫ ꯌꯧꯔꯣ, ꯌꯧꯔꯣ ꯃꯔꯨꯞ, ꯌꯧꯔꯣ꯫ ꯑꯃꯗꯤ ꯑꯩꯒꯤ ꯇꯦꯟꯅ ꯄꯥꯟꯕ ꯍꯧꯔꯦꯗꯅ꯫ ꯍꯩꯃꯥ! ꯑꯁ, ꯅꯨꯄꯥ ꯑꯃ ꯇꯧꯔꯤꯁꯤꯕꯨ ꯀꯩꯗꯧꯔꯤꯅꯣ ꯁꯤ ꯇꯧꯔꯤꯁꯤꯕꯣ? ꯈꯪꯗꯦꯅꯦ, ꯃꯥꯏꯁꯤꯕꯨ ꯃꯃꯥꯡꯗꯁꯨ ꯀꯩꯅꯣꯝꯃ ꯈꯤꯜꯂꯤꯅꯦ꯫ ꯑꯁ, ꯃꯥꯒꯤ ꯃꯁꯛꯁꯦ ꯑꯁꯤ ꯌꯦꯡꯕꯗ ꯌꯥꯝ ꯍꯩꯅꯗꯤꯌꯦ ꯑꯩꯗꯤ꯫ ꯀꯔꯤꯒꯤ ꯇꯜꯂꯤꯕ? ꯑꯁ, ꯏꯆꯥ ꯏꯁꯨꯗꯒ ꯆꯨꯔꯨꯡꯗꯅꯅꯦ꯫ ꯑꯁ, ꯑꯩꯗꯤ ꯌꯥꯝ ꯅꯣꯛꯅꯤꯡꯉꯦ꯫ ꯀꯅꯥꯅꯣꯅꯦ ꯇꯧ ꯁꯥꯔꯤꯁꯤꯕꯣ? ꯃꯥꯏꯁꯤꯕꯨ ꯀꯩꯗꯧꯔꯤꯖꯥꯠꯅꯣꯅꯦ? ꯈꯪꯗꯦꯅꯦ, ꯑꯩꯈꯣꯏ ꯂꯩꯀꯥꯏꯁꯤ ꯁꯤꯕꯨ ꯁꯤꯗ꯭ꯔꯗꯤ ꯑꯁꯤꯒꯨꯝꯕ ꯖꯥꯠ ꯖꯥꯠ ꯎꯔꯛꯀꯗꯧꯔꯤ꯫ ꯃꯁꯤꯕꯨ ꯅꯤꯡꯊꯦꯝꯆꯥ ꯃꯌꯨꯝꯒꯤ ꯑꯦꯃꯦꯁꯣꯔꯤꯗ ꯉꯥꯎꯖꯕ ꯅꯤꯄꯥꯗꯨꯔꯅꯦ? ꯇꯧꯔꯤꯁꯤ ꯌꯦꯡꯉꯨ, ꯃꯁꯛꯅꯦ ꯃꯇꯧꯅꯦ ꯁꯪꯀꯛꯅꯦ ꯂꯥꯛꯀꯛꯅꯦ ꯀ꯭ꯋꯥ ꯃꯔꯨ ꯑꯈꯣꯛꯄ ꯍꯦꯛ ꯃꯥꯜꯂꯦ꯫ ꯕꯕꯥ, ꯕꯕꯥ, ꯑꯩꯈꯣꯏ ꯊꯣꯡꯒꯥꯟꯗꯅꯦ ꯃꯁꯝ ꯃꯔꯤ ꯃꯉꯥ ꯍꯧꯕ ꯅꯨꯄꯥꯗꯣ ꯐꯝꯍꯧꯔꯤꯕ꯫ ꯑꯗꯣ ꯁꯥꯇꯤꯟ ꯑꯃ ꯈꯜꯂꯒ ꯅꯦꯅꯦꯒꯤ ꯐꯣꯇꯣ ꯃꯃꯥꯡꯗ ꯊꯝꯃꯒ ꯐꯝꯍꯧꯔꯤꯕ꯫ ꯑꯋꯣꯏꯕꯔꯅꯦ ꯕꯦꯝꯕꯦꯝ ꯅꯪ ꯍꯥꯏꯗꯨꯕꯣ? ꯑꯋꯣꯏꯕꯅꯤ, ꯌꯦꯡꯖꯧꯁꯣ꯫ ꯅꯪꯒꯤꯁꯤ ꯃꯤ ꯎꯁꯤꯠꯇꯦꯅ ꯍꯥꯏꯕꯗꯨꯅꯤ, ꯍꯥ? ꯅꯪꯒꯤꯁꯤ ꯍꯥꯠꯂꯒ ꯂꯣꯏꯔꯦ꯫ ꯀꯩꯅꯣ ꯇꯧ? ꯀꯩꯅꯣ ꯇꯧꯔꯤꯗꯨꯕꯣ? ꯁꯤꯅꯕ ꯇꯥꯔꯦꯃꯤ꯫ ꯁꯤꯃꯤ, ꯁꯤꯃꯤ꯫ ꯍꯥꯠꯇꯣꯛꯏꯃꯤ ꯁꯤꯕꯨ꯫ ꯁꯤꯅꯕ ꯇꯥꯔꯦꯕ꯫ ꯀꯩꯅꯣ ꯇꯧꯔꯤ ꯂꯥꯁꯤꯕꯣ? ꯆꯩꯗꯣ ꯊꯥꯁꯦ꯫ ꯅꯪꯗ ꯍꯥꯠꯂꯨꯔꯅꯨ꯫ ꯌꯥꯔꯦ꯫ ꯃꯥꯅ ꯇꯧꯔꯤꯁꯦ ꯑꯩꯈꯣꯏꯕꯨ ꯎꯁꯤꯠꯇꯕꯅꯤ꯫ ꯌꯥꯔꯦꯕ ꯁꯤ, ꯌꯥꯔꯦ꯫ ꯃꯁꯤ ꯍꯥꯠꯂꯨꯔꯦ꯫ ꯀꯩꯅꯣ ꯇꯧꯔꯤ ꯂꯥꯁꯤꯕꯣ? ꯁꯤꯗꯔꯦꯕ ꯁꯤ꯫ ꯅꯠꯇꯦ, ꯃꯥ ꯍꯥꯠꯂꯨꯔꯕꯗꯤ ꯑꯩꯈꯣꯏ ꯈꯨꯗꯣꯡ ꯆꯥꯔꯣꯏ ꯍꯥꯏꯕ꯫ ꯅꯆꯟꯅꯨꯄꯤꯒꯤ ꯃꯃꯥꯏ ꯈꯔꯁꯨ ꯌꯦꯡꯁꯤ, ꯃꯤꯒꯤ ꯃꯃꯥꯡꯗ ꯏꯀꯥꯏꯗ꯭ꯔꯥ ꯍꯥꯏꯕꯅꯤ꯫ ꯃꯥꯒꯤ ꯏꯖꯠ ꯌꯦꯡꯂꯤꯉꯩꯗ ꯑꯩꯈꯣꯏꯒꯤ ꯏꯖꯠ ꯑꯗꯨꯝ ꯍꯥꯏꯕꯅꯤ꯫ ꯏꯪꯅ ꯇꯞꯅꯅꯦ ꯏꯃꯨꯡꯗ ꯆꯪꯉꯒꯅꯦ ꯑꯃꯨꯛꯇ ꯈꯟꯅꯔꯨꯁꯤ ꯍꯥꯏꯕ꯫ ꯌꯥꯔꯦꯁꯦ, ꯏꯃꯨꯡꯗ ꯑꯃꯨꯛꯇ ꯆꯪꯉꯨꯁꯤ ꯂꯥꯎ ꯍꯥꯏꯕ꯫ ꯀꯩꯅꯣ ꯇꯧꯔꯤꯁꯤꯕꯣ? ꯏꯃꯨꯡꯗ ꯆꯪꯉꯒ ꯑꯝꯇ ꯈꯟꯅꯔꯨꯁꯤ ꯍꯥꯏꯕꯅꯤ꯫ ꯑꯩ ꯅꯨꯄꯥ ꯃꯆꯥꯁꯤꯒ ꯑꯃꯨꯛꯇ ꯋꯥꯔꯤ ꯁꯥꯒꯦꯕ꯫ ꯆꯪꯉꯨ ꯆꯣ꯫ ꯍꯦ, ꯏꯕꯨꯡꯉꯣ, ꯅꯪꯅ ꯇꯧꯔꯤꯕꯁꯦ ꯈꯔꯗꯤ ꯍꯦꯟꯃꯜꯂꯕꯅꯤ, ꯈꯪꯉꯕ꯭ꯔꯥ? ꯀꯅꯥꯒꯨꯝꯕ ꯑꯃꯒꯤ ꯏꯃꯨꯡꯗ ꯑꯣꯏꯔꯕꯗꯤ ꯅꯪ ꯄꯨꯡꯇꯣꯏ ꯇꯣꯏꯔꯗꯕꯅꯤ꯫ ꯃꯁꯛ ꯑꯁꯤꯒ ꯑꯣꯟꯊꯣꯛꯅꯕꯨ ꯍꯩꯅꯈꯤꯗ꯭ꯔꯦꯅꯦ꯫ ꯍꯦ, ꯆꯠꯂꯣ, ꯆꯠꯂꯣꯀꯣ꯫ ꯃꯇꯨꯡ ꯃꯅꯥꯎ ꯇꯧ ꯂꯥꯛꯀꯅꯨꯀꯣ꯫ ꯅꯪ ꯇꯥꯃꯣꯁꯦ ꯌꯥꯝ ꯁꯥꯊꯤꯕꯅꯤ, ꯈꯪꯉꯕ꯭ꯔꯥ? ꯅꯠꯇꯦ, ꯃꯁꯤꯒꯨꯝꯕ ꯊꯕꯛꯁꯤꯕꯨ ꯀꯔꯝꯕ ꯂꯩꯕꯥꯛꯇꯕꯨ ꯆꯠꯅꯔꯝꯒꯗꯒꯦꯕ, ꯍꯥ? ꯀꯅꯥꯒꯤ ꯏꯃꯨꯡꯗꯕꯨ ꯇꯧꯔꯝꯒꯗꯒꯦ ꯍꯥꯏꯕ? ꯁꯤꯕꯨ ꯁꯤꯗ꯭ꯔꯗꯤꯅꯦ, ꯄꯨꯟꯁꯤꯁꯦ ꯖꯥꯠ ꯖꯥꯠ ꯌꯥꯝ ꯊꯦꯡꯅꯔꯛꯄ ꯖꯥꯠꯅꯤꯀꯣ꯫ ꯃꯁꯛ ꯑꯁꯤꯒ ꯉꯥꯎꯕ꯭ꯔꯥ ꯉꯥꯎꯗ, ꯐꯩꯕ꯭ꯔꯥ ꯐꯩꯗ, ꯀꯔꯤ ꯊꯣꯏ ꯇꯧꯁꯦ ꯍꯥꯏꯅꯣ? ꯁꯤꯒꯦꯅ ꯍꯧꯔꯤꯅꯤ ꯃꯥ꯫ ꯆꯪꯉꯣ, ꯆꯪꯉꯣ, ꯏꯕꯦꯝꯃ, ꯆꯪꯉꯣ꯫ ꯃꯣꯏ ꯇꯥꯃꯣ, ꯑꯩꯗꯤ ꯍꯥꯏꯖꯔꯤꯁꯤꯅꯤꯀꯣ, ꯑꯁꯤꯒꯤ ꯃꯁꯝ ꯃꯔꯤ ꯃꯉꯥ ꯍꯧꯕꯁꯤꯒꯅꯦ, ꯃꯔꯤ ꯃꯇꯥ ꯑꯣꯏꯕꯒ ꯉꯝꯖꯔꯣꯏ꯫ ꯏꯀꯥꯏꯗ꯭ꯔꯣ ꯃꯤ ꯃꯌꯥꯝ ꯃꯃꯥꯡꯁꯤꯗ? ꯑꯩꯅꯦ, ꯀꯩꯔꯣꯏ ꯂꯩꯀꯥꯏ ꯍꯥꯏꯕ ꯑꯃꯁꯨ ꯂꯩ꯫ ꯐꯨꯒꯗꯕꯁꯨ ꯇꯜꯂꯦꯅꯦ꯫ ꯏꯇꯣꯝꯇ ꯏꯀꯥꯏꯖꯕ ꯑꯃ ꯌꯥꯎꯔꯛꯏ꯫ ꯑꯁ! ꯂꯩꯀꯥꯏꯁꯤꯒꯤ ꯃꯃꯥꯡꯗ ꯏꯙꯧꯒꯤ ꯃꯑꯣꯡꯁꯤꯒ ꯑꯩ ꯀꯔꯤ ꯍꯥꯏꯒꯗꯕꯅꯣ ꯈꯪꯗ꯭ꯔꯦꯗ ꯑꯩ꯫ ꯑꯩꯅꯦ, ꯅꯣꯏꯒꯤ ꯑꯗꯨ ꯑꯗꯥꯒ ꯈꯪꯗꯦ꯫ ꯃꯁꯝ ꯃꯔꯤ ꯃꯉꯥ ꯍꯧꯕ ꯅꯨꯄꯥꯁꯤ ꯅꯠꯇ꯭ꯔꯒꯗꯤ ꯑꯩꯈꯣꯏ ꯏꯕꯦꯝꯃꯁꯤꯕꯨ ꯃꯌꯨꯝ ꯄꯥꯟꯅꯕ ꯅꯨꯄꯥ ꯂꯩꯇ꯭ꯔꯕ꯭ꯔꯥ ꯍꯥꯏꯕ? ꯃꯥꯒꯤ ꯃꯑꯣꯡ ꯃꯇꯧꯁꯤꯗꯅꯦ, ꯂꯩꯀꯥꯏꯁꯤꯅ ꯀꯅꯥ ꯀꯥꯅꯤ ꯉꯥꯡꯅꯔꯕꯅꯤ꯫ ꯑꯩꯁꯨ ꯌꯥꯗ꯭ꯔꯤꯕꯅꯤꯅꯦ꯫ ꯅꯪꯅ ꯉꯥꯡꯂꯤꯕꯗꯣ ꯑꯩ ꯂꯣꯏꯅ ꯚꯥꯞ ꯇꯥꯏ꯫ ꯌꯨꯝꯒꯤ ꯑꯍꯜ ꯍꯥꯏꯕ ꯑꯃ ꯂꯩꯕꯅꯤꯅꯅꯦ, ꯑꯩ ꯀꯔꯥꯏꯅꯣ ꯍꯥꯏꯅ ꯈꯥꯡꯂꯕꯅꯤꯀꯣ꯫ ꯑꯦ, ꯑꯍꯟꯅ ꯌꯥꯗꯦꯅꯕꯨ ꯑꯩꯈꯣꯏ ꯂꯩꯀꯥꯏꯁꯤꯒꯤ ꯃꯃꯥꯡꯗ ꯏꯀꯥꯏ ꯐꯤꯔꯨꯛ ꯈꯨꯝꯗꯨꯅ ꯆꯠꯂꯁꯤ ꯍꯥꯏꯕ꯭ꯔꯥ ꯍꯥꯏꯕ? ꯇꯝꯐꯥ, ꯑꯩꯈꯣꯏ ꯏꯃꯨꯡꯒꯤ ꯆꯠꯅꯕꯤꯁꯦ ꯅꯪꯅ ꯊꯨꯒꯥꯏꯒꯦ ꯈꯟꯒꯅꯨ꯫ ꯑꯩꯁꯨ ꯄꯥꯝꯗꯦꯅꯦ꯫ ꯑꯗꯨꯕꯨ ꯏꯙꯧꯒꯤ ꯃꯊꯛꯇ ꯅꯪ ꯑꯩꯅ ꯋꯥꯌꯦꯟꯕ ꯌꯥꯕ꯭ꯔꯣ? ꯃꯁꯤꯅꯤ ꯂꯩꯀꯥꯏꯁꯤꯅꯅꯦ ꯑꯩꯈꯣꯏꯒꯤ ꯏꯃꯨꯡꯁꯦ ꯈꯖꯤꯛꯇꯪ ꯕꯦꯕꯥꯔ ꯊꯝꯕꯤꯔꯤꯕꯁꯦ꯫ ꯑꯗꯨ ꯑꯣꯏꯔꯒꯁꯨ ꯆꯠꯅꯕꯤꯁꯤꯅ ꯂꯩꯀꯥꯏꯁꯤꯒꯤ ꯃꯃꯥꯡꯗ ꯑꯩꯈꯣꯏꯕꯨ ꯏꯀꯥꯏ ꯐꯤꯔꯨꯛ ꯈꯨꯝꯍꯟꯕꯗꯨꯗꯤ ꯐꯠꯇꯦꯗꯅ꯫ ꯃꯇꯝꯁꯦ ꯂꯩꯔꯤꯉꯩꯁꯤꯗꯅꯦ, ꯋꯥꯗꯣ ꯇꯔꯦꯠ ꯇꯔꯥ ꯊꯣꯛꯅ ꯈꯟꯅꯕ ꯌꯥꯕ ꯋꯥꯅꯤ꯫ ꯑꯩꯗꯤꯅꯦ, ꯅꯍꯥꯟꯈꯩ ꯀꯔꯤ ꯍꯥꯏꯔꯛꯀꯗꯒꯦꯅ ꯍꯧꯗꯣꯛꯇꯕꯒꯤ ꯋꯥꯅꯤ꯫ ꯀꯂꯥ ꯍꯥꯏꯗꯅ ꯑꯩꯈꯣꯏ ꯕꯦꯝꯃꯒ ꯂꯥꯏꯔꯤꯛ ꯇꯝꯃꯤꯟꯅꯕ ꯅꯨꯄꯥ ꯑꯃ ꯂꯩꯌꯦꯕ꯫ ꯃꯥꯅꯁꯨ ꯏꯇꯩꯃ, ꯏꯇꯩꯃ ꯍꯥꯏꯗꯅ ꯑꯩꯉꯣꯟꯗ ꯋꯥꯁꯦ ꯍꯥꯏꯕꯅ ꯂꯣꯏꯔ ꯄꯣꯠꯅꯤ꯫ ꯃꯉꯣꯟꯗ ꯑꯣꯏꯅ ꯊꯥꯖꯅꯕ ꯁꯤꯜꯂꯁꯤꯔꯥ ꯍꯥꯏꯕ꯫ ꯃꯗꯨꯗ ꯂꯨꯔꯤꯕꯗꯤ ꯑꯩꯈꯣꯏ ꯏꯕꯦꯝꯃꯅ ꯀꯔꯤ ꯈꯜꯂꯤ ꯍꯥꯏꯕꯗꯨꯅꯤ꯫ ꯑꯁ, ꯑꯗꯨꯕꯨꯗꯤ ꯑꯩꯅꯤꯗꯅ, ꯏꯙꯧꯒꯤ ꯋꯥꯗꯨꯗ ꯂꯩꯈꯥꯏ ꯇꯥꯅꯕ ꯑꯃꯨꯛꯇ ꯉꯥꯡꯅꯧꯑꯣꯕ꯫ ꯑꯩꯅ ꯏꯙꯧꯗ ꯁꯤ ꯇꯧꯁꯤ ꯍꯥꯏꯗꯅ ꯀꯃꯥꯏꯅ ꯍꯥꯏꯗꯣꯏꯅꯣ? ꯍꯩꯃꯥ, ꯐꯅꯅꯕ ꯇꯥꯟꯅꯕꯗ ꯀꯩꯗꯧꯕꯩ ꯋꯥꯔꯧꯗꯣꯏꯅꯣ ꯃꯤ? ꯑꯩꯈꯣꯏ ꯏꯙꯧꯒꯤꯅꯦ ꯃꯆꯤꯡ ꯑꯃ ꯂꯩ, ꯅꯪ ꯀꯔꯤꯁꯨ ꯈꯪꯄꯣꯠꯇꯦ꯫ ꯑꯗꯨ ꯑꯩ ꯈꯣꯏꯔꯝꯃꯒ ꯐꯖꯅ ꯍꯥꯏꯖꯒꯦꯕ, ꯌꯥꯔꯣꯏ, ꯌꯥꯔꯣꯏ, ꯌꯥꯔꯣꯏꯗ꯭ꯔꯥ ꯍꯥꯏꯕ? ꯋꯥ ꯃꯥꯡꯅꯤ, ꯀꯥꯟꯅꯔꯣꯏ꯫ ꯑꯦ, ꯏꯀꯥꯏꯕꯕꯨ ꯀꯩꯗꯧꯋꯦꯒꯦ ꯁꯤꯅꯤꯅꯦ? ꯌꯦꯡ ꯇꯥꯔꯦꯗꯅ ꯑꯗꯨꯏꯗꯤ꯫ ꯂꯩꯀꯥꯏꯁꯤꯒꯤ ꯃꯃꯥꯡꯗ ꯏꯀꯥꯏ ꯐꯤꯔꯨꯛ ꯈꯨꯝꯒꯅꯤ ꯈꯟꯕꯗ ꯇꯟꯕ ꯑꯃ ꯌꯥꯎꯏꯌꯦ ꯁꯩꯇ꯫ ꯃꯁꯤꯒꯤ ꯅꯨꯄꯤꯁꯤꯗꯤ꯫ ꯃꯁꯤꯒꯤ ꯑꯉꯥꯡꯁꯤꯅ ꯇꯝꯕ ꯄꯥꯎꯁꯤꯅꯅꯦ, ꯄꯨꯔꯥ ꯕ꯭ꯂꯨꯇꯨꯠꯇ ꯊꯥꯕꯗꯧꯅ ꯃꯌꯦꯛ ꯁꯦꯡꯅ ꯇꯝꯃꯗꯧꯅꯤ꯫ ꯅꯪ ꯉꯁꯤ ꯅꯨꯃꯤꯠ ꯁꯨꯔꯦ ꯅꯪ꯫ ꯅꯪ ꯍꯥꯠꯂꯒ ꯂꯣꯏꯔꯦ꯫ ꯅꯪ ꯍꯥꯠꯂꯒꯦ꯫ ꯅꯪ ꯁꯤꯔꯦ꯫ ꯑꯌꯣ, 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 ꯅꯪ ꯃꯤ ꯎꯁꯤꯠꯇꯕ ꯁꯥꯗꯅ꯫ ꯅꯪ ꯂꯣꯏꯁꯤꯜꯂꯒ ꯂꯣꯏꯔꯦ꯫ ꯅꯪ ꯍꯥꯠꯂꯒꯦ꯫ ꯅꯪ ꯁꯤꯔꯦ꯫ ꯑꯌꯣ, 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 ꯑꯌꯣ꯫ ꯅꯪ ꯁꯤꯔꯣꯏ, ꯅꯪ ꯁꯤꯔꯣꯏ, ꯅꯪ꯫ ꯍꯥꯏ, ꯀꯗꯥꯏꯗꯅꯣ ꯎꯇꯨꯞ ꯇꯨꯝꯃꯒ ꯑꯃꯨꯛ ꯆꯠꯂꯤꯗꯨꯅ? ꯃꯥꯅ ꯑꯉꯥꯡꯁꯤ ꯄꯥꯎꯊꯣꯛꯄꯤꯗꯅ ꯏꯙꯧ, ꯀꯅꯥꯁꯨ ꯍꯥꯏꯕ ꯂꯥꯛꯇꯦ꯫ ꯐꯨꯝꯃꯟꯗꯅ ꯁꯤꯗꯣꯛꯈꯤꯒꯗ꯭ꯔꯥ ꯍꯥꯏꯅꯁꯨ ꯄꯥꯈꯠꯂꯦ ꯏꯙꯧ꯫ ꯏꯁ꯫ ꯍꯟꯕꯁꯨ ꯂꯩꯇꯦ, ꯀꯝꯗꯧꯁꯤꯒꯦ ꯏꯙꯧ? ꯂꯨꯈ꯭ꯔꯦꯗ꯫ ꯃꯥꯅ ꯑꯁꯨꯛ ꯌꯥꯝꯅ ꯄꯥꯝꯖꯔꯕꯗꯤ ꯄꯤꯊꯣꯛꯄꯤꯈ꯭ꯔꯁꯤꯗꯅ꯫ ꯍꯦꯔꯦ ꯏꯙꯧ, ꯃꯊꯣꯡ ꯃꯔꯝ ꯈꯪꯗꯕ ꯅꯨꯄꯥꯁꯤꯗ ꯏꯆꯟꯅꯨꯄꯤ ꯀꯃꯥꯏ ꯄꯤꯗꯣꯏꯅꯣ? ꯍꯣꯏꯅꯦ ꯍꯦ, ꯅꯪꯅ ꯍꯥꯏꯕꯗꯨ ꯆꯨꯝꯃꯤꯅꯦ꯫ ꯑꯗꯨꯕꯨ ꯃꯁꯤ ꯍꯟꯗꯦꯅꯦ꯫ ꯃꯁꯤꯡ ꯑꯃ ꯏꯌꯥꯎ ꯌꯥꯎꯔꯤꯅꯦ ꯍꯦ꯫ ꯐꯠꯇ ꯅꯨꯡꯗ ꯊꯣꯔꯛꯀꯗ꯭ꯔꯥꯅ ꯍꯦꯛ ꯏꯙꯧꯅ ꯋꯥꯕ ꯏꯕꯥꯅꯤꯅꯦ꯫ ꯐꯔꯦꯁꯦ, ꯐꯔꯦꯁꯦ꯫ ꯑꯗꯨꯕꯨꯅꯦ, ꯏꯁꯨꯒꯤ ꯃꯋꯥ ꯑꯝꯇꯪꯗꯤ ꯍꯪꯈꯤꯁꯤ꯫ ꯏꯙꯧ, ꯑꯉꯥꯡꯒꯤ ꯃꯋꯥ ꯍꯪꯕ ꯂꯥꯏꯔꯤ ꯏꯙꯧ꯫ ꯑꯩꯈꯣꯏꯒꯤ ꯏꯆꯟꯅꯨꯄꯤ ꯃꯉꯣꯟꯗ ꯊꯥꯖꯕ ꯍꯥꯏꯕꯁꯦ, ꯃꯁꯤꯃꯗꯤ ꯑꯩ ꯁꯨꯡꯌꯥ ꯌꯥꯅꯤꯡꯗꯦ ꯏꯙꯧ꯫ ꯉꯥꯏꯈꯣ, ꯉꯥꯏꯈꯣ, ꯌꯥꯏꯐꯕ, ꯇꯞꯊꯣꯛꯈꯣꯁꯦ꯫ ꯑꯗꯨꯕꯨ ꯍꯧꯖꯤꯛꯄꯨ ꯑꯩꯈꯣꯏ ꯀꯔꯤ ꯇꯧꯁꯤ ꯍꯥꯏꯕꯅꯣꯅꯦ? ꯑꯗꯨꯗꯤ ꯏꯙꯧ, ꯑꯩꯁꯨ ꯍꯥꯏꯐꯝ ꯈꯪꯗ꯭ꯔꯦꯗ ꯏꯙꯧ꯫ ꯐꯔꯦ, ꯐꯔꯦ, ꯐꯔꯦꯁꯦ꯫ ꯑꯃꯁꯨ ꯑꯃꯁꯨ ꯏꯀꯥꯏ ꯀꯥꯏꯅꯗꯅꯕꯅꯦ, ꯏꯁꯨꯒꯤ ꯃꯋꯥ ꯑꯝꯇꯪ ꯇꯥꯔꯒ ꯂꯦꯞꯅꯕ ꯐꯔꯅꯤꯀꯣ꯫ ꯏꯙꯧꯒꯤ ꯑꯄꯥꯝꯕꯗꯣ ꯑꯗꯨꯝ ꯇꯧꯕꯤꯔꯣ ꯏꯙꯧ꯫ ꯐꯔꯦ, ꯐꯔꯦ, ꯐꯔꯦ꯫ ꯏꯁꯨꯒꯤ ꯋꯥ ꯑꯃꯇꯪ ꯇꯥꯈꯤꯒꯦꯀꯣ꯫ ꯍꯥꯏ, ꯍꯥꯏ꯫ ꯏꯕꯦꯝꯃ, ꯅꯪꯕꯨ ꯀꯗꯥꯏꯗ ꯂꯩꯒꯦꯅꯦ ꯍꯩ? ꯏꯙꯧ, ꯑꯩ ꯁꯤꯗ ꯂꯩꯌꯦ꯫ ꯍꯥ, ꯍꯥ꯫ ꯑꯩꯗꯤ ꯅꯪꯕꯨ ꯉꯁꯥꯏ ꯃꯌꯨꯛ ꯀꯗꯥꯏꯗ ꯂꯩꯒꯦꯅ ꯏꯙꯧꯅ ꯀꯣꯏꯊꯤ ꯊꯤꯔꯤꯅꯦ꯫ ꯑꯗꯨ ꯅꯪꯗꯤ ꯇꯤꯚꯤ ꯃꯈꯣꯡꯁꯤꯗ ꯅꯨꯡꯉꯥꯏꯅ ꯐꯝꯗ ꯂꯩꯔꯝꯃꯦꯗꯅ꯫ ꯁꯦ, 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 ꯁꯦ꯫ ꯏꯙꯧ ꯋꯥ ꯍꯪꯒꯦ꯫ ꯅꯪ ꯀꯔꯤꯝꯇ ꯀꯣꯏꯒꯅꯨ꯫ ꯉꯥꯏꯈꯣ꯫ ꯅꯤꯄꯥ ꯃꯆꯥꯗꯨꯕꯨ ꯅꯪ ꯅꯊꯃꯣꯏꯅ ꯌꯥꯅꯤꯡꯉꯕ꯭ꯔꯅꯦ ꯍꯦ? ꯏꯙꯧ꯫ ꯍꯥꯎꯅꯦ, ꯍꯥꯎꯅꯦ꯫ ꯐꯨꯕꯃꯛꯇꯗ ꯌꯦꯡꯕ ꯉꯝꯗ꯭ꯔꯦꯕ꯫ ꯌꯥꯗ꯭ꯔꯦ ꯍꯥꯏꯔꯨꯔꯕꯗꯤ ꯃꯥꯁꯨ ꯍꯤꯡꯉꯔꯣꯏ꯫ ꯍꯣꯏꯅꯦ, ꯑꯗꯨꯅꯤꯅꯦ ꯉꯁꯥꯏ ꯃꯈꯩ ꯏꯙꯧ ꯍꯣꯏꯅ ꯈꯟꯅꯔꯝꯃꯤꯕꯁꯨ꯫ ꯏꯙꯧꯒꯤ ꯑꯄꯥꯝꯕꯗꯣ ꯏꯀꯣꯛ ꯊꯣꯡꯖꯅꯤ, ꯂꯩꯇꯥꯍꯟꯖꯔꯣꯏ꯫ ꯅꯨꯡꯉꯥꯏꯔꯦ ꯍꯩ, ꯄꯦꯜꯂꯦ ꯍꯩ꯫ ꯏꯁꯨꯒꯤ ꯋꯥꯗ ꯇꯥꯕꯗ ꯏꯙꯧꯒꯤ ꯊꯃꯣꯏꯗ ꯀꯔꯦꯟ ꯐꯥꯎꯔꯦ꯫ ꯁꯦ, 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 ꯑꯉꯥꯡꯗ ꯑꯩ ꯀꯧꯈꯠꯂꯛꯀꯦꯀꯣ꯫ ꯍꯥꯏ, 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 ꯀꯩꯅꯣ, ꯅꯣꯏ ꯇꯥꯕ꯭ꯔꯥ? ꯏꯁꯨꯗ ꯅꯣꯏ ꯀꯅꯥ ꯂꯩ? ꯏꯙꯧ, ꯀꯔꯤ ꯍꯥꯏꯒꯦ? ꯂꯥꯎꯅꯦ ꯍꯩ꯫ ꯆꯣ, ꯆꯣ, ꯆꯣ꯫ ꯅꯤꯄꯥ ꯃꯆꯥꯗꯣ ꯑꯃꯨꯛꯇ ꯀꯧꯁꯟꯕꯤꯔꯛꯑꯣ꯫ ꯏꯙꯧ, ꯑꯩꯅꯗꯤ ꯐꯨꯗꯅꯗ ꯂꯩꯕꯅꯤꯅ ꯀꯧꯔꯨꯕꯗꯤ ꯌꯥꯔꯔꯣꯏ꯫ ꯑꯩꯈꯣꯏ ꯏꯕꯦꯝꯃꯅ ꯀꯧꯍꯜꯂꯨꯕꯅ ꯐꯔꯣꯏꯗ꯭ꯔꯥ? ꯐꯔꯦ, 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 ꯐꯔꯦ꯫ ꯑꯩ ꯆꯠꯂꯨ꯫ ꯏꯀꯥꯏꯔꯨꯅꯨ, ꯀꯣꯏꯔꯨꯅꯨꯀꯣ꯫ ꯅꯪ ꯑꯃꯨꯛꯇ ꯀꯧꯁꯤꯟꯕꯤꯔꯨꯆꯣ, ꯆꯠꯂꯨ꯫ ꯍꯩꯃꯥ, ꯍꯧꯒꯠꯂꯣ, ꯆꯠꯂꯨꯔꯦꯍꯦ꯫ ꯐꯝꯖꯟꯗꯅ ꯂꯩꯅꯦ꯫ ꯍꯩꯃꯥ, ꯑꯁꯤꯅ ꯀꯩꯗꯧꯔꯤꯕ? ꯏꯃꯦꯁꯣꯔꯤ, ꯆꯩꯗꯨꯒ ꯉꯥꯅꯨ ꯃꯆꯥ ꯊꯤꯔꯨꯗꯣꯏꯔꯣ? ꯑꯣ, ꯃꯩꯊꯥꯕꯧ, ꯅꯤꯡꯊꯝ ꯁꯅꯥꯎ ꯑꯃꯅꯦ ꯀꯟꯊꯒꯦ ꯊꯤꯔꯤꯕ꯫ ꯋꯥ, ꯊꯃꯣꯏ ꯀꯤꯁꯤ꯫ ꯂꯋꯥꯏꯁꯤꯗꯅꯦ ꯁꯦꯠ ꯁꯦꯠ, ꯍꯨꯏꯇꯠ ꯍꯨꯏꯇꯠ ꯀꯟꯊꯆꯧꯅꯦ꯫ ꯑꯣ, ꯆꯨꯔꯥꯟꯊꯥꯕꯧ, ꯀꯨꯝꯊꯔꯛꯑꯣ꯫ ꯀꯨꯝꯊꯈꯤꯔꯣꯏ꯫ ꯅꯨꯡꯁꯤ ꯈꯦꯇꯤ ꯄꯣꯔꯣꯟ ꯐꯪꯗ꯭ꯔꯤ꯫ ꯊꯃꯣꯏꯁꯤ ꯑꯁꯤ ꯁꯦꯝꯈꯤꯗꯣꯏꯅꯤ꯫ ꯑꯗꯨꯒꯅꯦ, ꯑꯀꯟꯕ ꯈꯣꯡꯖꯪ, ꯕꯟ ꯕ꯭ꯂꯣꯀꯦꯠ, ꯃꯩ ꯊꯥꯕ ꯆꯠꯊꯈꯤꯗꯣꯏꯅꯦ꯫ ꯑꯣ, ꯁꯅꯤꯡꯍꯟꯕꯧ꯫ ꯑꯦ! ꯑꯍꯟꯁꯤꯡꯅ ꯂꯥꯛꯑꯣ ꯍꯥꯏꯕꯅꯦ꯫ ꯀꯨꯝꯊꯔꯛꯑꯣ, ꯀꯨꯝꯊꯔꯛꯑꯣ꯫ ꯃꯆꯤꯠ ꯃꯆꯤꯠ ꯐꯨꯕꯁꯦ ꯀꯥꯟꯅꯗ꯭ꯔꯦꯅ ꯃꯄꯨꯝꯗ ꯑꯣꯟꯊꯣꯛꯄꯤꯗꯣꯏꯔꯣ? ꯃꯁꯛꯁꯤꯒ꯫ ꯑꯣ, ꯏꯔꯪ ꯃꯀꯨ, ꯐꯨꯔꯣꯏ ꯍꯥꯏꯕꯅꯦ ꯃꯤ꯫ ꯑꯦ, ꯑꯗꯨꯗꯤ ꯀꯔꯤꯒꯤ ꯀꯧꯔꯤꯕ? ꯈꯪꯗꯦ, ꯆꯪꯉꯒ ꯅꯁꯥꯅ ꯍꯪꯉꯨ ꯂꯥꯎ꯫ ꯅꯠꯇꯦ, ꯑꯗꯨꯕꯨ ꯀꯔꯤꯒꯤ ꯀꯧꯔꯤꯕꯅꯣꯕ? ꯈꯪꯗꯦ, ꯈꯪꯗꯦ, ꯃꯤꯅ ꯆꯪꯉꯒ ꯍꯪꯉꯨ ꯂꯥꯎ ꯍꯥꯏ ꯃꯇꯗ꯫ ꯑꯁ, ꯑꯩꯕꯨ ꯅꯁꯨꯡꯂꯥꯡꯒꯤ ꯍꯤꯡꯗꯤ ꯍꯤꯡꯅꯤꯡꯂꯤꯗꯀꯣ꯫ ꯉꯥꯏꯈꯣ, ꯏꯃꯦꯁꯣꯔꯤ꯫ ꯅꯪꯒꯤ ꯅꯕꯨꯡ ꯍꯩꯖꯨꯒꯥꯛ ꯑꯉꯧꯕ ꯃꯥꯟꯕꯗꯨꯗꯤ ꯂꯩꯍꯧꯕ꯭ꯔꯥ? ꯇꯣ, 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 ꯅꯣꯛꯂꯤꯕꯗꯣ ꯑꯥꯔꯊ ꯑꯃ ꯂꯩꯇ꯭ꯔꯣ? ꯅꯥꯟꯊꯒꯗꯕꯗꯣ ꯈꯪꯗꯅ ꯅꯣꯛꯂꯤꯕꯅꯤꯅꯦ ꯅꯪꯒꯤꯁꯦ꯫ ꯍꯥꯟꯅꯅꯦ, ꯀꯩꯁꯨ ꯇꯧꯔꯣꯏ ꯍꯥꯏꯗꯅ ꯑꯝꯇ ꯋꯥꯁꯛꯎꯅꯦ꯫ ꯍꯩꯃꯥ, ꯃꯁꯝ ꯃꯔꯤ ꯃꯉꯥ ꯍꯧꯕꯅ ꯁꯥꯈꯤ, ꯏꯃꯥ ꯀꯕꯤ ꯀꯥꯡꯍꯧ ꯃꯩ ꯆꯥꯛꯑꯣꯏꯌꯦ꯫ ꯐꯨꯔꯣꯏꯅꯦ ꯅꯪꯕꯣ꯫ ꯃꯪꯗꯅ ꯀꯣꯌꯦꯠꯀ ꯇꯣꯡꯂꯒ ꯀꯣꯏꯄꯥꯏ ꯄꯥꯏꯔꯝꯂꯤꯕ꯫ ꯀꯔꯝ ꯊꯣꯛꯂꯒꯕ ꯑꯩꯁꯤꯕꯣ? ꯃꯩꯊꯥꯕꯣ, ꯊꯧꯔꯤ ꯀꯣꯡꯒꯣꯏꯗꯨꯒ ꯀꯩꯗꯧꯒꯦꯅ ꯀꯥꯔꯤꯅꯣ? ꯅꯨꯡꯁꯤ ꯌꯣꯡꯆꯥꯛ ꯆꯔꯣꯡ ꯑꯆꯨꯝꯕ ꯍꯦꯛꯀꯦ ꯇꯧꯕ꯫ ꯌꯣꯡꯆꯥꯛ ꯄꯥꯝꯕꯤ ꯅꯠꯇꯤꯌꯦ ꯅꯪꯅ ꯀꯥꯔꯤꯗꯣ꯫ ꯀꯨꯝꯊꯔꯛꯑꯣ꯫ ꯀꯩꯗꯧꯗꯣꯏꯅꯣ ꯀꯧꯔꯒ? ꯈꯪꯗꯦ, ꯏꯙꯧꯅ ꯆꯩꯇꯨꯞ ꯊꯥꯎ ꯇꯩꯍꯧꯕꯅꯦ꯫ ꯁꯅꯥ ꯏꯕꯦꯝꯃ, ꯑꯃꯨꯛꯇ ꯉꯥꯏꯕꯤꯈꯣ꯫ ꯋꯥ ꯑꯃꯇ ꯍꯥꯏꯖꯍꯧꯒꯦ꯫ ꯀꯩꯅꯣ? ꯍꯣꯔꯦꯟ ꯐꯨꯕꯗ ꯇꯤꯡꯂꯗꯤꯀꯣ ꯂꯥꯡꯂꯦꯟ ꯊꯥꯗꯣꯏ꯫ ꯊꯣꯏꯕꯤꯒꯨꯝꯅ ꯏꯁꯤꯡ ꯂꯤꯛꯂꯥ ꯑꯃꯇꯪ ꯏꯜꯂꯛꯎ꯫ ꯇꯤꯡꯗ ꯇꯤꯡꯉꯣ, ꯕꯛꯀꯦꯠ ꯑꯃ ꯍꯩꯊꯕꯤꯔꯛꯀꯦ꯫ ꯍꯥꯏꯒꯨꯝꯅꯗꯅ ꯍꯦꯃꯦꯁꯣꯔꯤ, ꯑꯩꯕꯨ ꯐꯨꯗꯠꯂꯒ ꯅꯣꯏ ꯃꯥꯔꯨꯇꯤꯁꯤꯗ ꯀꯤꯁꯜꯂꯒ ꯁꯨꯃꯥꯡ ꯑꯁꯤꯗꯅꯦ, ꯈꯝꯕꯕꯨ ꯃꯣꯏꯔꯥꯡꯒꯤ ꯈꯣꯏꯔꯤ ꯀꯩꯊꯦꯜꯗ ꯁꯥꯃꯨ ꯈꯣꯡꯌꯦꯠꯄꯗꯧꯅ ꯆꯤꯡꯂꯗꯤ ꯑꯩꯗꯤ ꯂꯣꯏꯔꯦꯍꯦ꯫ ꯑꯉꯥꯡꯁꯤꯔꯥ? ꯃꯤ ꯑꯄꯤꯛꯄ ꯂꯥꯏꯔꯨꯅꯨꯗꯨ ꯆꯨꯝꯃꯤꯗꯅ ꯑꯇꯣ꯫ ꯍꯥꯏ, ꯍꯥꯏ, ꯋꯥ ꯍꯥꯏꯒꯦ꯫ ꯑꯩꯒꯤ ꯏꯁꯨꯅꯨꯄꯤꯁꯤ ꯅꯪ ꯇꯁꯦꯡꯅ ꯈꯣꯏꯗꯥꯖꯔꯕ꯭ꯔꯥ? ꯑꯩꯒꯥ ꯏꯙꯧ, ꯅꯅꯥꯏꯅ ꯖꯣꯏ, ꯖꯣꯏ, ꯖꯣꯏ꯫ ꯑꯉꯥꯡ ꯑꯣꯟꯕꯤꯔꯒ ꯀꯨꯏꯅ ꯄꯨꯟꯁꯤꯕꯤꯌꯨ꯫ ꯌꯣꯡꯒꯤ ꯃꯆꯥꯁꯤꯗꯤ ꯑꯉꯥꯡꯕ ꯑꯣꯏꯅꯤ ꯍꯥꯏꯔꯕꯗꯤ ꯏꯙꯧꯗꯤ ꯏꯝꯐꯥꯜꯗꯒꯤ ꯃꯣꯔꯦ ꯐꯥꯎꯕ ꯇꯨꯡꯗꯨꯝ ꯍꯜꯂꯒ ꯆꯦꯟꯕꯤꯒꯦ ꯍꯥꯏꯔꯤꯃꯤꯅꯦ꯫ ꯍꯥꯏ, ꯍꯥꯏ, ꯍꯥꯏ꯫ ꯅꯪꯕꯨ ꯃꯥꯒ ꯇꯁꯦꯡꯅꯃꯛ ꯂꯨꯍꯣꯡꯅꯤꯡꯉꯕ꯭ꯔꯅꯦ ꯍꯩ? ꯏꯙꯧ, ꯑꯗꯨꯏ ꯋꯥꯗꯤ ꯂꯨꯍꯣꯡꯅꯤꯡꯃꯟꯗꯅ ꯃꯪꯗ ꯐꯥꯎꯕꯅꯦ ꯙꯣꯟ ꯃꯈꯣꯜꯅ ꯈꯥꯡꯉꯝꯗꯗꯅ ꯕꯦꯟ ꯄꯥꯔꯇꯤ ꯌꯥꯎꯔꯤ ꯄꯣꯠꯅꯤꯅꯦ ꯏꯙꯧ꯫ ꯏꯙꯧ, ꯍꯥꯎꯅꯦ꯫ ꯙꯣꯟ ꯊꯤꯟꯕꯗꯨꯗꯤ ꯐꯩꯍꯦ ꯏꯙꯧ꯫ ꯑꯗꯨꯗꯤ ꯌꯦꯡꯉꯣꯏ, ꯂꯨꯍꯣꯡꯕꯤꯔꯅꯤ꯫ ꯏꯙꯧ꯫ ꯂꯨꯍꯣꯡꯅꯕꯒꯤꯗꯃꯛ ꯅꯣꯏ ꯑꯍꯟꯁꯤꯡꯗꯣ ꯊꯥꯔꯛꯑꯣ꯫ ꯏꯙꯧ, ꯊꯧꯒꯜꯂꯣꯟ ꯕꯦꯕꯥꯔ ꯀꯥꯏ ꯍꯥꯏꯕꯤꯒꯗ꯭ꯔꯥ? ꯄꯛꯅꯗꯦ ꯍꯥꯏꯕꯤꯔꯛꯂꯒꯅ ꯑꯃꯨꯛ ꯀꯝꯗꯧꯕ? ꯅꯅꯥꯏꯒꯤ ꯃꯤꯍꯨꯟꯁꯦ ꯆꯣꯡꯊꯣꯛꯈꯤꯅꯕꯅꯤ꯫ ꯑꯗꯨꯅ ꯏꯁꯥ ꯂꯥꯛꯂꯤꯉꯩꯁꯤꯗ ꯍꯦꯛꯇ ꯄꯨꯖꯈ꯭ꯔꯒꯦ ꯍꯥꯏꯕꯕꯨ ꯏꯙꯧ꯫ ꯍꯦ! ꯂꯒꯥꯎꯒꯤ ꯃꯨꯟꯗꯥ ꯃꯔꯨ ꯃꯥꯟꯕ! ꯍꯥꯏ, ꯍꯥꯏ, ꯍꯥꯏ꯫ ꯅꯪꯒꯤꯗꯨ ꯃꯤ ꯎꯁꯤꯠꯇ꯭ꯔꯤꯕ ꯍꯥꯏꯕꯗꯨꯔꯣ? ꯍꯥꯏ, ꯍꯥꯏ, ꯍꯥꯏ꯫ ꯀꯔꯤꯅꯣꯅꯦ ꯍꯩ? ꯇꯞꯊꯈꯣꯅꯦ꯫ ꯄꯨꯖꯈ꯭ꯔꯁꯅꯨ, ꯏꯁꯨꯅꯨꯁꯨ ꯃꯁꯥꯅ ꯌꯥꯔꯤꯗꯅ꯫ ꯍꯥꯏ, ꯍꯥꯏ, ꯀꯔꯤꯝꯇ ꯈꯜꯂꯨꯅꯨ, ꯆꯥꯎꯅ ꯂꯨꯍꯣꯡꯒꯅꯤ꯫ ꯏꯙꯧ꯫ ꯑꯗꯣ ꯊꯤꯟꯗꯣꯛꯄꯗꯤ ꯐꯠꯇꯦ꯫ ꯅꯪ ꯄꯨꯖꯈ꯭ꯔꯣ, ꯆꯠꯂꯣ꯫ ꯏꯙꯧ, ꯌꯥꯝ ꯅꯨꯡꯉꯥꯏꯖꯔꯦ, ꯏꯙꯧ꯫ ꯍꯥꯏ, ꯏꯃꯦꯁꯣꯔꯤ, ꯁꯦꯜꯗꯤ ꯈꯔ ꯌꯥꯎꯔꯛꯎꯍꯦ꯫ ꯀꯥꯟꯊꯤ ꯌꯦꯛꯄꯗꯣ ꯑꯗꯨꯅ ꯈꯔ ꯌꯥꯝꯍꯜꯂꯛꯎ꯫ La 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 la, la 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 la, love, love, love. Ru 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 ba. ꯑꯩꯅ ꯅꯪꯕꯨ ꯂꯝꯊꯔꯨꯕ ꯅꯨꯡꯁꯤ ꯂꯥꯏꯍꯧ ꯍꯧꯖꯔꯨꯕ, ꯑꯩꯅ ꯅꯪꯕꯨ ꯂꯝꯊꯔꯨꯕ ꯅꯨꯡꯁꯤ ꯂꯥꯏꯍꯧ ꯍꯧꯖꯔꯨꯕ, ꯑꯩꯅ ꯅꯪꯕꯨ ꯄꯥꯝꯖꯔꯨꯕ ꯊꯃꯣꯏ ꯐ꯭ꯔꯤꯡ ꯐ꯭ꯔꯤꯡ ꯆꯣꯡꯗꯨꯅ ꯑꯄꯥꯝꯕ ꯃꯇꯣꯟ ꯆꯣꯡꯉꯦ ꯆꯣꯡꯉꯦ ꯃꯇꯣꯟ ꯆꯣꯡꯉꯦ꯫ ꯑꯩꯅ ꯅꯪꯕꯨ ꯂꯝꯊꯔꯨꯕ꯫ ꯂꯥꯞꯊꯔꯦ, ꯂꯥꯞꯊꯔꯦ, ꯑꯦꯃꯦꯁꯣꯔꯤ ꯏꯕꯥꯅꯤ ꯂꯥꯞꯊꯔꯦ꯫ ꯆꯣꯡꯂꯦ, ꯆꯣꯡꯂꯦ, ꯊꯃꯣꯏ ꯊꯥꯕꯜ ꯆꯣꯡꯂꯦ, ꯆꯣꯡꯂꯦ꯫ ꯂꯥꯞꯊꯔꯦ, ꯂꯥꯞꯊꯔꯦ, ꯑꯦꯃꯦꯁꯣꯔꯤ ꯏꯕꯥꯅꯤ ꯂꯥꯞꯊꯔꯦ꯫ ꯆꯣꯡꯂꯦ, ꯆꯣꯡꯂꯦ, ꯊꯃꯣꯏ ꯊꯥꯕꯜ ꯆꯣꯡꯂꯦ, ꯆꯣꯡꯂꯦ꯫ ꯐꯥꯎꯔꯦ, ꯐꯥꯎꯔꯦ, ꯐꯥꯎꯔꯦꯅꯦ, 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 ꯂꯣꯇꯔꯤ ꯐꯥꯎꯔꯦ꯫ ꯍꯥꯎꯁꯐꯨꯜ, ꯅꯨꯡꯁꯤ ꯍꯥꯎꯁꯐꯨꯜ ꯂꯥꯛꯑꯦꯅꯦ꯫ ꯊꯃꯣꯏ ꯃꯐꯣꯟ ꯊꯣꯛꯑꯦꯅꯦ, ꯂꯁꯤꯡ ꯃꯐꯣꯟꯒꯨꯝ ꯄꯥꯏꯔꯦꯅꯦ, ꯃꯐꯣꯟ ꯊꯣꯛꯑꯦ꯫ ꯑꯩꯅ ꯅꯪꯕꯨ ꯂꯝꯊꯔꯨꯕ ꯀꯟꯊꯔꯦ, ꯀꯟꯊꯔꯦ, ꯊꯃꯣꯏ ꯂꯩꯀꯥꯡ ꯆꯨꯔꯝꯕ ꯀꯟꯊꯔꯦ꯫ ꯐꯝꯂꯦ, ꯐꯝꯂꯦ, ꯊꯃꯣꯏ ꯎꯟꯕꯨ ꯐꯝꯂꯦ, ꯐꯝꯂꯦ꯫ ꯀꯟꯊꯔꯦ, ꯀꯟꯊꯔꯦ, ꯊꯃꯣꯏ ꯂꯩꯀꯥꯡ ꯆꯨꯔꯝꯕ ꯀꯟꯊꯔꯦ꯫ ꯐꯝꯂꯦ, ꯐꯝꯂꯦ, ꯊꯃꯣꯏ ꯎꯟꯕꯨ ꯐꯝꯂꯦ, ꯐꯝꯂꯦ꯫ ꯈꯨꯔꯦ, ꯈꯨꯔꯦ, ꯈꯨꯔꯦꯅꯦ, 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 ꯄꯥꯝꯖ ꯀꯥꯡꯈꯨ ꯈꯨꯔꯦ꯫ ꯑꯩꯒꯤ ꯃꯤꯠꯇ ꯅꯥꯆꯩꯅ ꯍꯟꯗꯔꯦ, ꯃꯤꯠꯇ ꯅꯥꯆꯩꯅ ꯍꯟꯗꯔꯦ, ꯊꯃꯣꯏ ꯃꯐꯣꯟꯕꯨ ꯊꯣꯛꯂꯦ, ꯊꯣꯛꯂꯦ, ꯃꯐꯣꯟ ꯊꯣꯛꯂꯦ꯫ ꯑꯩꯅ ꯅꯪꯕꯨ ꯂꯝꯊꯔꯨꯕ, ꯅꯨꯡꯁꯤ ꯂꯥꯏꯍꯧ ꯍꯧꯖꯔꯨꯕ, ꯑꯩꯅ ꯅꯪꯕꯨ ꯄꯥꯝꯖꯔꯨꯕ, ꯊꯃꯣꯏ ꯐ꯭ꯔꯤꯡ ꯐ꯭ꯔꯤꯡ ꯆꯣꯡꯗꯨꯅ ꯑꯄꯥꯝꯕ ꯃꯇꯣꯟ ꯆꯣꯡꯉꯦ, ꯆꯣꯡꯉꯦ, ꯃꯇꯣꯟ ꯆꯣꯡꯉꯦ꯫ ꯑꯩꯅ ꯅꯪꯕꯨ ꯂꯝꯊꯔꯨꯕ, ꯂꯥ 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 ꯂꯥ, ꯂꯥ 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 ꯂꯥ, love, love, love. ꯔꯨ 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 ꯕꯥ꯫ ꯂꯥꯞꯊꯔꯨꯕ꯫ ꯀꯩꯗꯧꯔꯒꯦ? ꯃꯣꯟꯗꯥ ꯅꯨꯡꯉꯥꯏꯕꯁꯤꯗꯤ ꯊꯣꯡꯒꯥꯜ ꯍꯦꯟꯗꯣꯛꯄꯒ ꯑꯃꯠꯇ ꯈꯪꯍꯧꯗꯦꯍꯦ꯫ ꯍꯩꯃꯥ꯫ ꯏꯅꯦ, ꯏꯅꯦ ꯊꯔꯣ, ꯑꯩ ꯂꯣꯇꯔꯤ ꯐꯥꯎꯔꯦ꯫ ꯆꯨꯝꯃꯕ꯭ꯔꯥ ꯍꯥꯏꯔꯤꯁꯤꯕꯣ? ꯑꯆꯨꯝꯕꯅꯤ ꯏꯅꯦ, ꯑꯆꯨꯝꯕꯅꯤ꯫ ꯑꯩꯁꯨꯅꯦ ꯂꯝꯕꯤꯗ ꯇꯥꯕꯗꯒꯤ ꯍꯦꯛꯇ ꯆꯦꯜꯂꯛꯑꯕꯅꯤ꯫ ꯀꯗꯥꯏ ꯂꯩꯒꯦ ꯃꯤ ꯃꯣꯏꯕꯣ? ꯏꯃꯨꯡꯗ ꯂꯩꯕꯅꯤ, ꯏꯃꯨꯡꯗ ꯂꯩꯕꯅꯤ ꯏꯅꯦ꯫ ꯀꯗꯥꯏ, ꯀꯗꯥꯏ? ꯍꯩꯃꯥ꯫ ꯕꯦꯝꯃ, ꯏꯁ! ꯆꯪꯉꯣ, ꯆꯪꯉꯣ, ꯂꯥꯛꯑꯣ, ꯐꯝꯁꯤ ꯂꯥꯛꯑꯣ꯫ ꯑꯣꯟꯊꯣꯛꯅ ꯐꯖꯈ꯭ꯔꯦꯗꯀꯣ ꯏꯃꯧꯁꯤꯗꯤ꯫ ꯏꯁ, ꯂꯩꯀꯥꯏꯁꯤꯗ ꯂꯥꯛꯏꯕ ꯃꯧꯁꯤꯡꯁꯤꯗꯒꯤ ꯏꯃꯧꯅ ꯏꯍꯦꯟ ꯍꯦꯜꯂꯤꯗꯅ꯫ ꯃꯥꯡ ꯇꯨꯡꯒꯤ ꯋꯥ ꯅꯠꯇꯦꯀꯣ꯫ ꯑꯩꯈꯣꯏ ꯏꯆꯦ ꯃꯤꯈꯨꯕꯤꯗꯨ ꯈꯪꯉꯤꯗꯅ ꯏꯆꯦ? ꯈꯪꯉꯤ, ꯈꯪꯉꯤ꯫ ꯃꯥꯒꯤ ꯃꯃꯧ ꯅꯨꯄꯤꯗꯣ ꯆꯤꯐꯦꯠ ꯆꯤꯐꯦꯠ ꯅꯥꯒꯜꯂꯤꯗꯅ꯫ ꯑꯗꯨꯗ ꯃꯆꯥ ꯅꯨꯄꯥꯗꯨꯗ ꯅꯨꯄꯤꯅꯦꯗꯅ ꯁꯣꯟꯖꯨ ꯅꯥꯆꯨꯕ ꯑꯃ ꯍꯦꯛ ꯄꯨꯔꯛꯑꯗꯅ ꯍꯦꯛ ꯍꯥꯏꯔꯨꯔꯖꯥꯠꯅꯤ꯫ ꯏꯍꯦ꯫ ꯑꯗꯨꯗ ꯃꯆꯥ ꯅꯨꯄꯥꯗꯨꯅ ꯀꯔꯤ ꯍꯥꯏꯔꯛꯏ ꯈꯪꯉꯕ꯭ꯔꯥ ꯏꯆꯦ? ꯀꯔꯤ ꯍꯥꯏꯔꯛꯏꯕ? ꯃꯁꯛꯇꯨꯒ ꯑꯣꯟꯊꯣꯛꯅ ꯊꯥꯖꯈꯤꯗ꯭ꯔꯖꯥꯠꯅꯦ ꯃꯤ ꯃꯥꯅ ꯈꯨꯝꯃꯛꯏꯗꯣ꯫ ꯄꯦꯔꯤ ꯄꯦꯔꯤ ꯇꯧꯔꯛꯑꯗꯅ ꯀꯔꯤ ꯍꯥꯏꯔꯛꯀꯦꯕꯨ? ꯑꯩꯅ ꯅꯨꯄꯤ ꯀꯣꯏꯕꯗ ꯑꯩꯈꯣꯏ ꯏꯃꯥꯅ ꯈ꯭ꯔꯣꯁ ꯑꯣꯏꯅꯕ ꯂꯨꯄꯥ ꯑꯃ ꯐꯥꯎꯕ ꯄꯤꯕꯤꯕ꯭ꯔꯣ? ꯅꯪꯅ ꯒꯥꯔꯤ ꯃꯆꯥ ꯑꯃ ꯂꯩꯕꯤꯔꯗꯤ ꯑꯩꯁꯨ ꯃꯗꯨꯗ ꯄꯨꯔꯛꯄ ꯌꯥꯕ ꯃꯧꯗꯣ ꯄꯨꯔꯛꯀꯗꯕ꯫ ꯑꯗꯨꯒ ꯁꯤꯀꯤ ꯌꯥꯎꯗꯅ ꯆꯠꯂꯒꯅ ꯑꯇꯥꯕ ꯈꯨꯂꯛ ꯇꯥꯕ꯫ ꯏꯃꯥ ꯏꯄꯦꯝꯃ꯫ ꯃꯣꯏꯗꯨꯒ ꯍꯥꯏꯔꯨꯔꯗꯤ ꯑꯩꯈꯣꯏ ꯃꯀꯔꯒꯤꯗꯤ ꯂꯣꯇꯔꯤ ꯐꯥꯎꯔꯦ ꯀꯩꯅꯣ꯫ ꯐꯥꯎꯔꯦ, ꯐꯥꯎꯔꯦ꯫ ꯏꯅꯦ ꯊꯔꯣ, ꯉꯥꯅꯞ ꯂꯩꯔꯨꯁꯨꯔꯥ, ꯃꯌꯥꯝ ꯄꯨꯟꯅ ꯆꯥꯅꯅꯕ? ꯍꯥꯏ, ꯑꯉꯥꯎꯕꯧ, ꯉꯥꯅꯞꯇꯨꯗꯤ ꯂꯨꯍꯣꯡꯕ ꯅꯨꯃꯤꯠꯇ ꯆꯥꯒꯗꯕꯅꯤꯅꯦ꯫ ꯃꯁꯤꯅ ꯍꯦꯛ ꯉꯥꯡꯊꯣꯔꯛꯄꯁꯤꯃ꯫ ꯏꯅꯦ ꯊꯔꯣ, ꯉꯁꯤꯗꯒꯤꯗꯤꯅꯦ, ꯑꯩꯒꯤ ꯂꯥꯏꯐꯁꯦ ꯄꯨꯔꯥ ꯀꯩꯅꯣꯝꯃ ꯇꯧꯔꯦ꯫ ꯍꯩꯃꯥ! ꯊꯃꯣꯏꯁꯦ ꯆꯤꯅꯥꯔ ꯑꯃꯨꯝꯕꯗꯧꯅꯅꯦ, ꯄꯦꯔꯦ ꯄꯦꯔꯦ ꯍꯦꯛ ꯄꯦꯊꯔꯦ, ꯏꯅꯦ ꯊꯔꯣ꯫ ꯃꯁꯤ ꯑꯉꯥꯡꯁꯤꯅ ꯍꯦꯛ ꯉꯥꯡꯊꯣꯔꯛꯄꯁꯤꯃ ꯍꯥꯏꯕ꯫ ꯍꯩꯃꯥ, ꯀꯩꯅꯥ ꯂꯥꯛꯑꯦꯅꯦꯍꯦ꯫ ꯏꯆꯦ, ꯀꯩꯅꯥ ꯂꯥꯛꯑꯦ, ꯂꯥꯛꯑꯣ꯫ ꯍꯩꯃꯥ, ꯂꯥꯛꯑꯕꯣ? ꯑꯔꯥꯡꯐꯝ ꯀꯥꯗꯤ? ꯑꯝꯇ ꯀꯧꯋꯣ꯫ ꯇꯥꯗ ꯑꯔꯥꯡꯐꯝ, ꯁꯣꯝꯗ ꯑꯝꯇ꯫ ꯑꯧ, ꯂꯥꯛꯑꯦ ꯏꯕꯦꯝꯃ꯫ ꯖꯤꯍꯨꯇꯤ ꯑꯣꯛꯅꯕ ꯇꯧꯔꯁꯤ꯫ ꯍꯣꯏ, ꯍꯣꯏ꯫ ꯉꯥꯏꯈꯣꯗ ꯏꯆꯦ꯫ ꯌꯥꯔꯦ, ꯌꯥꯔꯦ, ꯌꯥꯔꯦ꯫ ꯇꯞꯅ ꯀꯨꯝꯁꯤꯀꯣ꯫ ꯍꯩꯃꯥ, ꯁꯤꯗꯤ ꯑꯩꯈꯣꯏ ꯀꯩꯅꯥ ꯅꯠꯇꯦꯅ ꯁꯤꯗꯤ꯫ ꯀꯩꯅꯣ ꯇꯧꯔꯤꯁꯤꯗꯤ? ꯍꯩꯃꯥ, ꯍꯦ, ꯀꯩꯅꯥ ꯑꯣꯟꯅꯔꯦꯗ꯫ ꯀꯗꯥꯏꯗꯒꯤꯅꯣꯗ ꯁꯤꯗꯤ, ꯀꯗꯥꯏꯗꯒꯤꯅꯣ? ꯏꯁ, ꯁꯤꯗꯤ ꯂꯣꯏꯔꯦꯗꯅ ꯁꯤꯗꯤ꯫ ꯏꯕꯦꯝꯃ, ꯀꯩꯗꯧꯔꯦ? ꯑꯃꯨꯛꯇ ꯉꯥꯏꯕꯤꯈꯣ, ꯀꯩꯅꯥ ꯑꯣꯟꯅꯔꯦ꯫ ꯀꯩꯗꯧꯔꯦ ꯍꯥꯏꯕ? ꯏꯁ, ꯂꯣꯏꯔꯦ꯫ ꯀꯩꯅꯣꯅꯦ ꯇꯧꯔꯤ ꯂꯤꯂꯥꯁꯤꯕꯣ? ꯃꯣꯏ ꯇꯥꯃꯣ, ꯑꯝꯇ ꯍꯧꯒꯠꯂꯣ꯫ ꯀꯩꯅꯥ ꯑꯣꯟꯅꯔꯦ ꯃꯤ꯫ ꯀꯩꯅꯣ ꯍꯥꯏꯗꯨꯕꯣ? ꯀꯩꯅꯥ ꯁꯤ ꯑꯩꯈꯣꯏ ꯕꯦꯝꯃ ꯅꯠꯇꯦ ꯃꯤ ꯁꯤ꯫ ꯑꯩꯈꯣꯏ ꯕꯦꯝꯃ ꯅꯠꯇꯦ ꯃꯤ ꯁꯤ ꯂꯥꯛꯏꯁꯦ꯫ ꯍꯥ? ꯏꯍꯧ ꯑꯝꯇ ꯍꯧꯒꯠꯄꯤꯔꯛꯑꯣ꯫ ꯀꯩꯅꯥ ꯑꯣꯟꯅꯔꯦꯕ, ꯏꯕꯦꯝꯃ ꯅꯠꯇꯦꯕ꯫ ꯀꯩꯅꯥ ꯑꯣꯟꯅꯔꯦ ꯍꯥꯏꯗꯨꯕꯣ? ꯂꯥꯛꯏꯁꯦ ꯑꯩꯈꯣꯏ ꯕꯦꯝꯃ ꯅꯠꯇꯦꯕ, ꯀꯩꯅꯥ ꯑꯣꯟꯅꯔꯦ ꯍꯥꯏꯕꯅꯦ꯫ ꯀꯩꯅꯥ ꯑꯣꯟꯅꯔꯦ ꯍꯥꯏꯔꯤꯁꯤꯕꯣ? ꯑꯩꯈꯣꯏꯒꯤꯁꯤꯅ ꯀꯗꯥꯏꯗ ꯂꯩꯍꯧꯔꯕ? ꯍꯣꯡꯕꯅ ꯑꯃ ꯍꯣꯡꯉꯒ ꯃꯌꯨꯝ ꯄꯥꯟꯕ ꯈꯪꯗꯕꯤ ꯑꯃ ꯑꯩꯈꯣꯏꯗ ꯄꯤꯔꯛꯑꯕ ꯖꯥꯠꯂꯅꯦ ꯇꯧꯔꯤꯁꯤꯕꯣ? ꯃꯌꯥꯝ ꯄꯨꯝꯅꯃꯛ ꯑꯃꯨꯛꯇ ꯂꯦꯞꯁꯤ, ꯑꯃꯨꯛꯇ ꯂꯦꯞꯈꯣ꯫ ꯀꯗꯥꯏ? ꯀꯗꯥꯏ, ꯀꯗꯥꯏ? ꯀꯩꯅꯣ? ꯁꯤꯗꯤ ꯑꯩꯈꯣꯏ ꯏꯕꯦꯝꯃ ꯅꯠꯇꯦꯅꯦ꯫ ꯅꯠꯇꯦ, ꯅꯣꯏꯕꯨ ꯉꯁꯥꯏ ꯅꯣꯏꯒ ꯂꯥꯛꯃꯤꯟꯅꯍꯧꯕꯗꯥꯏꯅꯦ? ꯁꯤꯕꯨ ꯀꯝꯗꯧꯗꯣꯏꯅꯣꯕ ꯁꯤꯕꯣ? ꯏꯁꯨꯗꯨꯕꯣ? ꯀꯗꯥꯏ? ꯑꯦ! ꯀꯔꯤꯅꯣ ꯍꯥꯏ ꯇꯧꯔꯤ ꯀꯨꯝꯍꯩꯁꯤꯕꯣ? ꯀꯔꯤ? ꯍꯨꯁ! ꯀꯤꯌꯦ꯫ ꯍꯩꯃꯥ! ꯀꯩꯅꯣꯅꯦ? ꯀꯩꯅꯣ ꯇꯧꯔꯤꯁꯤꯕꯣ? ꯐꯤꯕꯝ ꯑꯁꯤꯕꯣ? ꯑꯩ ꯆꯤꯡꯅꯕ ꯑꯃ ꯂꯩꯔꯦ꯫ ꯍꯥꯏ! ꯗ꯭ꯔꯥꯏꯚꯔꯗꯨ ꯀꯗꯥꯏ ꯂꯩ? ꯇꯥꯔꯕ? ꯅꯣꯏ ꯀꯗꯥꯏꯗ ꯂꯩ? ꯅꯪꯂꯥ? ꯀꯔꯤ ꯍꯥꯏꯒꯦ, ꯏꯙꯧ? ꯉꯥꯏꯈꯣ, ꯅꯪꯁꯤ ꯑꯩꯈꯣꯏ ꯑꯉꯥꯡꯁꯤꯡꯅ ꯅꯦꯛꯄꯗ ꯌꯥꯎꯕ꯭ꯔꯥ? ꯑꯩ ꯅꯠꯇꯦ, ꯅꯠꯇꯦ꯫ ꯅꯠꯇꯦ? ꯅꯠꯇꯦ꯫ ꯑꯗꯨꯗꯤ ꯅꯈꯣꯏ ꯂꯨꯍꯣꯡꯐꯝꯅ ꯀꯗꯥꯏꯗꯅꯣ? ꯏꯙꯧ, ꯑꯗꯨꯁꯨ ꯑꯩ ꯈꯪꯗꯦ꯫ ꯂꯝꯕꯤꯗꯩ ꯃꯈꯣꯏꯅ ꯐꯥꯕꯅꯤ, ꯏꯙꯧ꯫ ꯀꯩꯗꯧꯔꯒꯦ, ꯏꯙꯧ? ꯀꯩꯅꯥꯁꯨ ꯑꯣꯟꯅꯔꯦꯅꯦ! ꯀꯔꯤ ꯍꯥꯏꯕ, ꯏꯙꯧ? ꯑꯣ, ꯑꯩ ꯚꯥꯞ ꯇꯥꯔꯦ꯫ ꯉꯁꯥꯏ ꯅꯤꯇꯥꯕꯥꯏ ꯆꯨꯇꯦꯛꯇ ꯂꯨꯍꯣꯡꯕ ꯃꯌꯥꯝ ꯌꯦꯠꯁꯤꯟꯅꯕꯗꯣ, ꯑꯗꯨꯗ ꯒꯥꯔꯤ ꯁꯣꯏꯗꯅ ꯑꯣꯟꯅꯈꯤꯕ ꯑꯣꯏꯔꯝꯒꯅꯤ꯫ ꯏꯕꯨꯡꯉꯣꯅ ꯑꯩꯈꯣꯏꯒꯤ ꯇꯨꯡ ꯏꯜꯂꯛꯄ? ꯏꯁꯨ ꯅꯨꯄꯤ ꯑꯦꯃꯦꯁꯣꯔꯤꯅ ꯀꯗꯥꯏ ꯆꯠꯈ꯭ꯔꯕ? ꯀꯩꯅꯥꯁꯤꯅ ꯀꯝꯗꯧꯕ? ꯏꯕꯨꯡꯉꯣ ꯗ꯭ꯔꯥꯏꯚꯔ, ꯏꯕꯨꯡꯉꯣꯕꯨ ꯅꯦꯛꯏꯕ ꯕꯣꯔꯗꯤ ꯃꯌꯨꯝ ꯈꯪꯗ꯭ꯔꯕꯁꯨ ꯂꯝꯗꯤ ꯁꯣꯏꯗꯅ ꯍꯥꯏꯔꯝꯒꯅꯤ꯫ ꯀꯗꯥꯏꯗꯒꯤꯅꯤ ꯍꯥꯏ? ꯏꯙꯧ, ꯃꯣꯏꯔꯥꯡꯗꯒꯤꯅꯤ ꯍꯥꯏꯔꯝꯃꯦ꯫ ꯍꯥ? ꯃꯣꯏꯔꯥꯡꯗꯒꯤ? ꯏꯁ! ꯍꯥꯏ, ꯀꯔꯤꯅꯣꯅꯦ ꯀꯩꯅꯥ ꯑꯣꯟꯅꯩ ꯍꯥꯏꯁꯤꯕꯣ? ꯀꯗꯥꯏꯗꯅꯣ ꯀꯩꯅꯥ ꯑꯣꯟꯅꯔꯤꯕꯕꯣ? ꯀꯩꯅꯥ ꯑꯣꯟꯅꯔꯦꯕ? ꯑꯁ! ꯍꯣꯏ, ꯏꯃꯦꯁꯣꯔꯤ! ꯀꯔꯝꯕ ꯕꯣꯔꯒꯤ ꯌꯨꯝꯗ ꯂꯩꯔꯝꯗꯣꯏꯅꯣ, ꯏꯃꯦꯁꯣꯔꯤ? ꯑꯩꯗꯤ ꯌꯥꯔꯣꯏ, ꯍꯥꯏꯁꯤꯀꯣ, ꯍꯥꯏꯁꯤꯅꯦ, ꯍꯥꯏꯁꯤꯀꯣ, ꯍꯥꯏꯁꯤꯅꯦ꯫ ꯍꯣꯏ, ꯏꯃꯦꯁꯣꯔꯤ! ꯍꯣꯏ, ꯏꯃꯦꯁꯣꯔꯤ! ꯅꯪꯁꯦ ꯀꯣꯛꯀ ꯃꯁꯨꯡ ꯂꯥꯏꯅ ꯀꯥꯏꯒꯦ ꯑꯩꯅ ꯂꯧꯔꯛꯄꯅꯦ, ꯏꯃꯦꯁꯣꯔꯤ꯫ ꯍꯥꯏ! ꯁꯤ, ꯁꯤ, ꯇꯣ, ꯇꯣ, ꯇꯣ꯫ ꯏꯕꯨꯡꯉꯣ, ꯁꯤ꯫ ꯏꯁꯨꯁꯤꯗꯤ ꯀꯞꯀꯅꯨ꯫ ꯑꯩ ꯇꯥꯕ꯭ꯔꯥ? ꯅꯣꯏ ꯀꯅꯥ ꯀꯅꯥ ꯂꯩ? ꯅꯣꯏ ꯈꯔ ꯆꯠꯂꯨ꯫ ISTVꯗꯔ, AIRꯗꯔ ꯅꯣꯏ ꯈꯔ ꯄꯥꯎ ꯄꯤꯔꯨꯔꯣ꯫ ꯈꯕꯔꯗꯨꯁꯨ ꯍꯥꯞꯆꯜꯂꯨꯆꯣ꯫ ꯑꯩꯈꯣꯏ ꯃꯣꯏꯔꯥꯡꯂꯣꯝ ꯆꯠꯂꯒꯦꯀꯣ꯫ ꯍꯥꯏ, ꯍꯥꯏ, ꯍꯥꯏ꯫ ꯇꯣ, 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 ꯇꯣ꯫ ꯇꯣ, ꯇꯣ, ꯇꯣ꯫ ꯅꯪꯒ ꯑꯩꯒ ꯂꯥꯏꯕꯛ ꯇꯤꯟꯅꯗꯅ ꯄꯨꯟꯁꯤ ꯂꯩꯄꯨꯜ ꯑꯣꯏꯌꯨ ꯍꯥꯏꯗꯅ ꯉꯁꯤ ꯑꯩꯒꯤꯁꯤꯗ ꯊꯨꯡꯅꯔꯕꯅꯤ꯫ ꯅꯪ ꯆꯪꯉꯁꯤ, ꯀꯨꯝꯊꯔꯛꯎ꯫ ꯂꯥꯎ, ꯂꯥꯎ꯫ ꯃꯁꯤꯗ ꯀꯩꯅꯥ ꯑꯃ ꯂꯩꯁꯦ, ꯁꯣꯏꯗꯅ ꯑꯣꯏꯔꯝꯒꯅꯤ꯫ ꯃꯁꯤ ꯌꯦꯡꯉꯨꯁꯦ꯫ ꯍꯦ, ꯍꯦ, ꯏꯃꯦꯁꯣꯔꯤ, ꯅꯪꯗꯤ ꯁꯤꯗ ꯀꯩꯗꯧꯔꯝꯂꯤꯕ? ꯑꯩ ꯉꯥꯎꯗꯨꯅ ꯆꯦꯜꯂꯛꯑꯕꯅꯤ꯫ ꯂꯥꯛꯑꯣ, ꯆꯠꯁꯤ ꯂꯥꯛꯑꯣ, ꯆꯠꯁꯤ ꯂꯥꯛꯑꯣꯅꯦ꯫ ꯌꯥꯔꯣꯏ꯫ ꯃꯥ ꯑꯩꯒꯤ ꯅꯨꯄꯤꯅꯤ, ꯑꯩꯒꯤ ꯌꯨꯝꯗ ꯂꯥꯛꯑꯕꯅꯤ꯫ ꯍꯣꯏ, ꯃꯁꯦ ꯑꯩꯒꯤ ꯅꯨꯄꯤꯅꯤꯅꯦ, ꯅꯪꯒꯤ ꯅꯠꯇꯦ, ꯈꯪꯉꯕ꯭ꯔꯥ? ꯑꯃ ꯑꯣꯏꯒꯦ ꯑꯣꯏꯌꯨ, ꯑꯃ ꯑꯣꯏꯒꯦ ꯑꯣꯏꯌꯨ, ꯄꯨꯕ ꯁꯨꯡꯌꯥ ꯌꯥꯔꯣꯏ꯫ ꯍꯩ, ꯍꯩ, ꯅꯨꯄꯤ ꯅꯪ ꯀꯨꯝꯊꯔꯛꯑꯣ꯫ ꯅꯨꯄꯤ ꯅꯪꯁꯨ ꯀꯨꯝꯊꯔꯛꯑꯣ ꯑꯗꯨꯗꯤ꯫ ꯌꯥꯗꯕ꯭ꯔꯥ ꯌꯦꯡꯅ ꯇꯥꯔꯦ꯫ ꯅꯪꯅ ꯉꯝꯕ꯭ꯔꯥ, ꯑꯩꯅ ꯉꯝꯕ꯭ꯔꯥ? ꯁꯦ, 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 ꯑꯩꯒꯤꯅꯤ꯫ ꯑꯩꯒꯤꯅꯤꯅꯦ, ꯑꯩꯒꯤ꯫ ꯑꯩꯒꯤꯅꯦ꯫ ꯑꯩꯒꯤ꯫ ꯁꯤ ꯑꯩꯒꯤꯅꯦꯕ꯫ ꯑꯩꯒꯤꯅꯦ꯫ ꯑꯩꯒꯤꯅꯦ꯫ ꯍꯩ, ꯏꯃꯦꯁꯣꯔꯤꯌꯥ, ꯑꯩ ꯕꯦꯒꯀꯥꯗꯣ ꯄꯨꯊꯣꯔꯛꯎꯅꯦꯍꯦ꯫ ꯊꯦꯡꯉꯦꯅꯦ ꯑꯩꯕꯣ꯫ ꯁꯦ, ꯁꯤꯗ ꯂꯩꯖꯔꯦ ꯁꯦ꯫ ꯑꯗꯣ ꯑꯩ ꯆꯠꯂꯨꯈꯤꯒꯦ꯫ ꯂꯩꯀꯥꯏ ꯑꯁꯦ ꯃꯤ ꯐꯠꯇꯕ ꯌꯥꯝ ꯂꯩꯕꯅꯤ꯫ ꯅꯨꯃꯤꯠ ꯍꯦꯛ ꯇꯥꯕꯒꯅꯦ, ꯊꯣꯡ ꯂꯣꯟꯁꯤꯟꯕ ꯀꯥꯎꯅꯤꯀꯣ꯫ ꯍꯣꯏ, ꯍꯣꯏ꯫ ꯑꯩ ꯆꯠꯂꯨꯈꯤꯒꯦ, ꯑꯩ ꯆꯠꯂꯨꯈꯤꯒꯦ꯫ ꯐꯝꯃꯣ, ꯐꯝꯃꯣ꯫ ꯃꯤꯡꯁꯤꯕꯨ ꯄꯣꯛꯅꯐꯝ ꯇꯥꯐꯝ ꯃꯀꯔ, ꯆꯨꯝꯃꯤꯀꯣ? ꯆꯨꯝꯃꯤ ꯁꯥꯔ, ꯆꯨꯝꯃꯤ꯫ ꯑꯗꯣ ꯃꯀꯔꯅ ꯏꯝꯐꯥꯜꯗꯒꯤ ꯂꯥꯞꯅ ꯖꯤꯔꯤ ꯇꯥꯅ ꯏꯟꯇꯔꯚ꯭ꯌꯨ ꯌꯥꯎꯕ ꯂꯥꯛꯄꯁꯤꯕꯨ ꯋꯥꯕ꯭ꯔꯥ ꯀꯝꯗꯧꯏ? ꯁꯥꯔ, ꯋꯥꯔꯕꯁꯨ ꯋꯥꯅ ꯌꯥꯎꯗꯗꯤ ꯌꯥꯎꯔꯒꯦꯗꯅ ꯂꯥꯛꯆꯔꯤꯕꯅꯤ ꯁꯥꯔ꯫ ꯑꯗꯣ ꯅꯪꯒꯤ ꯋꯥꯈꯜꯗ ꯃꯅꯤꯄꯨꯔꯒꯤ ꯃꯤꯌꯥꯝꯁꯤꯡ ꯑꯁꯤꯅ ꯁꯦꯜꯒꯤ ꯃꯔꯝꯗ, ꯄꯩꯁꯥꯒꯤ ꯃꯔꯝꯗ ꯑꯁꯨꯛ ꯌꯥꯝꯅ ꯋꯥꯅꯔꯤꯕꯁꯤꯒꯤ ꯃꯔꯝꯁꯤ ꯀꯔꯤꯗꯒꯤꯅꯤ ꯍꯥꯏꯅ ꯅꯪ ꯈꯜꯂꯤ? ꯁꯥꯔ, ꯃꯁꯤ ꯏꯪꯂꯤꯁꯀꯤ ꯃꯅꯤꯄꯨꯔ ꯍꯥꯏꯕ ꯃꯌꯦꯛ ꯑꯁꯤꯅ ꯏꯕꯗꯒꯤ ꯑꯣꯏꯒꯅꯤ ꯁꯥꯔ꯫ ꯑꯗꯨꯗꯤ ꯀꯔꯝꯅ? ꯏꯪꯂꯤꯁꯀꯤ ꯃꯅꯤꯄꯨꯔ ꯍꯥꯏꯕ ꯋꯥꯍꯩꯁꯤꯗꯒꯤ ꯑꯍꯥꯟꯕꯒꯤ ꯑꯍꯧꯕ M ꯑꯃ ꯂꯧꯊꯣꯛꯂꯒ ꯑꯅꯤꯄꯨꯔ ꯀꯧꯔꯦ ꯁꯥꯔ꯫ ꯍꯥꯏꯕꯗꯤ ꯑꯅꯤ ꯑꯅꯤ ꯊꯣꯛꯄꯒꯤ ꯆꯠꯅꯕꯤ ꯑꯃ ꯂꯩꯔꯤꯕꯁꯤꯅꯤ ꯁꯥꯔ꯫ ꯆꯨꯝꯃꯤꯅꯦ, ꯆꯨꯝꯃꯤꯅꯦ꯫ Good answer. ꯑꯗꯨꯒ ꯁꯥꯔ, ꯑꯅꯤꯄꯨꯔ ꯍꯥꯏꯕꯁꯤꯗꯒꯤ ꯑꯃꯨꯛ A ꯑꯁꯤ ꯑꯃꯨꯛ ꯂꯧꯊꯣꯛꯂꯒ ꯅꯤꯄꯨꯔ ꯇꯥꯔꯦꯗꯅ ꯁꯥꯔ꯫ ꯃꯁꯤꯅ ꯍꯥꯏꯕꯗꯤ ꯅꯤꯔꯒ ꯄꯨꯔꯒ ꯍꯤꯡꯕ ꯂꯝꯅꯦꯅ ꯈꯪꯅꯔꯤꯅꯤ ꯁꯥꯔ꯫ ꯐꯔꯦ, ꯑꯗꯨꯗꯤ ꯅꯪ ꯕꯤꯟ ꯂꯥꯗꯦꯟꯗꯤ ꯈꯪꯕ꯭ꯔꯥ? ꯈꯪꯉꯤ꯫ ꯁꯨꯃꯥꯡ ꯂꯤꯂꯥꯗ ꯌꯥꯎꯕꯗꯨ ꯅꯠꯇ꯭ꯔꯣ ꯁꯥꯔ? ꯐꯔꯦ, ꯐꯔꯦ, ꯐꯔꯦ꯫ ꯑꯗꯣ ꯅꯣꯏꯒꯤ ꯌꯨꯝꯅꯥꯛꯇꯨꯕꯨ ꯏꯪꯂꯤꯁꯇ ꯕꯅꯥꯟ ꯑꯃꯨꯛꯇ ꯇꯧꯗꯅ꯫ ꯁꯥꯔ, ꯑꯩ ꯃꯩꯇꯩꯅꯤ꯫ ꯃꯅꯤꯄꯨꯔꯤ ꯂꯣꯟꯗ ꯑꯣꯏꯅ ꯇꯧꯖꯒꯦ꯫ ꯍꯥꯏꯕꯗꯤ ꯁꯦꯗꯨꯜꯗꯁꯨ ꯆꯜꯂꯕꯅꯤꯅ ꯍꯥꯏꯔꯤꯕ꯫ ꯐꯔꯦ, ꯐꯔꯦ꯫ ꯇꯧꯔꯣ, ꯇꯧꯔꯣ꯫ ꯇꯧꯔꯣ, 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 ꯇꯧꯔꯣ꯫ ꯄ, ꯄ, ꯄ ꯑꯧꯀꯥꯔ ꯄꯣꯅꯣ꯫ ꯐ, ꯐ, ꯐꯅ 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 ꯄꯨꯡꯅ ꯐꯅ꯫ ꯕ, ꯕ, ꯇꯥ, ꯇꯥ ꯑꯧꯀꯥꯔ ꯃꯣ, ꯄꯣꯛꯅꯐꯝ ꯇꯥꯐꯝ꯫ ꯁꯥꯔ, ꯂꯩꯀꯥꯏꯁꯨ ꯇꯧꯖꯧꯔꯣ, ꯁꯥꯔ꯫ ꯑꯦ, ꯌꯥꯔꯦ, ꯌꯥꯔꯦ, ꯌꯥꯔꯦ꯫ ꯌꯥꯔꯦ, ꯌꯥꯔꯦ꯫ ꯅꯈꯣꯏꯒꯤ ꯊꯣꯡꯒꯥꯟꯗ ꯎ ꯍꯧꯕ꯭ꯔꯥ? ꯍꯧꯏ ꯁꯥꯔ꯫ ꯅꯥꯁꯤꯛ ꯌꯥꯝ ꯍꯧꯏ꯫ ꯄꯥꯝꯕꯤꯕ꯭ꯔꯥ ꯁꯥꯔ? ꯄꯥꯝꯗꯦ, ꯄꯥꯝꯗꯦ꯫ ꯍꯧꯔꯕꯗꯤ ꯃꯁꯤꯡ ꯀꯌꯥ ꯁꯨꯏ? ꯁꯥꯔ, ꯉꯁꯥꯏ ꯊꯤꯔꯛꯇ꯭ꯔꯕꯅꯤꯅ ꯈꯪꯖꯗ꯭ꯔꯦ꯫ ꯑꯃꯨꯛ ꯊꯤꯔꯒ ꯂꯥꯛꯆꯧꯔꯥ ꯁꯥꯔ? ꯌꯥꯔꯦ꯫ ꯌꯥꯔꯦ, ꯌꯥꯔꯦ꯫ ꯏꯁꯤꯡ ꯍꯥꯏꯕꯁꯤꯗ ꯀꯔꯤ ꯀꯔꯤ ꯌꯥꯎꯏ? ꯏꯁꯤꯡ? ꯏꯁꯤꯡ ꯃꯈꯜꯁꯤ ꯀꯔꯝꯕꯒꯤꯅꯣ ꯁꯥꯔ? ꯏꯁꯤꯡꯕꯨ ꯃꯈꯜ ꯂꯩꯕ꯭ꯔꯥꯅꯦ? ꯍꯥꯏꯕꯗꯤ ꯇꯣꯇꯤꯒꯤ ꯏꯁꯤꯡꯂꯥ, ꯄꯥꯠꯀꯤꯔꯥ, ꯇꯨꯔꯦꯟꯒꯤꯔꯥ, ꯈꯣꯡꯕꯥꯟꯒꯤꯔꯥ, ꯄꯨꯈ꯭ꯔꯤꯒꯤꯔꯥ ꯍꯥꯏꯕꯗꯨ ꯃꯌꯦꯛ ꯁꯦꯡꯕꯤꯌꯨ ꯁꯥꯔ꯫ ꯑꯁ, ꯑꯩꯉꯣꯟꯗ ꯑꯃꯨꯛ ꯇꯥꯛꯁꯜꯂꯛꯑꯦꯅꯦ ꯁꯤ꯫ ꯑꯗꯨꯗꯤ ꯐꯔꯦ ꯃꯀꯔ, ꯅꯍꯥꯛ ꯑꯦꯗꯁ ꯍꯥꯏꯕ ꯂꯥꯏꯅꯥ ꯑꯁꯤ ꯅꯪ ꯈꯪꯕ꯭ꯔꯣ? ꯈꯪꯉꯤ ꯁꯥꯔ꯫ ꯑꯗꯨꯗꯤ ꯃꯅꯤꯄꯨꯔꯗ ꯑꯦꯗꯁ ꯍꯥꯏꯕ ꯂꯥꯏꯅꯥ ꯑꯁꯤꯅ ꯃꯤꯑꯣꯏ ꯂꯤꯁꯤꯡ ꯀꯌꯥ ꯅꯥꯍꯜꯂꯤ? ꯑꯩꯈꯣꯏ ꯃꯥꯃꯣ ꯏꯕꯣꯕꯤꯒ ꯆꯠꯃꯤꯟꯅꯕ ꯃꯟꯇ꯭ꯔꯤ ꯈꯔ ꯅꯠꯇꯅ ꯂꯝꯗꯝꯁꯤꯗ ꯂꯩꯔꯤꯕ ꯃꯤꯄꯨꯝ ꯈꯨꯗꯤꯡꯃꯛ ꯑꯃꯗꯤ ꯕꯣꯔꯗ ꯃꯦꯝꯕꯔ ꯈꯨꯗꯤꯡꯃꯛꯁꯤꯁꯨ ꯑꯦꯗꯁ ꯂꯥꯏꯅꯥꯅ ꯅꯥꯔꯕ ꯉꯥꯛꯇꯅꯤ ꯁꯥꯔ꯫ ꯍꯦ, ꯅꯪꯒꯤꯁꯦ ꯑꯩꯈꯣꯏ ꯎꯁꯤꯠꯇꯕꯩ ꯋꯥꯔꯥ? ꯊꯤꯛ ꯇꯧꯔꯣ ꯍꯧꯖꯤꯛ꯫ ꯁꯥꯔ, ꯑꯃꯨꯛꯇ ꯉꯥꯏꯕꯤꯈꯣ꯫ ꯑꯦ, ꯑꯗꯨꯗꯤ ꯐꯔꯦ ꯐꯔꯦ꯫ ꯅꯪ ꯑꯦꯗꯁ ꯑꯁꯤ ꯀꯔꯤꯅꯣ ꯁꯤ ꯅꯪ ꯈꯪꯉꯕ꯭ꯔꯣ? ꯍꯥꯏꯌꯨ, ꯍꯥꯏꯌꯨ, ꯍꯥꯏꯌꯨ꯫ ꯁꯥꯔ, ꯑꯩꯈꯣꯏꯒꯤ ꯃꯅꯤꯄꯨꯔ ꯑꯁꯤ ꯁꯦꯟꯃꯤꯠꯂꯣꯟꯒꯤ ꯃꯇꯥꯡꯗ ꯃꯅꯤꯡ ꯍꯜꯂꯦ ꯁꯥꯔ꯫ ꯋꯥꯗꯕ ꯄ꯭ꯔꯖꯥ ꯑꯃꯠꯇ ꯂꯩꯇ꯭ꯔꯦ ꯁꯥꯔ꯫ ꯑꯗꯨꯅ ꯃꯅꯤꯄꯨꯔꯒꯤ ꯄ꯭ꯔꯖꯥ ꯄꯨꯝꯅꯃꯛꯁꯤ ꯑꯦꯗꯁꯅ ꯅꯥꯔꯦ ꯍꯥꯏꯖꯕꯅꯤ ꯁꯥꯔ꯫ ꯐꯔꯦ, ꯑꯗꯨꯗꯤ ꯑꯦꯗꯁ ꯍꯥꯏꯕ ꯂꯥꯏꯅꯥ ꯑꯁꯤꯒ ꯃꯅꯤꯄꯨꯔꯒꯤ ꯁꯦꯟꯃꯤꯠꯂꯣꯟ ꯑꯁꯤꯒ ꯀꯔꯝꯅ ꯃꯔꯤ ꯂꯩꯅꯔꯤꯕ? ꯁꯥꯔ, ꯑꯦꯗꯁ ꯍꯥꯏꯕꯗꯤ ꯑꯦꯅꯨꯋꯦꯜ ꯏꯟꯀꯝ ꯗꯤꯐꯤꯁꯤꯌꯦꯟꯁꯤ ꯁꯤꯟꯗ꯭ꯔꯣꯝ ꯍꯥꯏꯖꯕꯅꯤ ꯁꯥꯔ꯫ ꯀꯔꯤ ꯍꯥꯏꯕ ꯍꯧꯖꯤꯛꯀꯤꯗꯣ? Annual income deficiency syndrome. Annual income deficiency syndrome. Oh, good! Excellent! Excellent! Good answer! ꯌꯥꯏꯅꯦ! ꯐꯖꯩꯅꯦ! ꯌꯥꯏ, ꯌꯥꯏ, ꯐꯖꯩꯅꯦ꯫ ꯑꯣ, ꯌꯥꯏ꯫ ꯐꯔꯦ, ꯑꯔꯣꯏꯕ ꯋꯥꯍꯪ ꯑꯃ ꯍꯪꯒꯦ꯫ ꯑꯀꯟꯕ ꯑꯃꯕꯨ ꯑꯀꯟꯕ ꯑꯃꯅ ꯀꯛꯏ ꯍꯥꯏꯕꯒꯤ ꯈꯨꯗꯝ ꯑꯃ ꯄꯤꯌꯨ꯫ ꯁꯥꯔ, ꯑꯀꯟꯕ ꯍꯥꯏꯔꯤꯕꯁꯤ ꯙꯥꯇꯨꯗꯔꯥ ꯅꯠꯇ꯭ꯔꯒ ꯄꯥꯡꯒꯜꯗꯔꯥ ꯁꯥꯔ? ꯅꯪꯅ ꯍꯥꯏꯅꯤꯡꯕ ꯑꯃ ꯍꯦꯛꯇ ꯍꯥꯏꯌꯨꯅꯦ꯫ ꯙꯥꯇꯨ ꯑꯣꯏꯔꯒꯅ ꯌꯣꯠꯇꯤ ꯌꯣꯠꯅ ꯀꯛꯏ ꯁꯥꯔ꯫ ꯑꯗꯨꯗꯤ ꯄꯥꯡꯒꯜ ꯁꯛꯇꯤꯗꯗꯤ ꯍꯥꯏꯕ ꯉꯝꯕ꯭ꯔꯥ ꯅꯪ? ꯂꯥꯏ ꯍꯥꯛꯇꯛꯇꯒꯤꯅ ꯉꯁꯤ ꯐꯥꯎꯕꯒꯤ ꯍꯥꯏꯖꯒꯦ꯫ ꯑꯗꯨꯒ ꯇꯨꯡꯗ ꯊꯣꯔꯛꯀꯗꯕꯗꯨꯁꯨ ꯑꯩ ꯄ꯭ꯔꯤꯗꯤꯛꯁꯟ ꯇꯧꯖꯔꯝꯒꯦ, ꯁꯥꯔ꯫ ꯍꯥꯏꯔꯣ, ꯍꯥꯏꯔꯣ, ꯑꯗꯨꯗꯤ꯫ ꯍꯥꯏꯌꯣ, ꯍꯥꯏꯌꯣ꯫ ꯍꯥꯏꯌꯣ, ꯍꯥꯏꯌꯣ꯫ ꯔꯥꯃꯥꯌꯟꯒꯤ ꯃꯇꯝꯗꯅ ꯔꯥꯅ ꯍꯧꯕ ꯔꯥꯕꯣꯟ, ꯔꯥꯅ ꯍꯧꯕ ꯔꯥꯝꯅ ꯍꯥꯠꯈꯤ꯫ ꯑꯗꯨꯒ ꯃꯍꯥꯚꯥꯔꯠꯀꯤ ꯃꯇꯝꯗꯅ ꯀꯥꯅ ꯍꯧꯕ ꯀꯪꯁꯕꯨ ꯀꯥꯅ ꯍꯧꯕ ꯀ꯭ꯔꯤꯁꯅꯒꯤ ꯃꯈꯨꯠꯇ ꯂꯣꯏꯈꯤ꯫ ꯑꯗꯨꯒ ꯍꯧꯖꯤꯛꯀꯤ ꯄ꯭ꯔꯖꯦꯟꯠ ꯕꯔꯅꯤꯡ ꯁꯦꯟꯆꯨꯔꯤꯁꯤꯗꯅ ꯄ꯭ꯔꯤꯊꯤꯕꯤꯒꯤ ꯐꯥꯎꯔꯕ ꯑꯣꯅ ꯍꯧꯕ ꯑꯣꯁꯃꯥ ꯕꯤꯟ ꯂꯥꯗꯦꯟ, ꯑꯃꯦꯔꯤꯀꯥꯟ ꯄ꯭ꯔꯁꯤꯗꯦꯟꯠ ꯑꯣꯕꯥꯃꯥꯒꯤ ꯃꯈꯨꯠꯇ ꯂꯣꯏꯈꯤ꯫ ꯁꯤꯕꯨ ꯂꯥꯟꯕ꯭ꯔꯥ, ꯁꯥꯔ? ꯆꯨꯝꯃꯤꯅꯦ꯫ ꯆꯨꯝꯃꯤꯅꯦ꯫ ꯑꯗꯨꯗꯤ ꯐꯔꯦ, ꯃꯅꯤꯄꯨꯔꯒꯤ ꯑꯃꯇꯪ ꯍꯥꯏꯕꯤꯕ ꯉꯝꯒꯗ꯭ꯔꯥ? ꯂꯩꯐꯥꯎꯒꯨꯝ ꯐꯥꯎꯕꯤꯔꯝꯒꯦꯅꯦ꯫ ꯃꯅꯤꯄꯨꯔꯒꯤ ꯂꯩꯔꯤꯕ ꯀꯣꯟꯁꯇꯤꯇ꯭ꯌꯨꯑꯦꯟꯁꯤ 60 ꯑꯁꯤꯒꯤ ꯃꯅꯨꯡꯗ ꯍꯟꯗꯛ ꯇꯝꯄꯥꯛꯀꯤ ꯀꯣꯟꯁꯇꯤꯇ꯭ꯌꯨꯑꯦꯟꯁꯤ ꯑꯃꯗ ꯕꯤꯅ ꯍꯧꯕ ꯑꯃꯒꯤ ꯃꯈꯨꯠꯇ ꯕꯤꯅ ꯍꯧꯕ ꯑꯃ ꯁꯣꯏꯗꯅ ꯇꯨꯔꯗꯧꯅꯤ꯫ ꯌꯦꯡꯉꯨꯅꯦ, ꯇꯨꯔꯗꯧꯅꯦꯕ꯫ ꯌꯥꯔꯦ, ꯌꯥꯔꯦ꯫ ꯅꯪꯒꯤ ꯂꯣꯏꯔꯦ꯫ ꯊꯣꯛꯈ꯭ꯔꯣ, ꯊꯣꯛꯈ꯭ꯔꯣ꯫ ꯑꯁ꯫ ꯑꯗꯨ ꯁꯥꯔ, ꯑꯩꯁꯨ ꯋꯥꯍꯪ ꯑꯃꯇ ꯍꯪꯖꯒꯦꯕꯨ ꯌꯥꯔꯣꯏꯗ꯭ꯔꯣ? ꯀꯔꯤꯅꯣ? ꯍꯪꯉꯨꯅꯦ, ꯍꯪꯉꯨꯅꯦ꯫ ꯁꯥꯔꯈꯣꯏꯅ ꯅꯨꯡꯇꯤꯒꯤ ꯍꯥꯠꯄꯤꯔꯤꯕ ꯁꯝꯖꯦꯠꯇꯨꯕꯨ ꯃꯌꯥ ꯀꯌꯥ ꯄꯥꯟꯕꯤꯕꯒꯦ? ꯁꯥꯔꯈꯣꯏ ꯈꯪꯕꯤꯔꯕ꯭ꯔꯣ? ꯍꯣꯏ, ꯑꯩꯁꯤꯁꯨꯅꯦ, ꯋꯥꯍꯪ ꯍꯪꯕꯗꯗꯤꯀꯣ, ꯗꯣꯛꯇꯔꯦꯠꯅꯤꯅꯦꯍꯦ, ꯗꯣꯛꯇꯔꯦꯠ꯫ ꯄꯤꯌꯣꯟ ꯂꯧꯕꯗꯕꯨ ꯀ꯭ꯋꯥꯂꯤꯐꯤꯀꯦꯁꯟꯒ ꯍꯪꯂꯒ ꯀꯩꯗꯧꯗꯣꯏꯅꯣ, ꯍꯥ? ꯍꯌꯦꯡ ꯅꯣꯏꯗ ꯑꯃꯨꯛ ꯇꯥꯛꯁꯜꯂꯒ ꯐꯔꯛ ꯇꯥꯅꯔꯣꯏꯗ꯭ꯔꯣ? ꯍꯣꯏ, ꯑꯩꯁꯤꯁꯨꯅꯦ, ꯃꯅꯤꯄꯨꯔꯁꯦ ꯀꯣꯛꯊꯣꯡ ꯅꯥꯒꯦ ꯇꯧꯕꯗꯅꯦ, ꯁꯝꯁꯤꯅ ꯌꯥꯗꯕꯩ ꯇꯧꯕꯩ ꯋꯥꯅꯤꯅꯦ, ꯈꯪꯉꯦꯗꯅ? ꯀꯩ ꯀꯥꯟꯗꯒꯦ? ꯑꯩꯗꯤꯅꯦ, ꯑꯩꯈꯣꯏ ꯃꯥꯃꯣꯗꯅꯦ ꯍꯥꯏꯔꯨꯔꯗꯧꯅꯦ꯫ ꯃꯁꯤꯗꯤ꯫ ꯃꯌꯥꯝ, ꯁꯝꯆꯦꯠ ꯃꯌꯥ ꯃꯁꯤꯡ ꯊꯤꯕ ꯀꯥꯎꯅꯤꯀꯣ꯫ ꯈꯥꯝꯃꯣ, ꯈꯥꯝꯃꯣ, ꯒꯥꯔꯤ ꯈꯥꯝꯃꯣ꯫ ꯉꯥꯏꯈꯣ, ꯉꯥꯏꯈꯣ, ꯒꯥꯔꯤ ꯈꯥꯝꯃꯣ, ꯒꯥꯔꯤ ꯈꯥꯝꯃꯣ꯫ ꯒꯥꯔꯤ ꯈꯥꯝꯃꯣ꯫ ꯀꯩꯅꯣꯅꯦ ꯇꯧꯔꯛꯏꯁꯤꯅ? ꯑꯊꯦꯡꯕꯁꯤꯗ ꯒꯥꯔꯤꯒ ꯈꯥꯝꯃꯛꯏꯁꯤꯅ? ꯃꯨꯊꯠꯂꯣ, ꯃꯨꯊꯠꯂꯣ, ꯒꯥꯔꯤ ꯃꯨꯊꯠꯂꯣ꯫ ꯀꯩꯅꯣ ꯇꯧꯔꯤꯁꯤꯕꯣ? ꯀꯨꯝꯊꯔꯣ, ꯍꯦ, ꯊꯨꯅ ꯆꯠꯂꯣ, ꯊꯨꯅ ꯆꯠꯂꯣ, ꯀꯨꯝꯊꯔꯣ, ꯂꯣꯏ ꯀꯨꯝꯊꯔꯣ꯫ ꯍꯦ, ꯀꯨꯝꯊꯔꯣ꯫ ꯆꯠꯂꯣ, ꯆꯠꯂꯣ, ꯊꯨꯅ ꯆꯠꯂꯣ꯫ ꯍꯦ, ꯀꯨꯝꯊꯔꯣ, ꯀꯨꯝꯊꯔꯣ, ꯂꯣꯏ ꯀꯨꯝꯊꯔꯣ꯫ ꯑꯩꯕꯨ ꯄꯩꯁꯥꯒ ꯌꯥꯎꯗ꯭ꯔꯦ꯫ ꯅꯨꯄꯤ ꯃꯔꯛꯁꯤꯗꯔ ꯀꯩꯅꯣ ꯍꯦꯛꯇ ꯂꯦꯞꯁꯜꯂꯨꯔꯗꯧꯅꯤ ꯑꯩ꯫ ꯍꯦ, ꯅꯁꯥ ꯗꯥꯏ ꯌꯥꯎ ꯄꯨꯊꯣꯔꯛꯎ꯫ ꯊꯣꯔꯛꯎ, ꯊꯣꯔꯛꯎ, ꯂꯦꯞꯄꯨ꯫ ꯄꯔꯦꯡ ꯂꯦꯞꯄꯨ꯫ ꯄꯔꯦꯡ ꯂꯦꯞꯄꯨ, ꯄꯔꯦꯡ ꯂꯦꯞꯄꯨ, ꯊꯨꯅ ꯄꯔꯦꯡ ꯂꯦꯞꯄꯨ꯫ ꯍꯦ, ꯁꯤꯗꯤ ꯀꯩꯅꯣ? ꯕꯦꯒꯅꯤ, ꯕꯦꯒ꯫ ꯄꯨꯊꯣꯔꯛ, ꯅꯁꯥꯗ ꯌꯥꯎꯕ ꯄꯨꯊꯣꯔꯛ, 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 ꯄꯨꯊꯣꯔꯛ꯫ ꯑꯇꯩꯗꯤ ꯀꯔꯤꯝ ꯌꯥꯎꯖꯗꯦ꯫ ꯁꯤ ꯀꯩꯅꯣ? ꯄꯨꯊꯣꯔꯛ, ꯍꯦ, ꯄꯨꯊꯣꯔꯛ꯫ ꯍꯦ, ꯄꯩꯁꯥꯗꯤ? ꯄꯩꯁꯥꯗꯤ ꯌꯥꯎꯖꯗꯦ꯫ ꯀꯥꯏ ꯆꯠꯂꯨꯕꯅꯣ? ꯖꯤꯔꯤ ꯆꯠꯆꯔꯨꯕ꯫ ꯍꯦ, ꯖꯤꯔꯤ ꯆꯠꯂꯒ ꯄꯩꯁꯥ ꯌꯥꯎꯗꯦ ꯀꯥꯏꯅ ꯃꯁꯤ ꯃꯆꯤꯟ ꯊꯤ ꯈꯨꯄꯥꯛꯅ ꯊꯥꯖꯤꯜꯂꯛꯇꯅ, ꯍꯦ! ꯑꯁꯦꯡꯕꯅꯦ, ꯑꯩ ꯀꯔꯤꯝ ꯌꯥꯎꯖꯗꯕ꯫ ꯒꯥꯔꯤ ꯀꯥꯈꯠꯂꯣ, ꯅꯣꯏ ꯑꯇꯩ ꯑꯁꯦꯡꯕꯩꯅꯦ꯫ ꯒꯥꯔꯤ ꯀꯥꯈꯠꯂꯣ꯫ ꯑꯩ ꯀꯔꯤꯝ ꯌꯥꯎꯖꯗꯕꯅꯦ꯫ ꯍꯩ, ꯁꯦ, ꯒꯥꯔꯤ ꯁꯣꯛꯁꯦ꯫ ꯊꯨꯅ ꯆꯠꯂꯨ, ꯊꯨꯅ ꯆꯠꯂꯨ, ꯊꯨꯅ ꯆꯠꯂꯨ꯫ ꯍꯩ, ꯍꯩ, ꯆꯠꯂꯨ, ꯆꯠꯂꯨ, ꯆꯠꯂꯨꯗꯅ꯫ ꯑꯩꯅ ꯀꯃꯥꯏꯅ ꯊꯧꯗꯣꯏꯕ? ꯁꯥꯔ, ꯑꯩꯁꯨ ꯒꯥꯔꯤꯁꯤꯗ ꯌꯥꯎꯖꯍꯧꯔꯒꯦ꯫ ꯑꯗꯨ ꯌꯥꯔꯣꯏ꯫ ꯀꯔꯤꯒꯤ ꯆꯠꯄ? ꯅꯪꯗꯤ ꯆꯠꯄ ꯌꯥꯔꯣꯏ꯫ ꯖꯤꯔꯤ ꯆꯠꯂꯨꯏ ꯍꯥꯏꯔꯒ ꯄꯩꯁꯥ ꯌꯥꯎꯗꯦ ꯀꯥꯏꯅ ꯃꯁꯤ ꯂꯝ ꯌꯥꯝ ꯍꯦꯜꯂꯤ꯫ ꯁꯥꯔ, ꯁꯥꯔ, ꯅꯐꯤꯔꯣꯜ ꯂꯧꯊꯣꯛ, ꯂꯧꯊꯣꯛ꯫ ꯁꯥꯔ, ꯁꯥꯔ, ꯃꯗꯨꯗꯗꯤ ꯇꯧꯕꯤꯅꯨ, ꯁꯥꯔ꯫ ꯁꯠ ꯂꯧꯊꯣꯛꯅꯦ꯫ ꯃꯗꯨꯗꯗꯤ ꯇꯧꯕꯤꯅꯨ, ꯁꯥꯔ꯫ ꯂꯧꯊꯣꯛꯑꯗꯤ ꯂꯧꯊꯣꯛ꯫ ꯁꯥꯔ, ꯃꯗꯨ, ꯁꯠ ꯁꯠ ꯂꯧꯊꯣꯛ꯫ ꯁꯥꯔ, ꯌꯥꯝ ꯊꯨꯅ ꯑꯩ ꯂꯧꯊꯣꯛꯆꯔꯒꯦ, ꯁꯥꯔ꯫ ꯂꯧꯊꯣꯛ, ꯂꯧꯊꯣꯛꯆꯔꯒꯦ, ꯁꯥꯔ꯫ ꯌꯥꯝ ꯊꯨꯅ ꯂꯧꯊꯣꯛ꯫ ꯌꯥꯝ ꯊꯨꯅ ꯂꯧꯊꯣꯛ꯫ ꯁꯠ ꯁꯠ ꯂꯧꯊꯣꯛ꯫ ꯁꯠ ꯁꯠ ꯌꯥꯝ ꯊꯨꯅ ꯂꯧꯊꯣꯛ꯫ ꯃꯁꯤ ꯂꯧꯊꯣꯛ꯫ ꯆꯦꯟꯈꯤꯕꯁꯨ ꯈꯪꯄꯣꯠꯇꯦ꯫ ꯑꯩ ꯁ꯭ꯋꯥꯏ ꯂꯩꯒꯦ꯫ ꯃꯣꯖꯥ ꯐꯨꯔꯤꯠꯁꯨ ꯂꯧꯊꯣꯛ, ꯂꯧꯊꯣꯛ, ꯂꯧꯊꯣꯛꯑꯗꯤ ꯂꯧꯊꯣꯛ, ꯂꯧꯊꯣꯛꯎꯅꯦ꯫ ꯁꯤ ꯄꯥꯏꯁꯤꯜꯂꯣ, ꯁꯤ ꯄꯥꯏꯁꯤꯜꯂꯣ, ꯁꯤ ꯄꯥꯏꯁꯤꯜꯂꯣ꯫ ꯁꯦ, ꯈꯣꯡꯎꯞꯁꯦ꯫ ꯑꯦ, ꯈꯣꯡꯎꯞꯀ ꯂꯧꯊꯣꯛ, ꯈꯣꯡꯎꯞꯀ ꯂꯧꯊꯣꯛ꯫ ꯁꯦ, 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 ꯁꯦ꯫ ꯃꯣꯖꯥꯁꯨ ꯂꯧꯊꯣꯛꯅꯦ꯫ ꯈꯣꯡꯒ꯭ꯔꯥꯎꯁꯨ ꯂꯧꯊꯣꯛ, ꯁꯥꯔ, ꯈꯣꯡꯒ꯭ꯔꯥꯎꯁꯨ ꯂꯧꯊꯣꯛꯅꯦ꯫ ꯃꯗꯨꯝꯇꯗꯤ, ꯁꯥꯔ꯫ ꯁꯠ ꯁꯠ ꯌꯥꯝ ꯊꯨꯅ ꯂꯧꯊꯣꯛ, ꯂꯧꯊꯣꯛꯅꯦ꯫ ꯁꯥꯔ꯫ ꯂꯧꯊꯣꯛꯑꯗꯤ ꯂꯧꯊꯣꯛ꯫ ꯁꯥꯔ꯫ ꯂꯧꯊꯣꯛꯑꯗꯤ ꯂꯧꯊꯣꯛ, ꯂꯝ ꯍꯦꯜꯂꯗꯅ꯫ ꯄ꯭ꯔꯞ ꯄ꯭ꯔꯞ ꯂꯧꯊꯣꯛ꯫ ꯄ꯭ꯔꯞ ꯂꯧꯊꯣꯛ, ꯄ꯭ꯔꯞ ꯂꯧꯊꯣꯛ꯫ ꯑꯩꯈꯣꯏ ꯄꯥꯏꯔ ꯆꯤꯡꯊꯔꯒꯦ꯫ ꯑꯁ, ꯃꯤ ꯑꯝꯇ ꯂꯩꯕꯤꯔꯝꯗ꯭ꯔꯗꯤ ꯐꯅꯤꯗ, ꯁꯩꯇꯥ꯫ ꯁꯣꯏꯕꯨꯡꯉꯣ, ꯃꯤ ꯑꯝꯇ ꯊꯦꯡꯅꯕꯤꯗꯕ꯫ ꯀꯗꯣꯝꯗꯩꯅꯣ ꯍꯨꯏꯁꯤꯅ ꯑꯃꯨꯛ ꯇꯧꯔꯛꯏꯁꯤꯅ? ꯍꯦ, ꯍꯦ, ꯍꯨꯏꯅꯦ ꯍꯦ, ꯍꯦ, ꯍꯨꯏꯅꯦ ꯍꯦ, ꯍꯨꯏꯅꯦ ꯍꯦ, ꯌꯥꯗꯤꯅꯦ, ꯍꯦ, ꯍꯨꯏꯅꯦ ꯍꯦ, ꯍꯨꯏꯅꯦ ꯍꯦ, ꯍꯨꯏꯅꯦ ꯍꯦ, ꯍꯨꯏꯅꯦ ꯍꯦ, ꯍꯦ, ꯍꯨꯏꯅꯦ ꯍꯦ, ꯌꯥꯗꯤꯅꯦ, ꯉꯁꯤꯗꯤ ꯆꯩꯔꯥꯎ ꯐꯗꯧ ꯃꯥꯜꯂꯦ꯫ ꯍꯦ, ꯍꯨꯏꯅꯦ ꯍꯦ, ꯍꯨꯏꯅꯦ ꯍꯦ, ꯍꯨꯏꯅꯦ ꯍꯦ, ꯍꯨꯏꯅꯦ ꯍꯦ꯫ ꯍꯥꯏ, ꯏꯃꯦꯁꯣꯔꯤ! ꯏꯃꯦꯁꯣꯔꯤ! ꯇꯥꯔꯤꯕ꯭ꯔꯥ ꯅꯪꯕꯣ? ꯑꯩ ꯂꯥꯛꯏꯅꯦꯍꯦ! ꯍꯩꯃꯥ, ꯍꯩ, ꯑꯩ ꯁꯤ ꯂꯩꯅꯦ, ꯍꯩ, ꯑꯩ ꯁꯤ ꯂꯩꯅꯦ꯫ ꯍꯩꯃꯥ, ꯉꯥꯏꯈꯣ, ꯉꯥꯏꯈꯣ, ꯃꯩ ꯑꯝꯇ ꯑꯣꯛꯈꯤꯒꯦ, ꯉꯥꯏꯈꯣ꯫ ꯃꯩꯗꯨ ꯄꯨꯊꯣꯔꯛꯀꯅꯨ, ꯃꯩꯗꯨ ꯄꯨꯊꯣꯔꯛꯀꯅꯨ꯫ ꯍꯩ, ꯍꯩ, ꯏꯃꯦꯁꯣꯔꯤ, ꯉꯥꯏꯈꯣ, ꯃꯩꯗꯨ ꯄꯨꯊꯣꯔꯛꯀꯅꯨ꯫ ꯍꯩꯃꯥ, ꯃꯩꯗꯨ ꯄꯨꯊꯣꯔꯛꯀꯅꯨ ꯍꯥꯏꯕꯅꯦ꯫ ꯍꯩꯃꯥ, ꯀꯗꯥꯏꯗ ꯑꯃꯨꯛ ꯂꯩꯈ꯭ꯔꯕꯅꯣ ꯇꯧꯔꯤꯁꯤꯕꯣ? ꯍꯩ, ꯏꯃꯦꯁꯣꯔꯤ, ꯉꯥꯏꯈꯣ, ꯃꯩꯗꯨ ꯉꯥꯏꯈꯣ, ꯅꯪ ꯑꯗꯨꯝ ꯂꯩꯌꯨ꯫ ꯅꯪ ꯐꯤꯗꯣ ꯍꯥꯟꯅ ꯑꯃꯨꯛꯇ ꯄꯤꯔꯛꯑꯣ꯫ ꯅꯪ ꯐꯤꯗꯣ ꯍꯥꯟꯅ ꯑꯃꯨꯛꯇ ꯄꯤꯔꯛꯑꯣ ꯍꯥꯏꯕꯅꯦ꯫ ꯀꯩꯗꯧꯔꯒꯦ ꯃꯤ ꯅꯪꯕꯣ? ꯄꯤꯗ ꯄꯤꯔꯛꯎꯅꯦ ꯅꯪ ꯐꯤꯗꯣ꯫ ꯏꯍꯦ꯫ ꯐꯤ ꯄꯤꯌꯨ ꯍꯥꯏꯁꯤꯕꯨ ꯀꯩꯗꯧꯔꯖꯥꯠꯅꯣꯅꯦ? ꯍꯩꯃꯥ! ꯀꯔꯤ ꯐꯤꯖꯦꯠꯅꯣ ꯑꯗꯨꯕꯣ? ꯉꯥꯏꯈꯣꯁꯦ, ꯉꯥꯏꯈꯣꯁꯦ꯫ ꯋꯥꯔꯤꯒꯁꯦ ꯀꯣꯟꯅ ꯂꯤꯒꯦ, ꯋꯥꯔꯤꯒꯁꯦ ꯀꯣꯟꯅ ꯂꯤꯒꯦ꯫ ꯑꯃꯨꯛꯇ ꯉꯥꯏꯈꯣꯁꯦ꯫ ꯑꯣ, ꯐꯔꯦꯁꯦ, ꯐꯔꯦꯁꯦ꯫ ꯏꯍꯦ꯫ ꯃꯩꯁꯦ ꯑꯝꯇ ꯑꯣꯛꯄꯤꯈꯣꯁꯦ꯫ ꯃꯩꯒꯗꯣ ꯂꯥꯏꯔꯤꯅꯦ, ꯑꯩ ꯂꯥꯛꯏꯁꯦ ꯃꯩꯗꯅꯤꯅꯦ, ꯃꯩꯗ꯫ ꯑꯣ ꯁꯦ, ꯃꯩꯁꯦ ꯑꯝꯇ ꯀꯥꯟꯕꯤꯌꯨ꯫ ꯂꯝꯕꯤꯗ ꯂꯨꯠ ꯇꯧꯕ ꯊꯦꯡꯅꯗꯅꯅꯦ, ꯐꯤꯔꯣꯟꯒ ꯂꯣꯏ ꯃꯨꯜꯍꯧꯔꯦ ꯏꯕꯦꯝꯃ꯫ ꯑꯩꯒꯤꯗꯤꯕ, ꯁꯦꯟ ꯌꯥꯎꯗꯦ ꯍꯥꯏꯗꯅꯕ, ꯈꯣꯡꯒ꯭ꯔꯥꯎ ꯃꯆꯥꯗꯨꯐꯥꯎ ꯃꯨꯜꯍꯧꯔꯕꯅꯦꯃꯤ ꯏꯕꯦꯝꯃ꯫ ꯇꯧꯔꯕꯣꯏꯔꯦ ꯃꯍꯥꯆꯟꯗꯥꯟꯁꯤꯡꯗꯣ꯫ ꯑꯗꯨꯗꯤ ꯅꯪꯗꯤ ꯀꯃꯥꯏꯅ ꯂꯥꯛꯏꯕ? ꯍꯣ, ꯈꯕꯔꯅ ꯍꯣꯠꯅꯔꯒ ꯑꯗꯨꯝ ꯂꯥꯛꯂꯦꯗꯅ꯫ ꯍꯩꯃꯥ꯫ ꯈꯕꯔꯗꯨꯁꯨꯕ, ꯌꯨꯝꯅꯥꯝꯒꯤ ꯍꯨꯏꯗꯨꯅ ꯇꯥꯟꯅꯔꯛꯄꯗꯅꯦ ꯑꯗꯨꯝ ꯂꯩꯍꯧꯔꯦ ꯏꯕꯦꯝꯃ꯫ ꯃꯩ ꯃꯝꯕꯁꯤꯁꯨ ꯐꯩꯀꯣ ꯏꯃꯦꯁꯣꯔꯤ꯫ ꯁꯔꯀꯥꯔꯅ ꯃꯩ ꯊꯥꯔꯛꯇꯕꯁꯦ ꯑꯩꯉꯣꯟꯗ ꯐꯈ꯭ꯔꯕꯖꯥꯠꯅꯤꯍꯦ ꯁꯩꯇ꯫ ꯁꯔꯀꯥꯔ ꯒꯨꯗ, ꯁꯔꯀꯥꯔ ꯒꯨꯗ ꯍꯥꯏꯔꯤꯁꯤꯅꯤꯍꯦ꯫ ꯑꯃꯨꯛ ꯂꯥꯎꯗꯅ ꯂꯩꯔꯦ꯫ ꯃꯩꯒ ꯂꯥꯝꯃꯗꯤ ꯏꯃꯦꯁꯣꯔꯤ ꯐꯤꯕꯝ ꯑꯃ ꯇꯥꯔꯝꯃꯣꯏꯗꯣꯏꯖꯥꯠꯅꯤꯍꯦ꯫ ꯃꯤꯃꯥꯡ ꯐꯝꯂꯝꯒꯗꯣꯔꯤꯕꯅꯦꯃꯤ꯫ ꯃꯥꯏꯗ ꯃꯁꯤ ꯅꯨꯄꯥꯁꯤꯗꯤ꯫ ꯇꯦꯡꯕꯤ! ꯑꯩ ꯇꯦꯡꯕꯤ! ꯊꯣꯡ ꯍꯥꯡꯗꯣꯛꯎ! ꯑꯩ! ꯊꯣꯡ ꯍꯥꯡꯉꯣ! ꯅꯠꯇꯦ, ꯑꯩꯅ ꯊꯣꯡ ꯍꯥꯡꯉꯣ ꯍꯥꯏꯔꯗꯤ ꯀꯣꯛ ꯍꯥꯡ ꯌꯥꯗ꯭ꯔꯣ? ꯅꯠꯇꯦ, ꯅꯪ ꯀꯅꯥꯒꯤ ꯋꯥꯈꯜ ꯈꯜꯂꯒ ꯂꯩꯔꯤꯕꯅꯣꯕ? ꯅꯪꯁꯦ ꯅꯆꯥ ꯂꯩꯔꯕꯅꯦ, ꯑꯉꯥꯡ ꯅꯠꯇꯤꯌꯦ꯫ ꯅꯨꯄꯤ ꯑꯉꯥꯡ ꯀꯔꯤ ꯆꯥꯅꯤ ꯊꯛꯅꯤ ꯈꯪꯗꯕ꯫ ꯅꯣꯡꯃꯇ ꯏꯃꯨꯡꯁꯤꯒꯤ ꯀꯔꯤ ꯂꯩꯒꯦ ꯍꯪꯗꯕ꯫ ꯅꯪꯕꯨ ꯌꯨ ꯊꯛꯂꯒ ꯅꯨꯡꯉꯥꯏꯅꯤ ꯈꯜꯂꯤꯕꯗꯣ? ꯅꯆꯥꯁꯤꯕꯨ ꯀꯅꯥꯅ ꯌꯣꯛꯍꯧꯗꯣꯏꯅꯣꯕ, ꯍꯥ? ꯅꯣꯡ ꯍꯦꯛ ꯉꯥꯟꯕꯒ ꯌꯨꯅ ꯆꯤꯟ ꯇꯦꯡꯂꯦ꯫ ꯑꯌꯨꯛ ꯅꯨꯃꯤꯗꯥꯡ ꯈꯥꯛꯇ꯭ꯔꯕꯅꯤꯅ ꯑꯩ ꯏꯄꯥꯝ ꯆꯠꯈ꯭ꯔꯣ ꯍꯥꯏꯕ ꯅꯠꯇ꯭ꯔꯣ? ꯐꯩ, ꯅꯣꯡ ꯍꯦꯛ ꯉꯥꯟꯕꯒ ꯑꯩ ꯏꯄꯥꯝ ꯆꯠꯈ꯭ꯔꯒꯗꯕꯅꯤ꯫ ꯅꯪꯅꯦ, ꯅꯌꯨꯗꯣ ꯊꯛꯂꯒꯅꯦ ꯅꯨꯡꯉꯥꯏꯅ ꯂꯩꯍꯧꯔꯣ ꯅꯪ꯫ ꯇꯦꯡꯕꯤ, ꯅꯪꯅ ꯈꯪꯗꯕ ꯑꯩꯒꯤ ꯄꯦꯟꯗꯕ ꯌꯥꯝ ꯂꯩꯅꯦ꯫ ꯑꯩ ꯅꯨꯄꯤ ꯑꯉꯥꯡ ꯂꯣꯏ ꯅꯨꯡꯁꯤ꯫ ꯑꯗꯣ ꯑꯩ ꯌꯥꯝ ꯅꯤꯡꯉꯝꯗꯕ ꯑꯃꯅ ꯑꯩ ꯌꯨ ꯊꯛꯈꯤꯕꯅꯦ꯫ ꯑꯩ ꯌꯥꯝ ꯄꯦꯟꯗꯦ ꯍꯥꯏꯔꯤꯁꯤꯅꯦ꯫ ꯑꯗꯣ ꯑꯩꯁꯦ ꯃꯤꯅ ꯂꯥꯛꯆꯕ ꯌꯥꯗꯕ ꯃꯤꯅꯤ, ꯈꯪꯉꯕ? ꯑꯗꯨꯗꯤ ꯂꯃꯟ ꯈꯨꯝꯂꯨꯔꯣꯗꯅ, ꯃꯤꯅ ꯉꯝꯗꯅꯕ꯫ ꯅꯌꯨꯗꯣ ꯊꯛꯂꯒ ꯐꯒꯗ꯭ꯔꯣ ꯑꯗꯨꯕꯣ? ꯍꯣꯏ, ꯅꯪꯅ ꯑꯩꯕꯨ ꯑꯗꯨꯃꯥꯏꯅ ꯍꯥꯏꯕ ꯅꯠꯇꯦꯂꯣ? ꯅꯪꯗ ꯐꯨꯔ ꯂꯣꯏꯔꯦ꯫ ꯑꯣꯏ, ꯑꯣꯏ꯫ ꯐꯨꯋꯣ! ꯐꯨꯋꯣ! ꯅꯪꯅ ꯐꯨꯕꯗ ꯁꯤꯗꯧꯔꯕꯅꯦ꯫ ꯅꯪꯒꯤ ꯅꯈꯨꯠꯇ ꯁꯔꯒ ꯀꯥꯈ꯭ꯔꯗꯕꯅꯦ꯫ ꯅꯈꯨꯠꯇ ꯂꯥꯜꯂꯒꯦ꯫ ꯐꯨꯔꯣ ꯂꯥꯛꯑꯣ꯫ ꯍꯩ, ꯀꯂꯥ! ꯀꯔꯤꯒꯤꯅꯣ ꯅꯇꯩ ꯅꯅꯥꯎ ꯑꯗꯨꯛ ꯊꯤꯅ ꯈꯠꯅꯔꯤꯗꯨꯕꯣ? ꯂꯩꯀꯥꯏ ꯋꯥꯊꯣꯛ ꯑꯣꯏꯅꯔꯦꯅꯦ꯫ ꯅꯣꯏ ꯀꯥꯏꯅꯕ ꯌꯥꯕꯁꯨ ꯑꯃꯠꯇ ꯅꯠꯇꯦ꯫ ꯑꯣꯏ! ꯃꯀꯔ! ꯅꯪꯅ ꯀꯔꯤꯒꯤꯅꯣ ꯏꯇꯩ ꯏꯅꯥꯎ ꯈꯠꯅꯖꯕꯁꯤꯗ ꯂꯨꯝꯃ ꯌꯦꯡ ꯂꯩꯔꯝꯃꯤꯁꯦ? ꯇꯧꯔꯤꯁꯤ ꯌꯦꯡꯉꯨ꯫ ꯅꯠꯇꯦ, ꯅꯪ ꯑꯩꯒꯤ ꯇꯦꯡꯕꯤꯁꯤ ꯂꯨꯝꯕ ꯂꯥꯛꯏꯕ꯭ꯔꯣ? ꯍꯦꯔꯥ ꯚꯥꯏ, ꯅꯇꯩ ꯅꯅꯥꯎ ꯈꯠꯅꯔꯦ ꯑꯗꯨꯗ ꯆꯨꯝꯅ ꯈꯥꯝꯗꯣꯛꯄ ꯂꯥꯛꯄꯩ ꯋꯥꯅꯤ ꯀꯩꯅꯣꯅꯦ꯫ ꯁꯤꯕꯨ ꯅꯪ ꯅꯨꯄꯤꯔꯣ ꯍꯥ? ꯅꯠꯇꯦ, ꯁꯤꯕꯨ ꯅꯪ ꯅꯨꯄꯤꯔꯣ ꯍꯥ? ꯍꯩ, ꯇꯤꯟꯀꯥꯡ ꯃꯥꯟꯕ! ꯑꯗꯨ ꯌꯧꯔꯗꯤ ꯚꯥꯏ, ꯅꯪ ꯅꯨꯄꯤꯁꯦ ꯑꯩꯈꯣꯏ ꯌꯥꯎꯗ꯭ꯔꯒ ꯍꯥꯠꯇꯣꯛꯑꯣ꯫ ꯅꯪ ꯅꯨꯄꯤꯁꯦ ꯁꯤꯔꯒ ꯑꯩꯈꯣꯏꯗꯤ ꯀꯩꯗꯧꯗꯣꯏꯕ? ꯅꯥ ꯀꯣꯔꯤ ꯁꯤꯅꯤ, ꯅꯥ ꯀꯣꯔꯤ꯫ ꯃꯁꯤ ꯃꯃꯥꯡꯉꯩꯒꯤ ꯃꯣꯂꯣꯝꯗꯤ ꯂꯩꯔꯤꯅꯦ꯫ ꯀꯨꯏꯔꯦ ꯀꯨꯏꯔꯦ ꯁꯨꯝ ꯅꯤꯡꯁꯤꯡꯂꯛꯄꯗꯨꯅꯦꯕ꯫ ꯆꯥꯛꯄꯗꯨ ꯍꯦꯜꯂꯛꯇꯅ ꯈꯥꯡ ꯉꯝꯗꯗꯅ ꯌꯨ ꯊꯛꯂꯛꯏꯕꯅꯦꯕ꯫ ꯊꯧ, ꯊꯧ, ꯃꯃꯩꯗꯅꯦ ꯃꯦꯊꯟ ꯃꯔꯥꯏ ꯅꯤꯡꯈꯥꯏꯖꯅꯤ꯫ ꯇꯧ, ꯇꯧ, ꯇꯧ꯫ ꯃꯀꯔ ꯍꯥꯏꯕ ꯆꯨꯔꯥꯟ ꯊꯥꯕ ꯃꯥꯟꯕ꯭ꯔꯣ? ꯇꯣꯛꯑꯣꯕ꯫ ꯃꯤ ꯃꯔꯛ ꯁꯥꯕꯅ ꯅꯪꯒꯅꯦ ꯂꯩꯀꯥꯏ ꯑꯁꯤꯗ ꯂꯩꯃꯤꯟꯅꯔꯨꯕꯗꯒꯤ ꯑꯩꯈꯣꯏꯁꯦ ꯗꯥꯎ ꯌꯥꯗ꯭ꯔꯕꯅꯤꯅꯦ꯫ ꯍꯦ, ꯀꯩꯅꯣ? ꯅꯪꯅ ꯀꯣꯏꯂꯥꯎ ꯂꯥꯎꯔꯤꯗꯨꯕꯣ? ꯐꯔꯁꯨ ꯐꯠꯇ꯭ꯔꯁꯨ ꯇꯥꯃꯣ ꯃꯀꯔꯗꯤꯅꯦ MA ꯑꯣꯖꯥ ꯂꯧꯔꯤꯕ, ꯈꯪꯂꯕ꯭ꯔꯣ? ꯂꯩꯀꯥꯏꯁꯤꯅ ꯕꯦꯕꯥꯔ ꯇꯧꯅꯔꯤꯕ꯫ ꯁꯤ, ꯃꯥꯅ ꯑꯩꯉꯣꯟꯗꯒꯤ ꯀꯔꯤ ꯍꯦꯜꯂꯗꯅ? ꯑꯣ, ꯑꯣꯛꯇꯕ ꯍꯦꯜꯂꯦ꯫ ꯑꯁ, ꯂꯣꯏꯔꯦ꯫ ꯇꯥꯡ ꯈꯤꯛꯇ ꯇꯥ ꯙꯤꯟ ꯙꯤꯟ, ꯇꯥ ꯈꯤꯛꯇ ꯇꯥ ꯇꯥ ꯍ ꯇꯥ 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 ꯙꯤꯟ ꯇꯥ ꯙꯤꯟ ꯙꯤꯟ ꯇꯥ ꯙꯤꯟ ꯇꯥ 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 ꯙꯤꯟ ꯙꯤꯟ ꯇꯥ ꯙꯤꯟ ꯇꯥ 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 ꯙꯤꯟ ꯇꯥ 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 ꯙꯤꯟ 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 ꯇꯥ ꯙꯤꯟ꯫ ꯍꯤꯁꯇꯔꯤꯒꯤ ꯑꯣꯖꯥ ꯏꯃꯦ, ꯉꯁꯥꯏꯗꯒꯤ ꯀꯗꯥꯏ ꯆꯠꯄꯤꯔꯨꯕꯅꯣ? ꯑꯣ, ꯁꯥꯔꯤ ꯁꯜꯋꯥꯔ ꯁꯦꯠꯄ ꯊꯤꯡꯕꯒꯤ ꯃꯤꯇꯤꯡ ꯆꯠꯂꯨꯕꯅꯦ꯫ ꯑꯦ, ꯀꯔꯤꯒꯤ ꯃꯤꯇꯤꯡ? ꯌꯥꯗꯦꯗꯤ ꯋꯥ ꯂꯣꯏꯔꯦ꯫ ꯀꯩꯅꯣꯗ, ꯍꯅꯨꯔꯀꯥꯟꯗ ꯁꯦꯠꯄ ꯌꯥꯕ꯭ꯔꯣ? ꯑꯦ, ꯎꯃꯂꯥꯎꯖꯥꯟ, ꯃꯅꯤꯁꯥ ꯀꯣꯏꯂꯥꯂꯥ꯫ ꯑꯩꯈꯣꯏ ꯅꯨꯄꯤꯕꯨꯗꯤ ꯍꯥꯏꯕꯤꯔꯤ, ꯅꯈꯣꯏ ꯅꯨꯄꯥꯗꯤ? ꯑꯦ, ꯅꯪꯒꯤꯁꯤꯗꯤ ꯔꯥꯏꯠ ꯃꯥꯟꯅꯩ ꯁꯤꯅꯤꯅꯦ꯫ ꯐꯔꯦꯁꯦ, ꯇꯣꯛꯑꯣꯕ꯫ ꯉꯥꯡꯉꯨꯕ ꯑꯝꯇ ꯃꯊꯣꯡ ꯆꯥꯔꯣꯏꯗꯕꯅꯤ꯫ ꯑꯗꯨ ꯁꯔꯨꯛꯄꯨꯗꯤꯅꯦ, ꯕꯖꯥꯔꯗ ꯊꯕꯛ ꯑꯝꯇ ꯆꯠꯃꯤꯟꯅꯧꯁꯦꯕ꯫ ꯌꯨꯝꯗꯁꯨ ꯉꯥꯛꯇꯪ ꯆꯪꯅꯤꯡꯉꯤ꯫ ꯃꯔꯩ ꯇꯧꯅꯔꯒꯨꯝꯁꯦ, ꯐꯤ ꯍꯣꯡꯕꯤꯔꯨꯔꯣꯕ꯫ ꯑꯣꯖꯥ ꯏꯃꯦ, ꯆꯠꯁꯤ, ꯆꯠꯁꯤ꯫ ꯅꯪꯅ ꯍꯥꯏꯕꯇ ꯏꯟꯒꯦꯗꯅ ꯉꯥꯏꯔꯤꯕꯅꯤꯅꯦꯍꯦ ꯑꯩꯁꯦ꯫ ꯏꯆꯥ ꯏꯁꯨ ꯃꯌꯥꯝꯁꯦ ꯋꯥꯔꯛꯇꯕ ꯌꯥꯗꯦꯗꯅꯅꯦ, ꯀꯟꯇ꯭ꯔꯣꯜ ꯇꯧꯕ ꯆꯠꯂꯨꯔꯤꯕꯅꯤ꯫ ꯆꯨꯝꯃꯤ, ꯆꯨꯝꯃꯤ꯫ ꯅꯪ ꯐꯥꯎꯕ ꯑꯩꯅ ꯍꯥꯏꯕ ꯏꯟꯗ꯭ꯔꯕ ꯃꯇꯝ ꯑꯁꯤꯗ ꯁꯅꯥꯎ ꯃꯌꯥꯝ ꯋꯥꯔꯛꯇꯣꯏꯕ ꯌꯣꯡ ꯉꯥꯛꯇꯅꯤ, ꯏꯜꯂꯅꯤ꯫ ꯑꯣꯏ, ꯂꯝꯗꯝꯁꯦ ꯃꯅꯤꯄꯨꯔꯅꯤ ꯅꯪ ꯀꯥꯎꯔꯕꯣ? ꯂꯣꯏꯅ ꯃꯥꯡꯍꯜꯂꯁꯦ ꯍꯥꯏꯔꯤꯕ꯭ꯔꯣ? ꯌꯥꯗ꯭ꯔꯕꯁꯨ ꯈꯔ ꯊꯤꯡꯍꯧꯕꯅ ꯆꯨꯝꯂꯣꯏꯗ꯭ꯔꯣ? ꯑꯣ, ꯆꯨꯝꯃꯦ꯫ ꯑꯗꯨꯕꯨ ꯍꯥꯏꯕ ꯏꯟꯕꯤꯅꯕ ꯃꯤꯗꯤ ꯑꯃꯠꯇ ꯂꯩꯔꯣꯏ꯫ ꯑꯁ, ꯊꯕꯛ ꯑꯝꯇ ꯆꯠꯃꯤꯟꯅꯁꯦ ꯍꯥꯏꯔꯒ ꯁꯨꯝ ꯉꯥꯡꯗꯅ ꯂꯩꯔꯦ꯫ ꯑꯣ, ꯐꯤ ꯍꯣꯡꯉꯨꯔ ꯂꯥꯛꯑꯣ꯫ ꯊꯦꯡꯉꯅꯤ ꯍꯥꯏꯔꯦ ꯃꯇꯗ꯫ ꯍꯣꯏ, ꯅꯪꯗ ꯂꯣꯏꯁꯜꯂꯨꯅꯦ꯫ ꯑꯩꯈꯣꯏꯗꯤ ꯅꯨꯄꯥꯅꯤꯅꯅꯦ, ꯁꯠ ꯄꯠ ꯄꯠ ꯈꯪꯉꯦꯗꯅ꯫ ꯀꯜꯆꯔ ꯈꯪꯕꯤ MA, ꯍꯤꯁꯇꯔꯤꯒꯤ ꯑꯣꯌꯥ꯫ ꯅꯪ ꯊꯣꯛꯑꯝꯃꯣ, ꯑꯗꯨꯒ ꯊꯣꯡꯒꯥꯜꯗ ꯉꯥꯏꯔꯝꯃꯣ꯫ ꯑꯩ ꯊꯣꯛꯂꯛꯑꯒꯦꯀꯣ꯫ ꯑꯣ, ꯂꯣꯏꯁꯟꯕꯤꯔꯣ, ꯊꯣꯛꯃꯤꯟꯅꯈ꯭ꯔꯁꯦ꯫ ꯅꯪ ꯑꯩꯒꯤꯅꯤ ꯈꯪꯉꯤꯅꯦ꯫ ꯍꯣꯏ, ꯂꯩꯀꯥꯏꯁꯦ ꯑꯍꯜ ꯂꯃꯟ ꯄꯥꯜꯂꯤꯕꯅꯤ꯫ ꯏꯕꯥꯅꯤ ꯊꯣꯛꯃꯤꯟꯅꯕꯗꯣ ꯕꯦꯕꯥꯔ ꯀꯥꯏ꯫ ꯅꯪ ꯉꯥꯏꯔꯝꯃꯨ꯫ ꯉꯥꯏꯔꯔꯣꯏ, ꯆꯠꯃꯤꯟꯅꯈ꯭ꯔꯁꯦ꯫ ꯉꯥꯏꯈꯣ, ꯉꯥꯏꯈꯣ꯫ ꯑꯍꯜ ꯂꯃꯟ ꯄꯥꯜꯂꯤ꯫ ꯁꯝ ꯁꯝ ꯇꯧꯒꯅꯨ꯫ ꯈꯣꯡꯎꯞꯇꯣ ꯄꯥꯏꯔꯒ ꯆꯠꯂꯦꯗꯅ, ꯑꯗꯨꯒ ꯁꯨꯃꯥꯡ ꯃꯇꯣꯟꯗꯩ ꯇꯣꯡꯈꯣ, ꯈꯪꯉꯦꯗꯅ? ꯌꯥꯝ ꯈꯪꯉꯤꯀꯣ꯫ ꯈꯪꯗꯗꯤꯀꯣ꯫ ꯍꯣꯏ, ꯑꯩꯈꯣꯏꯁꯨꯅꯦ, ꯀꯜꯆꯔꯒꯤ ꯂꯝꯁꯤꯗꯗꯤꯅꯦ, ꯗꯣꯛꯇꯔꯦꯠ ꯗꯤꯒ꯭ꯔꯤ ꯄꯥꯏꯔꯤꯕꯅꯤꯅ, ꯈꯪꯉꯕ꯭ꯔꯣ? ꯀꯔꯤ ꯍꯥꯏꯕ? ꯑꯣ, ꯗꯣꯛꯇꯔꯦꯠ ꯗꯤꯒ꯭ꯔꯤ꯫ ꯗꯤꯒ꯭ꯔꯤ? ꯀꯜꯆꯔꯗ ꯗꯤꯒ꯭ꯔꯤ? ꯀꯜꯆꯔꯗ ꯗꯤꯒ꯭ꯔꯤꯀ ꯍꯥꯏ ꯁꯥꯔꯤꯌꯦ꯫ ꯑꯣ, ꯂꯣꯏꯗ꯭ꯔꯤꯕ? ꯊꯣꯛꯂꯛꯑꯣ꯫ ꯑꯦ, ꯉꯥꯎꯔꯕ꯭ꯔꯣ? ꯀꯩꯅꯣ ꯇꯧꯏꯗꯨꯕꯣ? ꯑꯩ ꯆꯠꯃꯤꯟꯅꯕ ꯉꯝꯃꯔꯣꯏ꯫ ꯅꯥꯠ ꯀꯟꯅꯕ ꯍꯣꯠꯅꯔꯤꯕ ꯃꯤꯁꯛꯅꯤꯅꯦ ꯑꯩꯁꯤꯁꯨ꯫ ꯃꯥꯟꯕ꯭ꯔꯁꯦ? ꯏꯄꯥ ꯅꯥꯠ, ꯏꯄꯨ ꯅꯥꯠꯅ ꯊꯝꯕꯤꯔꯝꯕ ꯗ꯭ꯔꯦꯁ ꯉꯥꯛꯇꯅꯤ ꯑꯩꯅ ꯁꯦꯠꯂꯤꯕꯁꯤꯁꯨ꯫ ꯌꯦꯡꯉꯣ, ꯍꯧꯖꯤꯛꯇꯤꯁꯦ ꯐꯖꯔꯝꯃꯅꯤ꯫ ꯌꯦꯡꯉꯣ ꯇꯨ, ꯑꯂꯦꯛꯖꯦꯟꯗꯔ ꯃꯥꯜꯂꯕ꯭ꯔꯁꯦ? ꯅꯊꯟꯗ ꯆꯠꯂꯨꯔꯣ, ꯑꯩꯗꯤ ꯅꯪꯒ ꯆꯠꯃꯤꯟꯅꯕ ꯁꯨꯡꯉꯝ ꯉꯝꯃꯔꯣꯏ꯫ ꯑꯦ, ꯀꯔꯤꯒꯤ ꯏꯊꯟꯇ ꯆꯠꯇꯣꯏꯕ, ꯍꯥ? ꯍꯧꯖꯤꯛꯇ ꯑꯣꯌꯥꯅ ꯀꯜꯆꯔꯒꯤ ꯂꯝꯗ ꯌꯥꯝ ꯉꯥꯡꯈꯤꯗꯥꯏꯅꯦ? ꯍꯣꯏ, ꯉꯁꯤꯗꯤꯅꯦ, ꯑꯩꯒ ꯆꯠꯃꯤꯟꯅꯗꯕ ꯁꯨꯛꯌꯥ ꯌꯥꯔꯣꯏ꯫ ꯕꯖꯥꯔꯗ ꯅꯠꯇꯦ, ꯁꯤꯅꯦꯃꯥꯁꯨ ꯌꯦꯡꯗꯣꯔꯤꯕꯅꯤ, ꯔꯦꯁꯇꯨꯔꯦꯟꯗꯁꯨ ꯆꯪꯗꯣꯔꯤꯕꯅꯤ꯫ ꯏꯙꯧꯁꯨ ꯈꯨꯔꯝꯅꯤꯡꯉꯤ, ꯃꯩꯇꯩ ꯅꯨꯄꯥꯅꯤ ꯑꯩꯁꯦ꯫ ꯍꯥꯏꯈ꯭ꯔꯕꯗꯤ ꯍꯣꯡꯂꯔꯣꯏꯗꯕꯅꯤ꯫ ꯆꯠꯇ ꯌꯥꯄꯣꯟꯇꯦꯅꯦ꯫ ꯁꯦ, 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 ꯑꯩꯅ ꯁꯦꯠꯂꯤꯕ ꯗ꯭ꯔꯦꯁꯁꯦ ꯑꯆꯝꯕ ꯐꯤꯖꯣꯜ ꯅꯠꯇꯦ꯫ ꯊꯥꯡꯖ ꯃꯥꯄꯜ, ꯅꯣꯡꯃꯥꯏꯖꯤꯡ 27 ꯆꯪꯅ ꯁꯦꯝ ꯁꯥꯈꯤꯕ ꯐꯤꯖꯣꯜꯅꯤ꯫ ꯃꯃꯥꯡꯉꯩꯗꯅꯦ ꯑꯩ ꯃꯁꯤ ꯑꯃꯨꯛꯇ ꯁꯦꯠꯇ꯭ꯔꯤ꯫ ꯉꯁꯤꯗꯤ ꯁꯪꯒꯥꯔꯗꯧꯅꯤ, ꯈꯪꯉꯕ꯭ꯔꯥ? ꯁꯪꯒꯥꯎ, ꯁꯪꯒꯥꯎ, ꯁꯪꯒꯥꯎ꯫ ꯑꯦꯍꯦ꯫ ꯃꯁꯛ ꯑꯁꯤꯒ ꯁꯛꯇꯥ ꯑꯁꯤꯒ꯫ ꯅꯍꯥꯗꯦ, ꯖꯇ꯭ꯔꯥꯗꯦ, ꯃꯀꯔꯗꯦ, ꯅꯣꯡꯃꯗ ꯄꯣꯛꯄ ꯃꯆꯥꯅ ꯅꯤꯅꯤ ꯁꯤꯕ ꯍꯧꯅꯗꯦ꯫ ꯌꯥ! ꯀꯩꯅꯣ ꯇꯧꯏꯁꯤꯕꯣ? ꯍꯩꯃꯥ, ꯍꯩꯃꯥ, ꯍꯩꯃꯥ꯫ ꯇꯧꯕꯤꯔꯤꯗꯨꯕꯨ ꯀꯩꯅꯣ? ꯍꯩꯃꯥ꯫ ꯐꯪꯁꯨ ꯐꯪꯗꯦ꯫ ꯃꯥ ꯇꯧꯏꯁꯤꯕꯨ ꯀꯔꯤꯅꯣ? ꯀꯩꯅꯣ ꯇꯧꯕꯤꯔꯤꯁꯤꯕꯣ? ꯃꯤ ꯎꯔꯒ ꯂꯣꯏꯅ ꯆꯨꯝꯅꯕ ꯇꯥꯔꯦ ꯃꯤ꯫ ꯏꯃꯦꯁꯣꯔꯤ, ꯉꯁꯤꯗꯤ ꯅꯪꯒꯤ ꯄ꯭ꯌꯣꯔ ꯃꯨꯒꯥ ꯁꯥꯜꯁꯤꯅ ꯀꯨꯞꯄꯦꯅꯦ꯫ ꯑꯩ, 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 ꯑꯩ꯫ ꯀꯩꯗꯧꯕꯒꯤꯅꯣ ꯋꯥꯁꯦ ꯂꯧꯊꯕꯤꯔꯨꯏꯁꯤꯕꯣ? ꯑꯣ, ꯑꯩ ꯔꯥꯖꯅꯤꯇꯤ ꯌꯥꯎꯔꯦ꯫ ꯐꯤꯔꯥꯟ ꯆꯤꯡꯈꯠꯀꯦꯅ ꯇꯧꯔꯤꯕ, ꯈꯪꯉꯕ? ꯀꯔꯤ ꯄꯥꯔꯇꯤꯒꯤ ꯐꯤꯔꯥꯟꯅꯣ? ꯑꯅꯧꯕꯅꯤ꯫ ꯑꯃꯤꯞ, ꯑꯃꯤꯞ ꯈꯪꯉꯦꯗꯅ? ꯀꯔꯤꯅꯣ ꯑꯦꯃꯤꯞ ꯍꯥꯏꯗꯤ? ꯑꯁ, ꯑꯃꯤꯞ ꯍꯥꯏꯕꯗꯤꯅꯦ, ꯑꯣꯜ ꯃꯅꯤꯄꯨꯔ ꯏꯟꯗꯤꯄꯦꯟꯗꯦꯟ ꯄꯥꯔꯇꯤ, ꯈꯪꯉꯕ? ꯑꯃꯨꯛꯇꯕꯨ ꯇꯥꯖꯗ꯭ꯔꯤ꯫ ꯇꯥꯔꯣꯏ, ꯑꯅꯧꯕꯅꯤ꯫ ꯑꯩꯈꯣꯏ ꯏꯟꯗꯤꯄꯦꯟꯗꯦꯟ ꯄꯥꯔꯇꯤꯁꯤꯅ ꯇꯧꯗꯣꯔꯤꯁꯤꯁꯨꯕ ꯄꯨꯔꯥ ꯏꯟꯗꯤꯄꯦꯟꯗꯦꯟ ꯉꯥꯛꯇꯅꯤ, ꯈꯪꯉꯦꯗꯅ? ꯑꯁ, ꯂꯣꯏꯔꯦꯍꯦ꯫ ꯍꯩ, ꯏꯃꯦꯁꯣꯔꯤ, ꯑꯃꯨꯛꯇ ꯉꯥꯏꯈꯣꯅꯦ ꯍꯦ꯫ ꯑꯣ, ꯀꯔꯤꯅꯣ? ꯑꯃꯨꯛꯇ ꯉꯥꯏꯈꯣꯅꯦ꯫ ꯑꯩꯈꯣꯏ ꯏꯅꯦꯗꯣ ꯑꯃꯨꯛꯇ ꯀꯧꯔꯨꯁꯣꯅꯦ꯫ ꯑꯣ, ꯑꯩ ꯀꯧꯕꯒ ꯉꯝꯖꯔꯔꯣꯏ꯫ ꯑꯃꯨꯛꯇ ꯀꯧꯔꯨꯁꯣ ꯃꯤ ꯅꯪꯕꯣ꯫ ꯍꯩꯃꯥ, ꯀꯔꯤꯅꯣ ꯇꯧꯔꯤꯗꯨꯕꯣ? ꯏꯅꯦ ꯂꯥꯛꯄ ꯌꯥꯝ ꯐꯔꯦ꯫ ꯍꯧꯖꯤꯛꯇ ꯏꯅꯦ ꯀꯧꯔꯨꯁꯣꯏꯅ ꯃꯉꯣꯟꯗ ꯍꯥꯏꯔꯝꯂꯤꯕꯅꯤ, ꯏꯅꯦ꯫ ꯀꯔꯤꯅꯣ? ꯀꯔꯤ ꯇꯧꯔꯒꯦ ꯅꯣꯏꯕꯣ? ꯑꯣ, ꯃꯥꯅ ꯚꯣꯠꯀꯤ ꯋꯥ ꯉꯥꯡꯒꯅꯤꯌꯦ꯫ ꯇꯥꯕꯤꯅꯕ ꯍꯥꯏꯗꯅꯅꯦ ꯏꯅꯦ ꯀꯧꯔꯨꯁꯣꯌꯦ꯫ ꯏꯕꯥꯅꯤ ꯚꯥꯕꯣꯛ ꯑꯣꯏꯅꯅꯕ ꯏꯅꯦ ꯍꯩꯃꯥ! ꯏꯕꯥꯅꯤ꯫ ꯑꯣꯏꯊꯣꯛꯁꯨ ꯉꯥꯏꯗꯅ ꯏꯌꯥꯒꯤꯕꯣ꯫ ꯑꯗꯨꯅꯤꯅꯦ, ꯑꯗꯨꯅꯤ꯫ ꯑꯗꯣ ꯉꯥꯏꯍꯥꯛꯇ ꯉꯥꯏꯔꯝꯃꯨ꯫ ꯑꯦꯃꯦꯁꯣꯔꯤ ꯏꯕꯥꯅꯤꯅꯦ ꯊꯕꯛ ꯑꯔꯨꯕ ꯑꯃꯇ ꯊꯨꯅ ꯆꯠꯂꯨꯈꯤꯒꯦ꯫ ꯍꯜꯂꯛꯑꯒ ꯇꯥꯒꯦ, ꯇꯥꯗ ꯌꯥꯕ꯭ꯔꯣ ꯏꯌꯥꯒꯤꯕꯣ? ꯑꯦꯃꯦꯁꯣꯔꯤꯌꯥ, ꯅꯪꯅꯦ ꯏꯅꯦꯒ ꯊꯕꯛ ꯑꯔꯨꯕ ꯑꯃꯇ ꯊꯨꯅ ꯆꯠꯃꯤꯟꯅꯗꯕ ꯌꯥꯗ꯭ꯔꯦ꯫ ꯀꯗꯥꯏꯗꯅꯣ ꯏꯅꯦ? ꯍꯦꯔꯥ, ꯃꯈꯥ ꯂꯩꯀꯥꯏꯒꯤ ꯊꯝꯕꯧꯗꯣ, ꯃꯈꯨꯗꯣ ꯊꯣꯛ ꯂꯥꯎꯅ ꯊꯨꯗꯦꯛꯎꯗꯕ ꯌꯥꯗꯦ꯫ ꯅꯪ ꯁꯥꯈꯤ ꯑꯝꯇ ꯑꯣꯏꯕꯤꯌꯨ꯫ ꯏꯅꯦ, ꯇꯦꯛꯈꯤ ꯂꯥꯛꯈꯤꯅꯤꯀꯣ꯫ ꯑꯩꯕꯨ ꯂꯩꯍꯧꯕꯅ ꯐꯗꯣꯏꯖꯥꯠꯂꯥ? ꯆꯠꯇ ꯆꯠꯁꯤ, ꯃꯥꯅꯦ ꯊꯤꯛ ꯇꯧꯗꯣꯔꯤꯕꯅꯤ꯫ ꯊꯨꯗꯦꯛꯀꯗꯧꯅꯤ ꯏꯅꯦ, ꯊꯨꯗꯦꯛꯀꯗꯧꯅꯤ꯫ ꯃꯃꯤꯠꯇꯨꯁꯨꯅꯦ ꯌꯥꯄꯪꯅ ꯆꯤꯛꯑꯝꯒꯗꯧꯅꯤ꯫ ꯆꯤꯛꯀꯗꯕꯅꯤ꯫ ꯇꯤꯟꯕꯤꯔꯤꯕ ꯄꯨꯝꯅꯃꯛ ꯇꯥꯕꯤꯌꯨ꯫ ꯑꯩꯅ ꯍꯟꯗꯛ ꯅꯧꯅ ꯁꯦꯝꯖꯕ ꯑꯃꯤꯞ, ꯍꯥꯏꯕꯗꯤ ꯑꯣꯜ ꯃꯅꯤꯄꯨꯔ ꯏꯟꯗꯤꯄꯦꯟꯗꯦꯟꯠ ꯄꯥꯔꯇꯤ ꯍꯥꯏꯔꯤꯕ ꯑꯅꯧꯕ ꯔꯥꯖꯅꯤꯇꯤ ꯗꯣꯜ ꯑꯁꯤꯒꯤ ꯚꯣꯠ ꯂꯦꯞꯅꯤꯡꯕ ꯀꯦꯟꯗꯤꯗꯦꯠ ꯑꯣꯏꯅꯤꯡꯕ ꯃꯤꯑꯣꯏ 64ꯈꯛ ꯄꯥꯝꯖꯩ꯫ ꯀꯦꯟꯗꯤꯗꯦꯠ ꯑꯣꯏꯒꯗꯧꯔꯤꯕꯁꯤꯡ ꯑꯗꯨꯒꯤ ꯃꯁꯥꯒꯤ ꯀ꯭ꯋꯥꯂꯤꯐꯤꯀꯦꯁꯟ ꯑꯃꯗꯤ ꯇꯉꯥꯏ ꯐꯗꯕꯁꯤꯡ ꯑꯗꯨ ꯑꯩ ꯃꯌꯥꯝꯗ ꯃꯊꯪ ꯃꯊꯪ ꯍꯥꯏꯖꯔꯛꯀꯦ꯫ ꯃꯍꯩꯒꯤ ꯊꯥꯛꯅ ꯏꯕ ꯄꯥꯕ ꯈꯔ ꯉꯝꯂꯒ ꯂꯣꯏꯔꯦ꯫ ꯃꯦꯇ꯭ꯔꯤꯛ ꯌꯧꯗ꯭ꯔꯕꯁꯨ ꯌꯥꯅꯤ꯫ ꯑꯗꯨꯒ ꯃꯁꯥꯒꯤ ꯑꯦꯛꯁꯇ꯭ꯔꯥ ꯀ꯭ꯋꯥꯂꯤꯐꯤꯀꯦꯁꯟꯅ ꯌꯥꯝꯗ꯭ꯔꯕꯗ ꯃꯁꯥꯒꯤ JCB, dozer, bus, oil pump ꯑꯃꯗꯤ ꯆꯦꯀꯣꯜꯅꯆꯤꯡꯕ ꯑꯃꯃꯝ ꯂꯩꯕ ꯑꯣꯏꯒꯗꯕꯅꯤ꯫ ꯑꯗꯨꯒ ꯊꯤꯀꯥ ꯇꯧꯕꯗꯁꯨ ꯌꯥꯝꯅ ꯑꯦꯛꯁꯄꯥꯔꯠ ꯑꯣꯏꯕ, ꯏꯁꯝ ꯁꯝꯅ ꯍꯥꯏꯔꯕꯗ ꯃꯅꯨꯡ ꯑꯃꯗꯤ ꯃꯄꯥꯟꯒꯤ ꯃꯤꯑꯣꯏꯁꯤꯡꯒ ꯁꯝꯅꯕ ꯉꯝꯕ, ꯇꯉꯥꯏ ꯐꯗ꯭ꯔꯒꯗꯤ ꯒꯙꯥꯁꯨ ꯑꯣꯟꯕ ꯉꯝꯕ, ꯅꯣꯡꯁꯥ ꯑꯣꯟꯕꯁꯨ ꯉꯝꯕ, ꯑꯗꯨꯒꯨꯝꯕ ꯃꯤꯑꯣꯏꯗꯨꯅꯤ ꯑꯩꯈꯣꯏꯅ ꯄꯥꯝꯂꯤꯕꯁꯦ꯫ ꯑꯗꯨꯒ ꯃꯁꯥꯒꯤ ꯇꯣꯂꯣꯞꯅ ꯆꯍꯤ 5ꯒꯤ ꯗꯤꯕꯂꯞꯃꯦꯟ ꯄ꯭ꯂꯥꯟꯒꯤ ꯕꯖꯦꯠꯇ ꯊꯥꯗꯔꯛꯄ ꯑꯗꯨꯒꯤ ꯄꯩꯁꯥꯗꯨꯅꯤ꯫ ꯄ꯭ꯔꯖꯥ ꯃꯤꯌꯥꯝꯒꯤꯗꯃꯛꯇ ꯀꯠꯊꯣꯛꯄ ꯉꯝꯕ, ꯃꯕꯨꯛꯆꯦꯜ ꯍꯥꯏꯔꯒꯅ ꯑꯩꯈꯣꯏꯒꯤ 10,000ꯃꯨꯛꯀ ꯆꯟꯕ ꯁꯤꯟꯇꯦꯛꯁ ꯍꯥꯏꯗꯣ, ꯃꯗꯨꯃꯨꯛ ꯆꯥꯎꯕ ꯃꯤꯑꯣꯏꯗꯨꯅꯤ ꯑꯩꯈꯣꯏꯅ ꯄꯥꯝꯂꯤꯕꯁꯦ꯫ ꯈꯨꯗꯝ ꯑꯣꯏꯅ ꯑꯩꯒꯨꯝꯕ, ꯆꯨꯝꯗ꯭ꯔꯅꯦ ꯃꯌꯥꯝꯕꯣ? ꯆꯨꯝꯃꯤ, ꯆꯨꯝꯃꯤ, ꯆꯨꯝꯃꯤ꯫ ꯆꯨꯝꯃꯤ, ꯆꯨꯝꯃꯤ꯫ ꯍꯧꯖꯤꯛ ꯃꯅꯤꯄꯨꯔ ꯀꯟꯒꯅꯤꯅ ꯄꯣꯊꯣ ꯃꯌꯥꯝ ꯚꯣꯠ ꯂꯦꯞꯄꯤꯅꯦ, ꯂꯥꯎꯔꯤꯅꯦ, ꯅꯋꯥ ꯂꯧꯗꯦ, ꯅꯋꯥ ꯂꯧꯗꯦ ꯍꯥꯏꯔꯤꯁꯤꯅꯦ꯫ ꯅꯠꯇꯦ, ꯅꯣꯏꯕꯨ ꯚꯣꯠꯇꯨ ꯂꯦꯞꯇ꯭ꯔꯕꯗꯤ ꯃꯅꯤꯄꯨꯔ ꯀꯟꯕ ꯌꯥꯗ꯭ꯔꯕꯕ? ꯍꯣꯏ, ꯚꯣꯠꯇ ꯍꯨꯟꯗꯣꯛꯂꯤꯕ ꯁꯦꯜ ꯃꯌꯥꯝꯗꯨꯅꯅꯦ ꯃꯅꯤꯄꯨꯔ ꯁꯦꯝꯃꯣ꯫ ꯅꯍꯥꯟꯅ ꯃꯅꯤꯄꯨꯔꯁꯦ ꯄꯨꯝꯂꯪ ꯂꯪꯒꯗꯧꯅꯤ꯫ ꯑꯗꯨꯗꯤ ꯅꯠꯇꯦ, ꯁꯦꯜ ꯈꯔ ꯄꯤ, ꯌꯨ ꯈꯔ ꯄꯤꯊꯛ, ꯄꯪꯊꯔꯗꯅ, ꯂꯦꯛꯊꯔꯗꯅ, ꯍꯨꯔꯥꯟꯕ ꯁꯥ, ꯍꯨꯔꯥꯟꯕ ꯃꯌꯥꯝ ꯇꯥꯈꯠꯇꯅ ꯊꯥꯒꯠꯂꯛꯑꯅꯤ꯫ ꯒꯙꯥ ꯁꯥ, ꯌꯨꯔꯦꯝ ꯊꯛꯄ, ꯊꯤꯕꯣꯡ ꯖꯥꯎ ꯁꯥ, ꯔꯥꯖꯅꯤꯇꯤ ꯇꯧꯔꯤꯅꯦꯅ ꯈꯨꯔꯥ ꯃꯃꯇꯥꯗꯒꯤ ꯍꯦꯟꯗꯕ ꯅꯣꯏꯅꯕꯨ ꯀꯔꯤ ꯑꯐꯕ ꯄꯣꯔꯛꯀꯗꯣꯏꯅꯣꯅꯦꯍꯦ, ꯒꯙꯥ ꯁꯥ? ꯀꯔꯤ ꯇꯧꯖꯅꯤꯒꯦ? ꯑꯩꯗꯤꯅꯦ, ꯌꯥꯔꯣꯏ ꯍꯥꯏꯅꯤ꯫ ꯃꯥꯅ ꯍꯩꯃꯥ! ꯑꯆꯨꯝꯕꯒ ꯁꯥꯗꯅ ꯄꯪꯂꯥꯎ ꯂꯥꯎꯔꯤꯅꯦ꯫ ꯃꯥꯅ ꯁꯤꯗ ꯇꯧꯔꯤꯁꯤꯅ ꯀꯔꯤꯅꯣ? ꯃꯋꯥ ꯂꯧꯗꯦ ꯍꯥꯏꯔꯤꯁꯤꯅꯦ꯫ ꯚꯣꯠ ꯂꯦꯞꯇ꯭ꯔꯗꯤ ꯅꯈꯣꯏꯕꯨ ꯃꯅꯤꯄꯨꯔ ꯀꯟꯕꯁꯦ ꯌꯥꯗ꯭ꯔꯕꯕ? ꯄꯩꯁꯥ ꯈꯤꯇꯪ ꯍꯦꯛ ꯄꯥꯏꯔꯕ, ꯊꯤꯀꯥꯒ ꯈꯔ ꯍꯦꯛ ꯇꯧꯔꯕ, ꯄꯩꯁꯥ ꯈꯤꯇꯪ ꯄꯥꯏꯔꯕ, ꯊꯤꯀꯥ ꯈꯔ ꯇꯧꯔꯕ꯫ ꯀꯩꯅꯣ ꯇꯧꯔꯤꯁꯤꯕꯣ? ꯚꯣꯠ ꯂꯦꯞ ꯀꯩꯅꯣ ꯂꯥꯎꯔꯤꯁꯤꯕꯣ? ꯚꯣꯠꯀꯤ ꯂꯥꯎꯔꯤꯕꯅꯤꯅꯦꯍꯦ꯫ ꯑꯣ, ꯚꯣꯠꯀꯤ ꯂꯥꯎꯕꯗꯣ ꯃꯤꯅ ꯇꯥꯅꯤꯡꯉꯝꯃꯣꯏꯌꯦ꯫ ꯍꯣꯏ, ꯇꯥꯅꯤꯡꯗ꯭ꯔꯗꯤ ꯉꯁꯥꯏꯅ ꯅꯨꯡꯗꯨꯝ ꯊꯥꯔꯛꯑꯗꯧꯅꯤꯅꯦ, ꯈꯪꯉꯕ꯭ꯔꯥ? ꯑꯗꯣ ꯑꯁꯤ ꯃꯌꯥꯝ ꯇꯨꯃꯤꯟ ꯇꯨꯃꯤꯟ ꯂꯩꯁꯦ꯫ ꯑꯣ, ꯑꯁꯤ ꯇꯥꯅꯤꯡꯗꯣꯏꯅꯦ꯫ ꯏꯍꯦ, ꯈꯪꯒꯦ ꯈꯪꯉꯣꯏꯗꯨ꯫ ꯑꯩꯅ ꯂꯥꯎꯔꯅꯤꯗꯤ ꯂꯥꯎꯔꯗꯧ꯫ ꯌꯥꯔꯦ, ꯌꯥꯔꯦ, ꯆꯨꯝꯗ꯭ꯔꯅꯤ ꯏꯅꯦ? ꯆꯨꯝꯃꯤ, ꯆꯨꯝꯃꯤ꯫ ꯑꯆꯨꯝꯕꯅꯦ, ꯑꯆꯨꯝꯕꯅꯦ꯫ ꯑꯗꯨꯕꯨꯅꯦ, ꯂꯩꯕꯥꯛ ꯃꯤꯌꯥꯝ ꯍꯥꯏꯕ ꯑꯃ ꯂꯩꯗꯅꯀꯣ, ꯀꯅꯥꯅ ꯈꯪꯕ ꯃꯌꯥꯝꯁꯤꯒꯤ ꯃꯔꯛꯁꯤꯗ ꯑꯁꯦꯡꯕ, ꯇꯁꯦꯡꯅ ꯇꯥꯅꯤꯡꯕ ꯃꯤ ꯌꯥꯎꯔꯝꯕꯁꯨ ꯌꯥꯎꯔꯤ ꯄꯣꯠꯅꯤ꯫ ꯌꯥꯎꯔꯝꯒꯅꯤ, ꯏꯅꯦ ꯊꯔꯣ, ꯌꯥꯎꯔꯝꯒꯅꯤ꯫ ꯑꯗꯨꯅꯅꯦ ꯑꯩꯅ ꯂꯥꯎꯗꯣꯔꯤꯁꯤ, ꯏꯅꯦ ꯊꯔꯣ꯫ ꯑꯩꯗꯤ ꯂꯥꯎꯔꯗꯧ꯫ ꯇꯧꯒꯗꯕꯅꯤ꯫ ꯌꯥꯔꯦ, ꯌꯥꯔꯦ, ꯇꯣꯛꯄꯤꯔꯣꯕ꯫ ꯏꯍꯦ, ꯇꯣꯛꯑꯦꯕ꯫ ꯉꯥꯅꯨ ꯊꯣꯡꯕ ꯂꯣꯏꯍꯧꯔꯦ, ꯃꯌꯥꯝꯅ ꯉꯥꯏꯅꯍꯧꯔꯦ꯫ ꯑꯃꯗꯨꯗꯤ ꯌꯧꯔꯛꯍꯧꯔꯕ꯭ꯔꯣ? ꯍꯩꯃꯥ! ꯑꯩ ꯂꯥꯛꯑꯦ, ꯑꯩ ꯂꯥꯛꯑꯦ, ꯑꯩ ꯂꯥꯛꯑꯦ, ꯑꯩ ꯃꯁꯤ ꯑꯉꯥꯡꯁꯤꯗꯤꯅꯦ, ꯄꯨꯔꯥ ꯃꯨꯀꯨꯟꯗꯣꯅꯤꯍꯦ꯫ ꯆꯠꯁꯤ ꯂꯥꯛꯑꯣ, ꯆꯠꯁꯤ ꯂꯥꯛꯑꯣ, ꯆꯠꯁꯤ ꯂꯥꯛꯑꯣ꯫ ꯀꯔꯤꯅꯣ ꯇꯧꯔꯤꯗꯨꯕꯣ? ꯂꯥꯏ ꯇꯣꯡꯉꯕꯣ? ꯍꯛꯆꯥꯡꯒꯗꯨꯕꯨ ꯃꯊꯦꯛ ꯃꯊꯦꯛ ꯊꯦꯛꯇꯅ ꯃꯤꯒ ꯌꯦꯡꯉꯒ ꯐꯤ ꯀꯜꯂꯤꯗꯨꯕꯣ? ꯑꯩꯅ ꯇꯧꯔꯤꯕꯁꯦ ꯅꯪꯅ ꯅꯨꯡꯁꯤꯕꯤꯕꯗꯒꯤ ꯊꯣꯛꯂꯤꯕꯅꯤꯅꯦ, ꯈꯪꯉꯕ꯭ꯔꯥ? ꯑꯩꯅ ꯇꯧꯔꯤꯕꯁꯦ ꯍꯥꯖꯝ ꯃꯣꯂꯥ ꯃꯨꯞꯃꯦꯟ ꯍꯥꯏꯗꯨꯅꯤꯅꯦ, ꯈꯪꯉꯕ꯭ꯔꯣ? ꯍꯩꯃꯥ, ꯑꯩꯅ ꯅꯨꯡꯁꯤꯕꯤꯕꯗꯒꯤ ꯀꯩ ꯇꯧꯔꯕ? ꯁꯦꯜ ꯇꯤꯡꯗꯅꯕ ꯍꯣꯠꯅꯕꯗ ꯁꯦ ꯐꯖꯔꯝꯃꯅꯦꯕ ꯁꯦ꯫ ꯍꯧꯖꯤꯛꯇꯤ ꯑꯩ ꯋꯥꯔꯦꯕ ꯍꯧꯖꯤꯛ꯫ ꯅꯠꯇꯦ, ꯑꯗꯨꯕꯨ ꯑꯩꯅ ꯀꯔꯤ ꯇꯧꯔꯒꯦ ꯍꯥꯏ ꯋꯥꯅꯤ? ꯅꯪꯅ ꯑꯩꯕꯨ ꯅꯨꯡꯁꯤꯕꯤꯕꯗꯒꯤ ꯄꯪꯄꯤꯗ ꯄꯤꯖꯕꯗ ꯍꯧꯖꯤꯛꯇꯤ ꯌꯥꯗ꯭ꯔꯦꯕ, ꯆꯥꯕ ꯇꯨꯝꯗ꯭ꯔꯦ꯫ ꯏꯃꯦꯁꯣꯔꯤ, ꯀꯥꯟꯅꯗꯦ꯫ ꯑꯩ ꯄꯣꯊꯤ ꯑꯃ ꯌꯦꯡꯈꯤꯒꯦ, ꯑꯁ꯭ꯋꯥꯏ ꯐꯥꯎꯕ ꯆꯥꯕ ꯇꯨꯝꯅꯕ, ꯈꯪꯉꯦꯗꯅ? ꯊꯨꯅ ꯍꯟꯖꯤꯟꯕꯤꯔꯛꯎꯀꯣ, ꯂꯣꯌꯨꯝꯕ꯫ ꯑꯗꯨꯃꯥꯏꯅ ꯍꯥꯏꯖꯜꯂꯥꯛꯆꯅꯨꯀꯣ꯫ ꯀꯩꯗꯧꯔꯒꯦ? ꯊꯃꯣꯏꯁꯦ ꯃꯍꯤ ꯆꯦꯟꯒꯦ ꯇꯧꯋꯦ꯫ Wipe, wipe, my sweet wife. ꯉꯥꯅꯨ ꯂꯥꯕ ꯍꯦꯛ ꯃꯥꯜꯂꯗꯅ꯫ ꯍꯣꯏ, ꯉꯥꯅꯨ ꯂꯥꯕꯗꯒꯤ ꯃꯇꯨ ꯅꯤꯡꯕ ꯖꯤꯕ ꯑꯃꯇ ꯄꯨꯊꯣꯔꯛꯎꯅꯦ꯫ ꯑꯦꯝ.ꯑꯦ., ꯕꯥꯛ, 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 ꯃꯥꯟꯗ꯭ꯔꯁꯦ? ꯑꯣ, ꯅꯪꯒ ꯉꯥꯡꯅꯖꯕ ꯉꯝꯖꯄꯣꯠ ꯅꯠꯇꯦ꯫ ꯑꯩꯗ ꯆꯪꯖꯈ꯭ꯔꯒꯦ꯫ ꯍꯣꯏ, ꯀꯗꯥꯏꯗꯅꯣꯅꯦꯍꯦ ꯅꯪꯅ ꯆꯪꯂꯤꯗꯨꯕꯣ? ꯉꯥꯏꯈꯣꯅꯦꯍꯦ꯫ ꯅꯪꯒ ꯉꯥꯡꯅꯖꯕ ꯉꯝꯄꯣꯟꯇꯦꯗ, ꯅꯪ ꯊꯣꯛ ꯇꯧꯔꯣ꯫ ꯅꯪꯅ ꯀꯔꯤꯒꯤꯅꯣ ꯑꯩꯅ ꯉꯥꯡꯕ ꯈꯨꯗꯤꯡꯒꯤ ꯉꯥꯡꯅꯕ ꯉꯝꯄꯣꯟꯇꯦꯅ ꯍꯦꯛ ꯍꯦꯛ ꯍꯥꯏꯔꯤꯁꯦ, ꯍꯥ? ꯀꯔꯤꯒꯤꯅꯣꯕ? ꯑꯦꯍꯦ꯫ ꯃꯄꯥꯟ ꯊꯣꯛꯑꯝꯒꯅꯨꯀꯣ ꯅꯪ꯫ ꯑꯩꯅꯦ, ꯆꯥꯕ ꯇꯨꯝꯅꯅꯕ ꯋꯥꯀꯤꯡ ꯆꯠꯂꯨꯈꯤꯒꯦ꯫ ꯆꯠꯂꯨ, ꯆꯠꯂꯨ꯫ ꯅꯕꯨꯛꯇꯣ ꯃꯌꯦꯡ ꯇꯥꯔꯅꯤ꯫ ꯍꯥꯏꯁ, ꯅꯨꯡꯁꯤꯊꯣꯏꯒꯤ ꯀ꯭ꯋꯥꯗꯨ ꯃꯇꯞ ꯑꯃꯇꯪ ꯆꯥꯔꯕꯗꯤ ꯄꯨꯛꯁꯦ ꯃꯌꯦꯡ ꯁ꯭ꯋꯥꯏ ꯇꯥꯅꯤꯁꯦ꯫ ꯀꯔꯤ ꯍꯥꯏꯕ ꯍꯧꯖꯤꯛꯀꯤꯗꯨꯕꯣ? ꯀꯅꯥꯒꯤ ꯀꯔꯤ ꯆꯥꯔꯗꯤ ꯍꯥꯏꯕ? ꯑꯩꯅ ꯍꯥꯏꯗꯤ ꯄꯨꯛꯁꯦ ꯅꯨꯡꯁꯤꯠ ꯊꯣꯛꯈ꯭ꯔꯕꯗꯤ ꯃꯌꯦꯡ ꯇꯥꯅꯤ ꯍꯥꯏꯕꯅꯤ꯫ ꯅꯥ ꯐꯈ꯭ꯔꯦꯗ꯫ ꯄꯥꯈꯠ ꯆꯥꯎꯕꯤ ꯏꯕꯦꯝꯃ, ꯃꯇꯥꯡ ꯃꯇꯝ ꯆꯥꯗꯦꯀꯣ꯫ ꯑꯩ ꯆꯠꯂꯦꯍꯦ, ꯑꯩ ꯆꯠꯂꯦꯍꯦ꯫ ꯑꯣ, ꯑꯩꯕꯨ ꯐꯠꯇꯦ ꯍꯥꯏꯅꯨꯀꯣ꯫ ꯀꯩꯗꯧꯔꯖꯥꯠꯅꯣ ꯈꯨꯇꯤ ꯄꯣꯠ ꯌꯩꯔꯤꯁꯤꯕꯣ? ꯏꯃꯦꯁꯣꯔꯤ! ꯀꯩꯗꯧꯔꯤꯒꯦ ꯅꯪꯕꯣ? ꯊꯣꯛꯂꯛꯑꯣꯅꯦ, ꯌꯨ ꯊꯛꯄ ꯐꯥꯔꯨꯔꯁꯤ ꯂꯥꯛꯑꯣꯅꯦ꯫ ꯑꯣ, ꯂꯥꯛꯑꯦ, ꯂꯥꯛꯑꯦ꯫ ꯑꯩ ꯑꯝꯇ ꯊꯣꯛꯎꯈꯤꯒꯦ꯫ ꯃꯩꯔꯥꯗꯨꯅ ꯀꯗꯥꯏ ꯆꯠꯈ꯭ꯔꯖꯥꯠꯅꯣ? ꯅꯤꯁꯥꯕꯟ ꯃꯩꯔꯥ ꯄꯥꯏꯕꯤꯅꯦꯅ ꯃꯩꯔꯤꯗꯤ ꯑꯃꯠꯇ ꯆꯨꯝꯅ ꯀꯥꯗꯦ꯫ ꯃꯩꯔꯤ ꯆꯨꯝꯅ ꯀꯥꯗꯦ ꯍꯥꯏꯁꯤꯕꯨ ꯀꯔꯤꯅꯣ? ꯑꯣ, ꯅꯈꯣꯏꯒꯤ ꯃꯩꯔꯤꯗꯣ ꯑꯁꯦꯡꯕ ꯃꯩꯔꯥ ꯄꯥꯏꯕꯤꯒꯤ ꯃꯩꯔꯤ ꯅꯠꯇꯦꯕ, ꯈꯪꯉꯕ꯭ꯔꯥ? ꯃꯩꯔꯥ ꯄꯥꯏꯕꯤꯒꯤ ꯃꯩꯔꯤꯁꯤꯕꯨ ꯁꯦꯡꯕ ꯁꯦꯡꯗꯕ ꯍꯥꯏꯕ ꯑꯃꯃꯨꯛ ꯂꯩꯔꯤꯕ꯭ꯔꯅꯦ ꯁꯤꯕꯣ? ꯑꯦ, ꯂꯩ꯫ ꯍꯥꯏꯌꯨꯔꯣ? ꯍꯥꯏꯌꯨꯅꯦ꯫ ꯍꯥꯏꯌꯨꯔꯣ? ꯍꯥꯏꯌꯨ, ꯍꯥꯏꯌꯨ꯫ ꯑꯦ, ꯐꯩ, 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 ꯐꯩ꯫ ꯍꯥꯏꯒꯦ, ꯍꯥꯏꯒꯦ꯫ ꯑꯦꯍꯦ꯫ ꯀꯔꯤꯅꯣ ꯃꯥꯅ? ꯀꯔꯤꯅꯣ ꯇꯧꯕꯤꯔꯤꯗꯨꯕꯣ? ꯍꯣꯏ, ꯃꯤ ꯇꯥꯍꯟꯅꯤꯡꯗꯕ ꯀꯅꯥ ꯀꯅꯥ ꯂꯩꯒꯦꯅ ꯌꯦꯡꯉꯤꯕꯅꯤꯅꯦꯍꯦ꯫ ꯁꯦ, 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 ꯅꯣꯏꯅ ꯄꯥꯏꯔꯤꯕ ꯃꯩꯔꯥꯗꯨꯒꯤ ꯃꯩꯔꯤꯗꯨꯗꯤꯕ꯫ ꯁꯦ, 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 ꯁꯦ꯫ ꯅꯣꯡꯃꯅ ꯀꯣꯡꯒ꯭ꯔꯦꯁꯀꯤ ꯃꯩꯔꯤꯅꯤ, ꯍꯥ? ꯅꯣꯡꯃꯅ MPPꯒꯤ ꯃꯩꯔꯤꯅꯤ, ꯍꯥ? ꯅꯣꯡꯃꯅ BJPꯒꯤ ꯃꯩꯔꯤꯅꯤ, ꯍꯥ? ꯅꯣꯡꯃꯅ NCPꯒꯤ ꯃꯩꯔꯤꯅꯤ, ꯅꯣꯡꯃꯅ ꯁꯥꯇ꯭ꯔꯒꯤ ꯃꯩꯔꯤꯅꯤ, ꯅꯣꯡꯃꯅ ꯃꯤꯌꯥꯝꯒꯤ ꯃꯩꯔꯤꯅꯤ, ꯅꯣꯡꯃꯅ ꯑꯗꯨꯒꯤ ꯃꯩꯔꯤꯅꯤ, ꯅꯣꯡꯃꯅ ꯑꯗꯥꯒꯤ ꯃꯩꯔꯤꯅꯤ, ꯃꯩꯔꯤꯅꯤ, ꯍꯣ ꯃꯩꯔꯤꯅꯤ, ꯍꯣ ꯃꯩꯔꯤꯅꯤ, ꯍꯣ ꯃꯩꯔꯤꯅꯤ, ꯃꯩꯔꯤꯅꯤ꯫ ꯍꯥ! ꯑꯗꯨꯅꯅꯦ, ꯅꯣꯏ ꯃꯩꯔꯥꯗꯨꯒꯤ ꯃꯩꯔꯤꯗꯣ ꯆꯨꯝꯅ ꯑꯃꯠꯇ ꯀꯥꯗꯦ, ꯈꯣꯏꯗ꯭ꯔꯤꯡ ꯈꯣꯏꯗ꯭ꯔꯥꯡ, ꯈꯪꯉꯦꯗꯅ? ꯀꯌꯥꯗꯅꯣꯅꯦ? ꯍꯣ, ꯏꯃꯦꯁꯣꯔꯤ, ꯅꯪꯕꯨ ꯂꯣꯏꯗ꯭ꯔꯤꯕꯔꯣ? ꯑꯣ, ꯂꯥꯛꯑꯦ, ꯂꯥꯛꯑꯦ꯫ ꯆꯠꯂꯣ, ꯆꯠꯂꯣ, ꯆꯠꯂꯣ꯫ ꯅꯣꯏ ꯅꯤꯁꯥꯕꯟ ꯃꯩꯔꯥ ꯄꯥꯏꯕꯤꯅꯅꯦ, ꯁꯣꯔꯣꯛꯇ ꯊꯣꯛꯑꯒ ꯌꯨ ꯊꯛꯄ ꯉꯥꯏꯔꯨꯔꯣ꯫ ꯑꯗꯨꯒ ꯑꯊꯛꯄ ꯑꯩꯈꯣꯏꯅꯅꯦ, ꯏꯃꯨꯡꯁꯤꯗꯅꯦ, ꯍꯦꯛꯇ ꯑꯔꯥꯝꯗ ꯁꯦꯠꯊꯔꯨꯔꯗꯧꯅꯤ꯫ ꯑꯦꯍꯦ꯫ ꯀꯅꯥꯝꯇꯕꯨ ꯊꯣꯛꯅꯔꯛꯇꯦꯅꯦ꯫ ꯀꯔꯤꯅꯣꯅꯦ? ꯌꯨ ꯐꯥꯁꯤ ꯍꯥꯏꯔꯒ ꯀꯅꯥꯝꯐꯥꯎ ꯊꯣꯛꯅꯔꯛꯇ꯭ꯔꯤꯁꯤꯕꯣ? ꯑꯩꯈꯣꯏ ꯑꯍꯨꯝꯈꯛꯀꯤ ꯑꯇꯇꯗꯧꯅ꯫ ꯑꯗꯨꯅꯦ꯫ ꯍꯌꯦꯡ ꯁꯦꯟ ꯌꯦꯜꯂꯝꯗꯥꯏꯗꯗꯤ ꯃꯥꯒꯤ ꯃꯥꯒꯤꯅ ꯂꯣꯏ ꯆꯣꯡꯊꯣꯛꯅꯔꯛꯀꯅꯤ꯫ ꯆꯣꯡꯊꯣꯔꯛꯀꯅꯤ, ꯆꯣꯡꯊꯣꯔꯛꯀꯅꯤ꯫ ꯍꯧꯖꯤꯛꯄꯨ ꯃꯤ ꯑꯝꯇ ꯊꯣꯛꯂꯛꯇꯦꯕ꯫ ꯎꯗꯦꯕ, ꯀꯅꯥꯝꯇ ꯆꯪꯅꯔꯁꯤꯕ ꯏꯅꯦ꯫ ꯑꯩꯈꯣꯏꯕꯨ ꯃꯤꯅꯥꯏꯗꯧꯅ꯫ ꯑꯁ, ꯆꯪꯅꯔꯁꯤ꯫ ꯑꯗꯨꯅ ꯐꯔꯦ, ꯆꯪꯅꯔꯁꯤ, ꯆꯪꯅꯔꯁꯤ꯫ ꯀꯥꯟꯅꯗꯕꯗ꯫ ꯐꯛꯁꯤꯅ ꯑꯩ ꯍꯦꯛꯇ ꯄꯥꯏꯈ꯭ꯔꯒꯦ꯫ ꯄꯥꯏꯕꯤꯈ꯭ꯔꯣ, ꯄꯥꯏꯕꯤꯈ꯭ꯔꯣ꯫ ꯃꯩꯁꯦ ꯃꯝꯕꯁꯤꯗ ꯃꯩꯔꯥꯁꯦ ꯆꯨꯈꯠꯂꯒ ꯂꯤꯟ ꯀꯥꯡ ꯂꯩꯔꯝꯅꯦꯗꯅꯅꯦ, ꯆꯩꯁꯤ ꯄꯥꯏꯔꯒ ꯊꯣꯛꯂꯛꯏꯕꯅꯤ꯫ ꯆꯪꯉꯦ, ꯆꯪꯉꯦ꯫ ꯑꯣ, ꯃꯣꯏ ꯇꯥꯃꯣ, ꯑꯩ ꯍꯜꯂꯛꯑꯦ, ꯊꯣꯡꯁꯦ ꯑꯃꯨꯛꯇ ꯍꯥꯡꯗꯣꯛꯄꯤꯌꯣ꯫ ꯀꯩꯗꯧꯔꯤ, ꯑꯦꯃꯦꯁꯣꯔꯤ? ꯄꯔꯞ ꯄꯔꯞ ꯆꯠꯈ꯭ꯔꯒ ꯑꯃꯨꯛ ꯄꯔꯞ ꯄꯔꯞ ꯍꯜꯂꯛꯑꯗꯤ, ꯍꯥ? ꯑꯣ, ꯌꯨ ꯐꯥꯕꯒꯤꯅꯦ꯫ ꯑꯩꯈꯣꯏ ꯑꯍꯨꯝ ꯃꯔꯤꯗꯒꯤ ꯍꯦꯟꯗ꯭ꯔꯕ꯫ ꯃꯍꯩ ꯃꯍꯩ ꯁꯥꯎꯗꯅ ꯂꯣꯏ ꯆꯪꯅꯈ꯭ꯔꯦ꯫ ꯌꯨꯗꯤ ꯅꯈꯣꯏꯅ ꯐꯥꯗ꯭ꯔꯕꯁꯨ ꯌꯥꯔꯦꯅ꯫ ꯀꯔꯤꯅꯣ, ꯃꯈꯣꯏꯒꯤ ꯊꯤꯡꯖꯤꯟꯕꯤ ꯄꯥꯔꯇꯤꯅ ꯌꯥꯝ ꯂꯩꯗꯥꯏꯅꯦ? ꯌꯨꯗꯤ ꯂꯥꯏꯕꯨ ꯂꯥꯏꯔꯤꯅꯦ꯫ ꯅꯪꯅ ꯃꯄꯥꯟ ꯊꯣꯛꯈꯤꯕꯁꯦ ꯑꯩ ꯏꯃꯨꯡꯁꯤꯗ ꯅꯦ ꯇꯥꯅ ꯂꯩꯕ ꯉꯝꯗꯦꯅꯦ, ꯃꯥꯏ ꯁ꯭ꯋꯤꯠ ꯍꯥꯔꯠ ꯑꯦꯃꯦꯁꯣꯔꯤ꯫ ꯀꯔꯤꯒꯤ ꯉꯝꯗ꯭ꯔꯤꯕ? ꯅꯪꯅꯗꯤ ꯈꯪꯗ꯭ꯔꯤꯕ꯫ ꯅꯪꯅꯅꯦ, ꯅꯤꯁꯥꯕꯟ ꯁꯦꯀ꯭ꯔꯦꯇꯔꯤ ꯑꯣꯏꯔꯦ ꯇꯥꯕꯗ ꯊꯑꯣꯏꯅ ꯐꯥꯍꯟꯗꯧꯒꯤꯅꯦ ꯌꯨ ꯊꯛꯄ ꯃꯤ ꯌꯥꯝ ꯌꯥꯎꯔꯕꯅꯤ꯫ ꯃꯥꯏ ꯃꯥꯏ ꯅꯨꯄꯤꯗꯤ ꯁꯤꯇꯥ ꯁꯪꯕꯤ ꯍꯦꯛ ꯃꯥꯜꯂꯗꯅ꯫ ꯅꯪꯉꯣꯟꯗ ꯆꯥꯛꯄꯅꯦ ꯑꯩꯈꯣꯏ ꯁ꯭ꯋꯥꯏꯁꯤꯗ ꯃꯤ ꯃꯌꯥꯝ ꯑꯃ ꯂꯩꯔꯦ ꯍꯥꯏꯕ ꯑꯩ ꯈꯪꯂꯕꯅꯤ꯫ ꯍꯦꯔꯥ, ꯑꯗꯨꯕꯨ ꯋꯥꯅꯦꯅ ꯃꯤ ꯇꯥꯈꯤꯅꯤ꯫ ꯐꯩ, ꯅꯈꯣꯏꯒꯤ ꯃꯩꯔꯥ ꯄꯥꯏꯕꯤꯁꯤꯡꯗꯣ ꯑꯩ ꯊꯤꯛ ꯇꯧꯒꯦ ꯌꯦꯡꯉꯨ꯫ ꯑꯦꯍꯦ꯫ ꯍꯩꯃꯥ, ꯑꯣ, ꯇꯧꯕꯤꯔꯨ, ꯇꯧꯕꯤꯔꯨꯅꯨ꯫ ꯅꯥꯇꯩ ꯆꯥꯕ ꯊꯕꯛ ꯑꯝꯇ ꯑꯣꯏꯔꯝꯃꯣꯏ꯫ ꯌꯦꯡꯉꯨꯅꯦ, ꯑꯩ ꯇꯧꯒꯦ꯫ ꯍꯌꯦꯡꯗꯤꯅꯦ, ꯃꯤ ꯃꯁꯛ ꯈꯪꯗꯣꯛꯀꯦ꯫ ꯑꯦꯍꯦ꯫ ꯆꯠꯈ꯭ꯔꯦꯅꯦ꯫ ꯑꯣ, ꯑꯃꯨꯛꯇ ꯉꯥꯏꯈꯨꯑꯣ꯫ ꯉꯥꯏꯈꯣ ꯃꯤ ꯅꯨꯄꯥ ꯅꯪꯕꯣ꯫ ꯀꯔꯤꯅꯣ ꯍꯥꯏ? ꯍꯩꯃꯥ, ꯅꯪꯅ ꯅꯨꯡꯗꯥꯡꯁꯤꯗ ꯂꯥꯎꯗꯣꯏꯁꯤꯕꯨ ꯂꯩꯀꯥꯏ ꯃꯤ ꯇꯥꯔꯗꯤ ꯐꯨꯕꯤꯕ ꯇꯥꯔꯦ ꯃꯤ ꯅꯪꯕꯣ꯫ ꯑꯦ, ꯐꯨꯒꯦ, ꯐꯨꯔꯣꯏꯗꯣ꯫ ꯑꯩꯅ ꯂꯥꯎꯔꯅꯤꯗꯤ ꯂꯥꯎꯔꯗꯧꯅꯤ꯫ ꯈꯪꯉꯦꯗꯅ? ꯅꯪ ꯀꯩꯗꯧꯋꯦ ꯍꯥꯏꯅꯣ? ꯑꯩꯗꯤ ꯂꯥꯎꯔꯗꯧꯅꯤ ꯍꯦꯛꯇ꯫ ꯑꯦ, ꯁꯣꯝꯗ ꯍꯦꯛꯇ ꯂꯥꯎꯔꯒꯦ꯫ ꯍꯜꯂꯣ! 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 ꯂꯩꯀꯥꯏ ꯑꯁꯤꯗ ꯂꯩꯕꯤꯔꯤꯕ ꯃꯤꯄꯨꯝ ꯈꯨꯗꯤꯡꯃꯛ ꯇꯥꯕꯤꯌꯨ꯫ ꯏꯁꯤꯡ ꯆꯥꯎꯕꯒꯤꯅꯦꯗꯅ ꯆꯦꯡ ꯍꯋꯥꯏ ꯈꯔ ꯄꯤꯔꯛꯂꯦ꯫ ꯍꯥꯏꯔꯤꯕꯁꯤꯡ ꯑꯁꯤ ꯍꯌꯦꯡ ꯑꯌꯨꯛ ꯑꯉꯟꯕꯗ ꯁ꯭ꯔꯤ ꯃꯀꯔ ꯁꯤꯡꯍꯒꯤ ꯌꯨꯝꯗ ꯂꯦꯝꯅ ꯌꯦꯟꯊꯣꯛꯆꯒꯅꯤ꯫ ꯃꯔꯝ ꯑꯁꯤꯅ ꯍꯌꯦꯡ ꯑꯌꯨꯛ ꯑꯉꯟꯕꯗ ꯂꯦꯝꯅ ꯄꯥꯝꯕꯤꯕꯁꯤꯡꯅ ꯑꯩꯒꯤ ꯌꯨꯝꯗꯒꯤ ꯂꯧꯕꯤꯕ ꯌꯥꯒꯅꯤ꯫ ꯑꯗꯨꯒ ꯑꯇꯥꯕꯁꯤꯡꯅꯁꯨ ꯄꯥꯎ ꯑꯁꯤꯕꯨ ꯃꯊꯪ ꯃꯊꯪ ꯂꯥꯎꯊꯣꯛꯄꯤꯈꯤꯅꯕ ꯍꯥꯏꯗꯨꯅ ꯑꯩꯅ ꯂꯥꯎꯊꯣꯛꯆꯔꯤ꯫ ꯑꯁ, ꯀꯝꯗꯧꯏ? ꯃꯤ ꯃꯁꯛ ꯈꯪꯂꯗꯧꯅꯤ꯫ ꯃꯤ ꯃꯁꯛ ꯈꯪꯂꯗꯧꯅꯤ꯫ ꯍꯌꯦꯡꯗꯤꯅꯦ, ꯃꯁꯛ ꯈꯪꯅꯔꯗꯧꯅꯤ꯫ ꯅꯠꯇꯦ, ꯃꯥꯒꯤ ꯃꯀꯔ ꯑꯁꯤꯅ ꯆꯦꯡꯗꯤ ꯄꯤꯗꯅ ꯃꯌꯥꯝꯗ ꯄꯤꯅꯤꯅ ꯂꯥꯎꯔꯤꯁꯤꯕꯨ ꯃꯌꯥꯝꯁꯤꯕꯨ ꯎꯁꯤꯠꯇꯕ꯭ꯔꯥꯕ? ꯍꯣꯏꯅꯦ, ꯑꯩꯈꯣꯏꯁꯤꯕꯨ ꯊꯕꯛ ꯂꯩꯇꯕ꯫ ꯑꯔꯦꯝ ꯑꯄꯥ ꯌꯥꯝꯅ ꯄꯥꯝꯕ ꯃꯤꯗꯧꯅ ꯎꯔꯤꯕꯁꯤꯕꯨ ꯆꯨꯝꯃꯤꯕ꯭ꯔꯕ ꯃꯌꯥꯝ? ꯃꯥꯅꯦ, ꯉꯁꯤ ꯂꯦꯝꯅꯒ ꯊꯥꯕ ꯌꯥꯔꯣꯏ꯫ ꯂꯩꯀꯥꯏ ꯑꯁꯤꯕꯨ ꯎꯁꯤꯠꯇꯕ ꯌꯥꯕ꯭ꯔꯣ? ꯑꯣ, ꯃꯥꯒꯤꯅꯦ, ꯑꯗꯨ ꯑꯗꯥꯒ ꯈꯪꯗꯦ꯫ ꯉꯁꯤꯒꯤ ꯅꯨꯃꯤꯠꯇꯅꯦ, ꯃꯌꯥꯝꯁꯤꯗ ꯂꯥꯜꯂꯦ ꯍꯦꯛ ꯍꯥꯏꯗ꯭ꯔꯤ ꯐꯥꯎꯕꯅꯦ, ꯑꯩꯈꯣꯏ ꯍꯜꯂꯣꯏꯗꯕꯅꯤꯀꯣ ꯃꯌꯥꯝ꯫ ꯃꯥꯒꯤ ꯅꯨꯄꯤꯅ ꯃꯩꯔꯥ ꯄꯥꯏꯕꯤ ꯁꯦꯀ꯭ꯔꯦꯇꯔꯤ ꯑꯣꯏꯅꯤ ꯍꯦꯛꯇ ꯌꯥꯕ꯭ꯔꯣ? ꯆꯨꯝꯃꯤ, ꯆꯨꯝꯃꯤ꯫ ꯃꯣꯏꯗ ꯆꯪꯉꯒꯅꯦ, ꯉꯁꯤꯗꯤꯅꯦ, ꯃꯀꯔ ꯊꯤꯛ ꯇꯧꯔꯨꯁꯤ꯫ ꯃꯌꯥꯝ ꯃꯣꯏꯗ ꯆꯠꯂꯁꯤ꯫ ꯂꯥꯛꯑꯣ, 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 ꯆꯠꯂꯁꯤ ꯂꯥꯛꯑꯣ, ꯆꯠꯂꯁꯤ ꯂꯥꯛꯑꯣ꯫ ꯃꯌꯥꯝ ꯃꯣꯏꯗ ꯆꯪꯉꯁꯤ꯫ ꯂꯥꯛꯑꯣ, ꯂꯥꯛꯑꯣ, ꯆꯪꯉꯁꯤ ꯂꯥꯛꯑꯣ꯫ ꯃꯩꯔꯥ ꯄꯥꯏꯕꯤ ꯃꯌꯥꯝꯁꯤꯗꯤ ꯑꯩꯈꯣꯏ ꯂꯣꯏ ꯆꯪꯉꯛꯏꯅꯦ꯫ ꯍꯥꯏꯁ, ꯑꯦꯃꯦꯁꯣꯔꯤꯁꯨ ꯂꯩꯇꯦ꯫ ꯑꯩ ꯁꯤꯕ ꯁꯣꯏꯗꯦꯁꯦ꯫ ꯑꯩ ꯂꯣꯠꯍꯧꯗꯕ ꯌꯥꯗꯦ꯫ ꯃꯣꯏꯁꯤꯗꯤꯅꯦ ꯐꯤꯕꯝ ꯑꯃꯅꯤꯍꯦ꯫ ꯂꯥꯛꯑꯣ, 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 ꯆꯪꯉꯣ, ꯂꯥꯛꯑꯣ꯫ ꯃꯥꯅꯒ ꯉꯥꯡꯅꯕꯒ ꯌꯥꯕ ꯅꯠꯇꯦ꯫ ꯂꯥꯛꯑꯣ, ꯂꯥꯛꯑꯣ, ꯃꯌꯥꯝ, ꯃꯌꯥꯝ ꯂꯥꯛꯑꯣ, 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 ꯂꯥꯛꯑꯣ꯫ ꯍꯩ, ꯃꯀꯔ ꯍꯥꯏꯕ ꯄꯤꯛꯇ꯭ꯔꯨ! ꯊꯣꯛꯂꯛꯑꯣ, ꯂꯥꯛꯑꯣ꯫ ꯉꯁꯤꯒꯤ ꯅꯨꯃꯤꯠꯇꯅꯦ, ꯅꯪ ꯋꯥ ꯑꯁꯦꯡꯕ ꯑꯃ ꯉꯥꯡꯅꯒꯗꯧꯔꯤꯕꯅꯤ꯫ ꯑꯣ, ꯀꯅꯥꯅꯣ? ꯃꯁꯥꯕꯨ ꯂꯩꯇꯦꯅꯦ꯫ ꯀꯔꯤ? ꯃꯥꯒꯨꯝꯅ ꯂꯩꯇꯦ ꯀꯥꯏꯅ ꯍꯥꯏꯕ ꯌꯥꯕ꯭ꯔꯣ? ꯏꯃꯨꯡ ꯆꯪꯉ ꯊꯤꯔꯨꯒꯗꯕꯅꯤ, ꯂꯥꯛꯑꯣ꯫ ꯆꯪꯁꯤ ꯂꯥꯛꯑꯣ꯫ ꯆꯪꯉꯁꯤ ꯂꯥꯛꯑꯣ꯫ ꯆꯪꯉꯨ, ꯆꯪꯉꯨ, ꯆꯪꯉꯨ꯫ ꯀꯗꯥꯏꯗ ꯂꯩꯒꯦ ꯌꯦꯡꯁꯤ꯫ ꯀꯗꯥꯏꯗꯅꯣꯅꯦ ꯃꯥꯅ ꯂꯣꯠꯂꯤꯗꯨꯕꯨ, ꯃꯗꯨꯒꯤ ꯎꯆꯤ ꯃꯥꯟꯕꯗꯨꯕꯣ? ꯀꯗꯥꯏꯋꯥꯏꯗ ꯂꯩꯔꯤꯖꯥꯠꯅꯣꯅꯦ ꯑꯗꯨꯕꯣ? ꯂꯩꯇꯦꯅꯦꯍꯦ꯫ ꯂꯩꯇꯦꯅꯦꯍꯦ꯫ ꯄꯤꯛꯄꯅꯤꯅꯅꯦ, ꯀꯔꯤꯁꯨ ꯎꯔꯣꯏꯁꯦ꯫ ꯇꯨꯃꯤꯟꯅ ꯆꯪꯉꯨ꯫ ꯍꯦ, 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 ꯇꯨꯃꯤꯟꯅ ꯆꯪꯉꯨ, ꯇꯨꯃꯤꯟꯅ꯫ ꯍꯩꯃꯥ, ꯀꯅꯥꯅꯣꯅꯦ ꯀꯥꯡꯈꯥꯗ ꯂꯩꯔꯤꯁꯤꯅ? ꯑꯦ, ꯃꯀꯔ ꯑꯣꯏꯔꯝꯅꯤ꯫ ꯆꯤꯡꯊꯣꯔꯛꯑꯣ, ꯆꯪꯉꯣ, ꯆꯤꯡꯊꯣꯔꯛꯑꯣꯕ, ꯁꯤ ꯆꯤꯡꯊꯣꯔꯛꯑꯣꯕ꯫ ꯀꯅꯥꯅꯣ ꯀꯥꯡꯈꯥꯗ ꯂꯩꯔꯤꯁꯤꯅ? ꯍꯩꯃꯥ, ꯃꯀꯔꯅꯤꯅꯦꯍꯦ꯫ ꯃꯥꯅꯤꯅꯦꯍꯦ꯫ ꯃꯥꯗꯤ ꯁꯤꯗ ꯀꯩꯗꯧꯔꯤꯕ ꯁꯤꯗꯤ? ꯍꯦꯔꯥ, ꯂꯣꯠꯄ ꯅꯠꯇꯦꯗ꯫ ꯑꯩꯈꯣꯏ ꯀꯥꯡꯒꯁꯤ ꯋꯥꯏ ꯇꯩꯗꯕ ꯀꯨꯏꯔꯦꯗꯅ ꯇꯩꯊꯣꯛꯀꯦ ꯇꯧꯕꯅꯤꯗ꯫ ꯍꯥꯏ ꯃꯀꯔ, ꯊꯣꯛꯂꯛꯑꯣ ꯂꯥꯎ ꯁꯤꯗ꯫ ꯃꯗꯨꯗ ꯀꯩꯗꯧꯔꯤꯅꯣ ꯅꯪꯕꯣ? ꯊꯣꯛꯂꯛꯑꯣ ꯋꯥꯅꯤ ꯅꯪꯕꯣ꯫ ꯊꯣꯛꯂꯛꯑꯣ ꯃꯤ ꯅꯪꯕꯣ, ꯆꯤꯡꯊꯣꯛꯁꯤ꯫ ꯑꯩ ꯂꯣꯠꯄ ꯅꯠꯇꯦ ꯃꯤ꯫ ꯌꯥꯟꯗꯅꯒꯁꯨ ꯇꯧꯖꯔꯤꯅꯦꯁꯦ꯫ ꯄꯨꯊꯣꯔꯛꯑꯣ, ꯄꯨꯊꯣꯔꯛꯑꯣ, ꯄꯨꯊꯣꯔꯛꯑꯣ꯫ ꯄꯨꯊꯣꯔꯛꯑꯣ, ꯄꯨꯊꯣꯔꯛꯑꯣ꯫ ꯅꯁꯝ ꯃꯔꯤ ꯃꯉꯥ ꯍꯣꯏꯁꯦ ꯁꯤꯠ ꯅꯥꯟ ꯐꯨꯗꯠꯂ ꯂꯣꯏꯔꯦ꯫ ꯊꯣꯛꯂꯛꯎꯅꯦꯍꯦ ꯅꯪꯕꯣ꯫ ꯄꯦꯟꯁꯤꯟꯅꯤꯡꯉꯦꯗꯅ ꯀꯌꯥꯗ ꯀꯜꯂꯤꯕ ꯆꯀ꯭ꯔꯤꯅꯣꯕ ꯁꯤ? ꯅꯪꯅ ꯇꯧꯔꯤꯕꯁꯤꯕꯨ ꯂꯩꯀꯥꯏꯗ ꯂꯩꯔꯤꯕ ꯑꯩꯈꯣꯏ ꯃꯌꯥꯝꯁꯤꯕꯨ ꯎꯁꯤꯠꯇ꯭ꯔꯤꯕ ꯍꯥꯏꯕꯗꯨꯔꯣ? ꯃꯥꯒꯨꯝꯕꯅ ꯃꯁꯛ ꯃꯔꯤ ꯃꯉꯥ ꯍꯧꯖꯤꯛ ꯐꯨꯔꯤꯁꯤ꯫ ꯅꯪꯒꯤ ꯅꯨꯄꯤꯅ ꯃꯩꯔꯥ ꯄꯥꯏꯕꯤꯒꯤ ꯁꯦꯀ꯭ꯔꯦꯇꯔꯤ ꯑꯣꯏ ꯍꯥꯏꯗꯅ ꯅꯪ ꯑꯩꯈꯣꯏꯕꯨ ꯎꯁꯤꯠꯇ꯭ꯔꯤꯕ ꯅꯠꯇ꯭ꯔꯣ? ꯃꯌꯥꯝ ꯑꯃꯨꯛꯇ ꯉꯥꯏꯕꯤꯈꯣ꯫ ꯃꯌꯥꯝ ꯑꯃꯨꯛꯇ ꯉꯥꯏꯕꯤꯈꯣ꯫ ꯑꯩ ꯋꯥ ꯑꯝꯇ ꯍꯥꯏꯖꯒꯦ꯫ ꯁꯤꯗ ꯇꯤꯜꯂꯤꯕ ꯃꯌꯥꯝ ꯑꯁꯤꯒꯤ ꯃꯔꯛꯇ ꯏꯅꯥꯎꯅꯨꯄꯤ ꯊꯣꯛꯄꯁꯨ ꯃꯌꯥꯝ ꯑꯃ ꯌꯥꯎꯔꯤ꯫ ꯑꯗꯨꯒ ꯅꯣꯏꯅ ꯃꯇꯩ ꯑꯩꯒꯤ ꯈꯨꯗꯥꯡꯒ ꯄꯥꯏꯔꯗꯅ꯫ ꯋꯥꯠ ꯍꯩꯃꯥ? ꯀꯩꯅꯣ ꯍꯩꯃꯥ ꯍꯥꯏꯗꯤ? ꯅꯠꯇꯦ, ꯑꯩꯁꯤꯕꯨ ꯅꯣꯏꯅ ꯈꯨꯗꯥꯡ ꯍꯦꯛꯇ ꯄꯥꯏꯕ ꯌꯥꯕ ꯃꯤꯔꯣ? ꯍꯣꯏ, ꯑꯩꯁꯤꯁꯨꯅꯦ, ꯃꯄꯨ ꯂꯩꯔꯕ ꯈꯣꯏꯃꯨꯅꯤꯅ ꯈꯣꯏꯃꯨ꯫ ꯅꯈꯣꯏꯅ ꯑꯩꯒꯤ ꯈꯨꯗꯥꯡꯒ ꯄꯥꯏꯕꯒꯤ ꯅꯣꯏ ꯍꯧꯖꯤꯛ ꯏꯖꯠꯀꯤ ꯗꯥꯕꯤ ꯇꯧ ꯇꯥꯔꯦ ꯑꯗꯨꯗꯤ꯫ ꯑꯩꯁꯤꯁꯨ ꯑꯦꯃꯦꯁꯣꯔꯤ ꯂꯧꯔꯤꯕ ꯅꯨꯄꯥꯅꯤꯅꯦ꯫ ꯑꯦꯍꯦ, ꯀꯩ ꯀꯥꯟꯗꯒꯦ ꯄꯣꯊꯣꯔꯤ? ꯉꯥꯏꯈꯣ, ꯑꯩꯈꯣꯏ ꯂꯩꯀꯥꯏꯁꯤꯕꯨ ꯏꯁꯤꯡ ꯆꯥꯎꯈꯤꯕ꯭ꯔꯣ? ꯆꯥꯎꯈꯤꯕ꯭ꯔꯕ? ꯏꯁꯤꯡꯁꯨ ꯆꯥꯎꯗꯅ ꯀꯗꯥꯏꯗꯒꯤ ꯆꯦꯡ ꯍꯋꯥꯏꯅꯣ ꯑꯩꯅ ꯀꯣꯠꯂꯒ ꯄꯤꯔꯨꯗꯣꯏꯁꯤꯕꯨ, ꯍꯥ? ꯅꯠꯇꯦ, ꯉꯔꯥꯡ ꯅꯨꯃꯤꯗꯥꯡꯗꯨ ꯌꯨ ꯉꯥꯎꯕ ꯐꯥꯔꯦ ꯍꯥꯏꯗꯅ ꯈꯨꯇꯤ ꯄꯣꯁꯇꯣ ꯈꯤꯡꯉꯦ, ꯑꯗꯨꯗꯗꯤ ꯀꯅꯥꯝꯇ ꯊꯣꯛꯂꯛꯇꯦꯅꯦ, ꯍꯥ? ꯑꯗꯨꯒ ꯉꯁꯤ ꯑꯩꯅ ꯆꯦꯡ ꯍꯋꯥꯏ ꯈꯔ ꯂꯦꯝꯅ ꯄꯤꯔꯅꯦꯅ ꯂꯥꯎꯊꯣꯛꯑꯀꯥꯟꯁꯤꯗꯗꯤ ꯀꯩꯗꯧꯕꯩꯅꯣ ꯃꯩꯔꯥ ꯄꯥꯏꯕꯤ ꯃꯌꯥꯝ ꯄꯨꯂꯞ ꯍꯧꯅꯔꯒ ꯂꯥꯛꯄꯤꯔꯤꯁꯤꯕꯣ? ꯍꯥ? ꯀꯩꯗꯧꯕꯩꯅꯣꯕ? ꯑꯦꯍꯦ, ꯁꯦ, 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 ꯅꯣꯏꯒꯨꯝꯖꯥꯁꯤꯗꯤ ꯁꯦ, ꯁꯦ, ꯁꯦ꯫ ꯇꯣ, ꯇꯣ, ꯔꯥ, ꯇꯣ, ꯐꯥꯛ, ꯐꯥꯛ꯫ ꯑꯦꯃꯦꯁꯣꯔꯤꯌꯥ, ꯏꯕꯨꯡꯉꯣꯅ ꯇꯧꯕꯗꯨꯅꯅꯦ ꯃꯇꯤꯛ ꯆꯥꯕ ꯍꯦꯛ ꯆꯥꯏ꯫ ꯂꯩꯀꯥꯏꯁꯤꯗꯅꯦ ꯋꯥ ꯉꯥꯡꯅꯤꯡꯗꯕ ꯃꯤ ꯌꯥꯝ ꯂꯩ ꯍꯥꯏꯔꯤꯁꯤꯅꯤ꯫ ꯈꯪꯗꯦꯗ ꯏꯅꯦ, ꯑꯣꯟꯊꯣꯛꯅ ꯉꯥꯡꯅꯕ ꯋꯥꯈ꯭ꯔ ꯄꯣꯠꯅꯤ꯫ ꯃꯥꯅ ꯇꯧꯅꯤꯡꯕꯗꯨꯃꯅꯦ ꯇꯧꯍꯧꯗꯕ ꯌꯥꯗꯕ ꯖꯥꯠꯅꯤ꯫ ꯃꯥꯅ ꯇꯧꯔꯤꯕꯁꯦ ꯃꯨꯟꯅ ꯈꯜꯂꯨꯔꯕꯗꯤꯅꯦ ꯂꯣꯏꯅ ꯆꯨꯝꯃꯤ꯫ ꯀꯛꯅꯤꯡꯉꯥꯏꯁꯦ ꯑꯃ ꯐꯥꯎꯕ ꯍꯦꯛ ꯌꯥꯎꯗꯦ ꯃꯤ ꯏꯕꯦꯝꯃ꯫ ꯈꯪꯗꯦꯗ ꯏꯅꯦ, ꯂꯣꯏꯅꯕ ꯋꯥꯈ꯭ꯔ ꯄꯣꯠꯅꯤ꯫ ꯀꯔꯝꯅꯗꯤ ꯇꯧꯔꯨꯅꯤ ꯏꯕꯦꯝꯃ, ꯅꯔꯥꯏꯕꯛꯇ ꯁꯨꯝ ꯊꯣꯛꯑꯣꯏꯗꯅ ꯇꯝꯃꯝꯃꯦꯗꯅ, ꯑꯗꯨꯅꯅꯤ꯫ ꯍꯩꯃꯥ, ꯍꯩꯃꯥ꯫ ꯏꯅꯦ, ꯏꯕꯨꯡꯉꯣ, ꯏꯅꯦ꯫ ꯅꯪꯅ ꯇꯧꯕꯗꯨꯅꯅꯦ ꯆꯞ ꯆꯥꯔꯕꯅꯤ꯫ ꯑꯐꯕ ꯊꯕꯛ ꯑꯃꯇꯪ ꯇꯧꯁꯤ ꯍꯥꯏꯔꯕꯗꯤ ꯀꯅꯥꯃꯠꯇ ꯊꯣꯛꯂꯛꯇꯦ꯫ ꯑꯗꯨꯒ ꯂꯦꯝꯅ ꯂꯧꯅꯤꯡꯕꯗꯤ ꯃꯌꯥꯝ ꯑꯃ ꯆꯣꯡꯊꯣꯔꯛꯏꯕ꯫ ꯏꯅꯦ, ꯌꯦꯡꯉꯨꯅꯦ꯫ ꯌꯨ ꯐꯥꯁꯤ ꯍꯥꯏꯕꯗꯅ ꯀꯅꯥꯃꯠꯇ ꯊꯣꯔꯛꯇꯦ꯫ ꯊꯣꯛꯂꯛꯇꯦ꯫ ꯑꯗꯨꯒ ꯑꯩꯅ ꯆꯦꯡ ꯌꯦꯟꯗꯧꯔꯦ ꯍꯥꯏꯔꯨꯕ ꯀꯥꯟꯗꯨꯗꯗꯤ ꯀꯅꯥꯒꯤ ꯑꯃꯨꯛꯇ ꯑꯣꯏꯕ ꯃꯄꯨꯟꯁꯤꯒꯤꯅꯦ ꯇꯨꯔꯦꯟ ꯑꯃꯨꯛ ꯐꯥꯎ ꯀꯨꯝꯗꯕ ꯍꯧꯗꯣꯡꯗꯣ, ꯃꯗꯨ ꯐꯥꯎ ꯆꯦꯡ ꯂꯧꯅꯦꯅ ꯂꯥꯛꯏ꯫ ꯏꯅꯦ, ꯑꯩꯈꯣꯏ ꯁ꯭ꯋꯥꯏꯁꯦ ꯑꯔꯦꯝꯕ ꯄꯥꯝꯕ ꯃꯤ ꯌꯥꯝ ꯂꯩ꯫ ꯃꯈꯣꯏꯁꯤꯡ ꯑꯗꯨ ꯃꯁꯛ ꯈꯪꯗꯣꯛꯀꯦꯗꯅ ꯑꯩꯅ ꯇꯧꯔꯤꯕꯅꯤꯅꯦ, ꯏꯅꯦ, ꯑꯩꯅ ꯇꯧꯔꯤꯕꯅꯤꯅꯦ꯫ ꯂꯩꯀꯥꯏ ꯑꯁꯤ ꯏꯁꯤꯡ ꯊꯨꯝꯁꯨ ꯊꯨꯝꯗꯅ ꯀꯗꯥꯏꯗꯒꯤ ꯆꯦꯡꯅꯣ ꯑꯩꯅ ꯀꯣꯠꯂꯒ ꯄꯤꯔꯨꯗꯣꯏꯁꯤꯕꯣ? ꯃꯈꯣꯏ ꯃꯈꯣꯏꯒꯤ ꯃꯀꯣꯛ ꯃꯆꯥꯁꯤꯡ ꯑꯗꯨ ꯀꯔꯤꯃꯠꯇ ꯈꯟꯊꯗꯕ꯫ ꯑꯁꯤꯅ ꯃꯤꯅꯤ ꯀꯥꯏꯅ ꯆꯠꯂꯤꯌꯦ꯫ ꯑꯩꯗꯤ ꯅꯣꯛꯅꯤꯡꯕꯅ ꯑꯃꯨꯛꯇ ꯑꯣꯏꯕ, ꯏꯅꯦ꯫ ꯑꯣ, ꯊꯥꯡ ꯃꯆꯥꯗꯨꯒ ꯀꯗꯥꯏꯗ ꯆꯠꯇꯣꯏꯅꯣ? ꯂꯩꯀꯥꯏꯒꯤ ꯁꯣꯁꯦꯜ ꯁꯥꯔꯚꯤꯁ ꯇꯧꯔꯤꯌꯦ꯫ ꯑꯗꯨ ꯉꯥꯛ ꯌꯥꯎꯔꯨꯒꯦ ꯇꯧꯕ ꯊꯥꯡꯁꯦ ꯄꯨꯔꯒ꯫ ꯁꯣꯔꯥꯠꯇ ꯍꯥꯞꯅꯕ ꯊꯥꯡ ꯃꯆꯥꯗꯨꯗꯤ ꯁꯣꯁꯦꯜ ꯁꯥꯔꯚꯤꯁꯇꯗꯤ ꯀꯩꯗꯧꯅꯗꯧꯔꯤꯕ? ꯏꯅꯦ, ꯎꯁꯥ ꯊꯥꯅꯔꯕꯁꯨ ꯍꯥꯏꯗꯨꯅ ꯄꯨꯊꯣꯔꯛꯄꯅꯤ꯫ ꯑꯆꯝꯕ ꯊꯥꯡ ꯅꯠꯇꯦ, ꯑꯩꯈꯣꯏꯒꯤ ꯏꯄꯨꯅ ꯄꯥꯏꯔꯝꯕ ꯊꯥꯡꯅꯤ꯫ ꯊꯥꯡꯁꯦ 108 ꯆꯪꯅ ꯁꯥꯕ ꯊꯥꯡꯅꯤ, ꯏꯅꯦ꯫ ꯑꯁ, ꯃꯁꯤꯒꯤ ꯅꯨꯄꯥꯁꯤꯗꯤꯕ꯫ ꯊꯥꯡꯁꯤꯒ꯫ Left, right, left, left, right, left, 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 right, left, left. Manipur ꯇꯨꯡꯍꯟꯕꯤꯉꯥ ꯕꯟꯅꯥꯏꯇꯦ꯫ Left, right, left, left, right, left, left, right, left. Manipur ꯅꯨꯡꯒꯤꯖꯨꯛ ꯌꯧꯗꯧꯔꯦ꯫ Left, right, left, left, right, left, left, right, left, left, right, left, left, right, left. Manipur ꯇꯨꯡꯍꯟꯕꯤꯉꯥ ꯕꯟꯅꯥꯏꯇꯦ꯫ ꯀꯔꯤꯅꯣ ꯇꯧꯕꯤꯔꯤꯁꯤꯕꯣ? ꯁꯤꯐꯥꯏ ꯈꯟꯕꯒꯤ ꯏꯟꯇꯔꯚ꯭ꯌꯨꯗ ꯌꯥꯎꯕꯤꯗꯣꯔꯤꯕ꯭ꯔꯣ? ꯂꯥꯡꯅꯨꯍꯦ, ꯅꯠꯇꯦ꯫ ꯃꯤ ꯂꯥꯟ ꯇꯧꯅꯗꯅ ꯅꯨꯡꯒꯤ ꯖꯨꯛꯇꯣ, ꯃꯗꯨꯗ ꯍꯟꯖꯤꯟꯅꯕ ꯍꯣꯠꯅꯕ ꯂꯩꯕꯥꯛ ꯌꯥꯝ ꯌꯥꯎꯔꯦ꯫ ꯃꯗꯨꯒꯤ ꯃꯅꯨꯡꯗꯅꯦ, ꯑꯩꯈꯣꯏ ꯂꯩꯕꯥꯛꯁꯦ ꯁꯤꯅ ꯍꯧꯖꯤꯛ ꯁꯦꯀꯦꯟꯅꯤ ꯆꯦꯜꯂꯤꯁꯦ꯫ ꯎꯆꯤꯟ ꯅꯥꯆꯤꯟꯅ ꯕ꯭ꯔꯣꯟꯖ ꯑꯦꯖ ꯍꯥꯏꯗꯣ ꯃꯗꯨ ꯐꯥꯎꯗꯤ ꯌꯧꯔꯦ꯫ ꯀꯨꯏꯔꯔꯣꯏ, ꯁꯤꯗꯒꯤꯗꯤꯅꯦ, ꯅꯨꯡꯒꯤ ꯖꯨꯛꯇꯣ ꯃꯗꯨꯗ ꯍꯟꯖꯤꯟꯈꯤꯗꯧꯕ, ꯈꯪꯉꯕ꯭ꯔꯥ? ꯀꯔꯤꯅꯣ ꯕ꯭ꯔꯣꯟꯖꯦꯁ ꯍꯥꯏꯕꯕꯣ? ꯑꯩꯕꯥ, ꯁꯤꯒꯤ ꯅꯨꯄꯤꯁꯤꯗꯤ ꯑꯣꯟꯊꯣꯛꯅ ꯚꯥꯞ ꯇꯥꯈꯤꯗ꯭ꯔꯕ ꯖꯥꯠꯅꯤꯍꯦ꯫ ꯑꯁꯤꯕꯨ ꯑꯦꯝ.ꯑꯦ. ꯍꯤꯁꯇꯔꯤꯅꯤꯅꯦ꯫ ꯌꯦꯡꯉꯣꯏ, ꯑꯩꯈꯣꯏꯒꯤ ꯂꯥꯏꯐ ꯂꯥꯏꯟ ꯑꯣꯏꯔꯤꯕ ꯂꯝꯕꯤ ꯑꯅꯤ ꯑꯁꯤ ꯍꯦꯛ ꯊꯤꯡꯖꯤꯟꯈꯤꯕꯗ, ꯅꯠꯇꯦ, ꯑꯩꯈꯣꯏ ꯀꯌꯥꯝ ꯋꯥꯒꯦ? ꯅꯠꯇꯦ, ꯑꯩꯈꯣꯏ ꯀꯌꯥꯝ ꯋꯥꯒꯦꯕ? ꯄꯣꯁꯃꯦꯟ, ꯌꯨꯝꯁꯤꯕꯨ ꯑꯦꯝ.ꯑꯦ. ꯁꯣꯔꯤꯒꯤ ꯑꯣꯏꯕꯤꯔꯕ꯭ꯔꯥ? ꯀꯔꯤꯒꯤꯅꯣ ꯏꯕꯨꯡꯉꯣ? ꯆꯤꯊꯤ ꯑꯝꯇ ꯊꯝꯃꯝꯒꯦ ꯇꯧꯖꯕꯅꯤ꯫ ꯀꯗꯥꯏꯗꯒꯤꯅꯣ? ꯗꯤꯜꯂꯤꯗꯒꯤꯅꯤ꯫ ꯗꯤꯜꯂꯤꯗꯒꯤ? ꯃꯣꯏ ꯇꯥꯃꯣ, ꯑꯩꯒꯤ ꯗꯤꯜꯂꯤꯗꯒꯤ ꯊꯥꯔꯛꯄ ꯆꯦ ꯗꯤꯜꯂꯤꯗꯒꯤ? ꯍꯥꯏ, ꯑꯦꯝ.ꯑꯦ. ꯁꯣꯔꯤ, ꯆꯤꯊꯤꯗꯣ ꯍꯨꯟꯗꯣꯛꯈꯣ꯫ ꯆꯤꯊꯤꯗꯣ ꯍꯨꯟꯗꯣꯛꯈꯣꯅꯦ꯫ ꯅꯪ ꯁꯤꯔꯒꯦꯔꯥ ꯍꯥ? ꯍꯩꯃꯥ, ꯀꯩꯗꯧꯕꯤꯔꯒꯦ? ꯂꯩꯕꯥꯛ ꯀꯌꯥꯗ ꯆꯤꯊꯤꯗ ꯕꯣꯝ, ꯑꯗꯒꯤ ꯅꯣꯏ ꯑꯦꯟꯊꯂꯥꯛꯁ ꯍꯥꯏꯕ꯭ꯔꯥ ꯀꯩꯅꯣ, ꯃꯍꯤꯛ ꯌꯥꯎꯏ ꯍꯥꯏꯅꯕꯗꯨꯕꯨ ꯅꯠꯇꯦ, ꯅꯪꯕꯨ ꯇꯥꯗ꯭ꯔꯣ? ꯃꯁꯤꯒꯤ ꯅꯨꯄꯤꯁꯤꯗꯤ ꯄꯪꯈ꯭ꯔꯕ ꯖꯥꯠꯅꯤꯍꯦ꯫ ꯑꯁꯤꯕꯨ ꯑꯦꯝ.ꯑꯦ. ꯍꯤꯁꯇꯔꯤꯅꯦꯅꯦ꯫ ꯊꯣꯝꯁꯤꯕꯨ ꯄꯨꯔꯥ ꯈꯨꯏꯔꯦꯅꯦ꯫ ꯑꯦ, ꯆꯠꯂꯣꯗ, ꯀꯗꯥꯏꯗꯒꯤ ꯋꯥꯅꯣꯗ? ꯑꯦ, ꯃꯁꯤ ꯍꯥꯡꯇꯣꯛꯈ꯭ꯔꯦꯅꯦꯍꯦ꯫ ꯃꯁꯤ ꯍꯥꯏꯕ ꯏꯟꯗꯤꯅꯦꯍꯦ꯫ ꯑꯗꯨ ꯌꯥꯗꯦ ꯏꯕꯦꯝꯃ, ꯅꯪ ꯊꯣꯛ ꯇꯧꯍꯧꯔꯣ ꯍꯦ, ꯅꯪ ꯊꯣꯛ ꯇꯧꯍꯧꯔꯣꯀꯣ꯫ ꯍꯩꯃꯥ, ꯀꯩꯅꯣ ꯇꯧꯔꯤꯗꯨꯗꯤ? ꯑꯩꯈꯣꯏꯒꯤꯗꯤ ꯒ꯭ꯌꯥꯁ ꯃꯥꯛꯁ ꯀꯥꯏꯗꯣ ꯂꯩꯇꯕꯅꯤꯅ ꯄ꯭ꯂꯥꯁꯇꯤꯛꯁꯤꯗ ꯍꯣꯠꯅꯖꯕ ꯇꯥꯕ꯫ ꯁꯤꯗ꯭ꯔ ꯂꯣꯏꯔꯦ ꯏꯕꯦꯝꯃ, ꯁꯤꯗ꯭ꯔ ꯂꯣꯏꯔꯦ꯫ ꯉꯥꯏꯈꯣ, ꯅꯪꯒꯤꯗꯨꯕꯨ ꯄꯥꯎꯗꯔ ꯃꯀꯨꯞꯀ ꯌꯥꯎꯗ꯭ꯔꯣ? ꯅꯀꯣꯛꯀꯗꯣ ꯉꯥꯎꯗ꯭ꯔꯣ? ꯑꯣꯅꯤꯡꯂꯛꯇ꯭ꯔ ꯅꯪꯕꯣ? ꯅꯪꯒꯤꯁꯤꯗꯤ ꯚꯤꯌꯦꯠꯅꯥꯝꯒ ꯑꯃꯦꯔꯤꯀꯥꯒ ꯁꯣꯛꯅꯕ ꯀꯤꯂꯤꯡ ꯐꯤꯜ ꯍꯥꯏꯕ ꯁꯤꯅꯦꯃꯥꯗꯨꯗ ꯄ꯭ꯂꯥꯁꯇꯤꯛ ꯎꯞꯁꯜꯂꯒ ꯍꯥꯠꯄꯗꯧꯅ ꯇꯧꯔꯦꯃꯤ꯫ ꯅꯠꯇꯦ, ꯅꯨꯄꯥ ꯅꯪꯕꯨ ꯁꯤꯕ ꯇꯥꯔꯦꯃꯤ꯫ ꯉꯥꯏꯈꯣ, ꯂꯧꯊꯣꯛꯑꯣꯕ, ꯍꯩ, ꯑꯦꯝ.ꯑꯦ. ꯁꯣꯔꯤ, ꯂꯧꯊꯣꯛꯄꯤꯒꯦ ꯂꯥꯛꯑꯣꯕ꯫ ꯁꯣꯛꯂꯛꯀꯅꯨꯅꯦ꯫ ꯍꯩ, ꯑꯩꯉꯣꯟꯗ ꯂꯧꯊꯣꯛꯄꯤꯒꯦ ꯍꯩꯃꯥ, ꯍꯥꯏꯕꯅꯤ ꯌꯥꯗꯦ꯫ ꯅꯪꯕꯣ꯫ ꯍꯩ, ꯁꯣꯛꯂꯛꯀꯅꯨ ꯍꯥꯏꯔꯒ꯫ ꯍꯣꯏ, ꯍꯣꯏ, ꯄꯥꯏꯔꯛꯀꯅꯨ꯫ ꯍꯣꯏ, ꯍꯣꯏ, ꯍꯣꯏ꯫ ꯂꯧꯊꯣꯛꯇ꯭ꯔꯗꯤ ꯌꯥꯔꯣꯏꯁꯦ꯫ ꯍꯩ, ꯄꯥꯏꯔꯛꯀꯅꯨ, ꯂꯧꯊꯣꯛꯄꯤꯒꯦ ꯁꯣꯛꯂꯛꯀꯅꯨ꯫ ꯍꯥꯏꯕꯅꯤ ꯅꯪꯕꯣ꯫ ꯑꯩ ꯁꯤ ꯇꯥꯔꯦ꯫ ꯏꯃꯥ, ꯀꯔꯥꯏ ꯌꯣꯟꯅꯤ ꯇꯧꯔꯤꯁꯤꯗꯤ? ꯏꯁ, ꯃꯁꯤꯒꯤ ꯅꯨꯄꯥꯁꯤꯗꯤ ꯑꯣꯟꯊꯣꯛꯅ ꯃꯉꯥꯎ ꯊꯤꯈ꯭ꯔꯕ꯫ ꯑꯩꯕꯨ ꯀꯔꯝꯍꯥꯏꯅ ꯉꯥꯡꯅꯗꯣꯏꯅꯣ ꯁꯤꯕꯣ? ꯀꯗꯣꯝꯗ ꯑꯃꯨꯛ ꯆꯠꯈ꯭ꯔꯒꯦ ꯁꯤꯕꯣ? ꯀꯗꯣꯝꯗ ꯂꯩꯈ꯭ꯔꯕꯅꯣ? ꯍꯩꯃꯥ, ꯀꯗꯥꯏ ꯆꯠꯈ꯭ꯔꯦ ꯁꯤꯗꯤ? ꯀꯗꯥꯏꯗ ꯂꯩꯈ꯭ꯔꯕꯖꯥꯠꯅꯣ ꯃꯁꯤꯕꯣ? ꯑꯣ, ꯀꯗꯥꯏꯗ ꯂꯩꯒꯦ ꯅꯪꯕꯣ? ꯍꯩꯃꯥ! ꯅꯣꯛꯀꯅꯨꯍꯦ꯫ ꯍꯧꯖꯤꯛꯁꯦ ꯀꯣꯅ ꯍꯧꯕ ꯃꯐꯝꯗꯒꯤ ꯍꯦꯟꯗꯣꯛꯀꯅꯨ ꯍꯥꯏꯅꯕꯗꯨꯅꯤꯅꯦ꯫ ꯑꯗꯨꯅ ꯍꯟꯗꯛꯀꯤ ꯀꯣꯅ ꯍꯧꯕ ꯃꯐꯝꯁꯤꯗꯤꯅꯦ, ꯏꯄꯥ ꯏꯄꯨꯒꯤ ꯀꯥꯡꯈꯟ ꯃꯅꯨꯡꯁꯤꯗ ꯂꯣꯠꯀꯗꯕꯅꯤꯅꯦꯍꯦ, ꯒꯙꯥ꯫ ꯑꯩꯒꯤ ꯅꯨꯃꯤꯠꯅꯦꯗꯅ ꯏꯔꯥꯡ ꯇꯧꯗꯅ ꯃꯊꯤꯕꯣꯡ ꯁꯔꯦꯡꯒꯁꯨ ꯊꯣꯡꯉꯤꯅꯦ꯫ ꯇꯨꯀꯠꯆꯩ, ꯆꯪꯅꯤꯡꯗꯦ꯫ ꯃꯅꯦꯝ ꯃꯀꯨꯗ ꯕꯦꯚꯥꯔ ꯂꯩꯇꯕ, ꯈꯣꯡꯎꯞ ꯁꯦꯟꯗꯟ ꯇꯣꯡꯗꯨꯅ ꯃꯊꯤꯕꯣꯡ ꯀ꯭ꯋꯥꯗꯔꯗ ꯁꯥꯏꯊꯔꯒ ꯆꯥꯛꯄꯨ ꯊꯣꯡꯉꯤꯅꯦ꯫ ꯇꯨꯀꯠꯆꯩ, ꯍꯪꯒꯣꯏ꯫ ꯈꯣꯡ ꯊꯥꯡꯖꯟꯅꯤꯡꯗꯦ꯫ ꯋꯥꯏꯁꯤꯠ ꯂꯝꯁꯤꯠꯄꯗ ꯁꯨꯝꯆꯤꯠ ꯃꯇꯣꯜ ꯍꯥꯏ, ꯈꯣꯡꯊꯥꯡ ꯁꯍꯨꯝ ꯅꯥꯏ꯫ ꯂꯩꯀꯥꯏ ꯀꯣꯏꯒꯟꯕ ꯅꯨꯄꯤꯅ ꯌꯥꯡꯒꯣꯏꯕꯗꯤ ꯑꯩ ꯄꯟꯅꯤꯡꯗꯦ, ꯂꯩꯅꯤꯡꯗꯦ, ꯑꯩ ꯆꯪꯉꯔꯣꯏ꯫ ꯅꯨꯡꯉꯥꯏꯔꯤꯌꯦ꯫ ꯏꯟꯖꯥꯡꯂꯣ? ꯀꯣꯕꯤ ꯁꯥꯛ ꯊꯣꯡꯒꯦ ꯇꯧꯕꯅꯦ꯫ ꯅꯨꯄꯥ ꯅꯍꯥꯅ ꯊꯕꯛ ꯆꯠꯊꯣꯛꯈ꯭ꯔꯤꯉꯩ ꯃꯐꯝ ꯇꯥꯟꯖꯥ ꯌꯦꯡꯗꯅ ꯃꯣꯕꯥꯏꯜ ꯐꯣꯟ ꯃꯅꯥꯗ ꯍꯥꯞꯀꯟꯕꯤ, ꯅꯣꯛꯐꯦꯠ ꯅꯣꯛꯐꯦꯠ ꯂꯩ ꯀꯣꯟꯅ ꯋꯥꯔꯤ ꯁꯥꯒꯟꯕꯤ ꯏꯃꯣꯏꯅꯨ ꯑꯩꯅ ꯌꯦꯡꯅꯤꯡꯗꯦ, ꯑꯩ ꯆꯪꯅꯤꯡꯗꯦ꯫ ꯍꯟꯗꯛꯇꯤ ꯕꯤꯁꯥꯔꯞꯀꯤ ꯂꯨꯄꯥ 25,000 ꯂꯥꯛꯏꯉꯣ꯫ ꯑꯩꯈꯣꯏ ꯗꯣꯝꯆꯥꯒꯤꯁꯨ ꯑꯩꯅ ꯃꯤ ꯍꯥꯞꯄꯤꯈꯤꯕꯅꯦ꯫ ꯑꯗꯣ ꯅꯪꯒꯤꯅꯦ, ꯃꯤ ꯑꯃꯈꯛꯇꯪ ꯄꯨꯊꯣꯔꯛꯑꯣ꯫ ꯑꯋꯥꯠꯄ ꯃꯤꯗꯨꯗꯤꯅꯦ, ꯑꯩꯅ ꯂꯣꯏ ꯊꯤꯕꯤꯒꯦ꯫ ꯁꯨꯅꯤꯡꯗꯕꯤ, ꯋꯥꯗꯅ ꯅꯨꯡꯉꯥꯏꯅꯤꯡꯕꯤ, ꯅꯦꯠꯋꯥꯛꯇ ꯆꯥꯛꯇꯥꯕꯤ, ꯏꯃꯨꯡ ꯀꯥꯏꯅꯕ ꯍꯣꯠꯅꯕꯤ, ꯅꯨꯄꯤꯅ ꯌꯨꯝꯕꯥꯟꯕꯒꯤ ꯂꯝꯆꯠ꯫ ꯏꯃꯣꯏꯅꯨ ꯑꯩꯅ ꯄꯦꯟꯗꯦ, ꯌꯥꯅꯤꯡꯗꯦ, ꯊꯨꯏ, ꯇꯨꯀꯠꯆꯩ, ꯍꯟꯈ꯭ꯔꯒꯦ꯫ ꯀꯅꯥꯅꯣ ꯑꯥꯗ ꯋꯥꯛꯆꯤꯡꯒꯤ ꯊꯦꯡꯈ꯭ꯔꯕ ꯑꯍꯤꯡꯁꯤꯗ ꯍꯅꯨꯕꯤ ꯑꯃ ꯆꯠꯂꯤꯕꯁꯤꯅ? ꯑꯣꯟꯊꯣꯛꯅ ꯅꯨꯡꯁꯤꯈ꯭ꯔꯦꯗ꯫ ꯃꯇꯦꯡ ꯄꯥꯡꯕꯤꯔꯨꯈꯤꯒꯦ꯫ ꯃꯍꯩ ꯑꯣꯏꯗꯧ ꯃꯥꯜꯂꯤꯍꯦ꯫ ꯀꯅꯥꯅꯣꯅꯦ ꯊꯣꯏꯗꯤꯡ ꯃꯔꯨ ꯃꯥꯟꯕ ꯑꯉꯥꯡ ꯑꯃ ꯂꯥꯛꯏꯁꯤꯅ? ꯑꯩꯕꯨ ꯑꯍꯟ ꯀꯀꯥ ꯍꯥꯏꯗꯅ ꯂꯩꯁꯥꯕꯤ ꯀꯣꯛ ꯍꯦꯛ ꯑꯣꯟꯊꯣꯛꯑꯗꯤ ꯀꯣꯏꯒꯦ ꯍꯥꯏꯔꯛꯀꯅꯤꯗꯣ꯫ ꯑꯁꯨꯛ ꯋꯥꯅ ꯆꯠꯄꯤꯒꯗꯧꯔꯤꯁꯤꯕꯨ ꯀꯗꯥꯏ ꯇꯥꯅꯅꯣ, ꯏꯃꯥ? ꯅꯆꯥꯅ ꯌꯨꯝ ꯐꯥꯎꯕ ꯊꯤꯟꯖꯔꯝꯒꯦ꯫ ꯏꯕꯨꯡꯉꯣ, ꯑꯩꯁꯦ ꯅꯃꯥ ꯏꯃꯣꯏꯅꯨꯅꯤꯅꯦ꯫ ꯍꯥ? ꯏꯃꯥ, ꯅꯆꯥ ꯃꯀꯔꯅ welcome ꯇꯧꯖꯔꯤ, ꯏꯃꯥ, welcome ꯇꯧꯖꯔꯤ꯫ ꯑꯁꯨꯛ ꯊꯦꯡꯂꯕꯁꯤꯗ ꯀꯗꯥꯏꯗ ꯆꯠꯄꯤꯔꯨꯕꯅꯣ, ꯏꯃꯥꯕꯣ? ꯉꯔꯥꯡ ꯑꯩꯒꯤ ꯅꯨꯃꯤꯠ ꯇꯥꯏꯗꯅ꯫ ꯇꯥꯏ, ꯏꯃꯥ꯫ ꯃꯗꯨꯒꯤ ꯍꯔꯥꯎꯗꯅ ꯌꯨꯝꯊꯣꯡ ꯈꯨꯗꯤꯡ ꯆꯪꯒꯦ ꯂꯥꯛꯄꯗ ꯆꯪꯐꯝ ꯂꯩꯇꯗꯅ ꯀꯣꯏꯆꯠ ꯆꯠꯇꯅ ꯂꯩꯔꯝꯃꯤꯕꯅꯤ꯫ ꯉꯥꯏꯈꯣ, ꯏꯁꯨ ꯃꯆꯥ꯫ ꯉꯥꯏꯈꯣ, ꯅꯪꯕꯨ ꯀꯅꯥꯅꯣꯅꯦ? ꯑꯍꯜ ꯑꯣꯏꯔꯛꯄꯒꯤ ꯃꯤꯠꯀ ꯌꯥꯗꯕꯁꯤꯗ ꯑꯩꯗꯤ ꯀꯔꯤꯃꯠꯇ ꯎꯔꯛꯇꯔꯦꯗ꯫ ꯏꯃꯥ, ꯑꯩꯁꯦ ꯅꯪꯒꯤ ꯅꯁꯨ ꯆꯂꯥꯝꯕꯒꯅꯦ ꯌꯥꯝꯅ ꯂꯨꯅ ꯇꯤꯟꯅꯔꯝꯕ ꯃꯤꯅꯤ꯫ ꯑꯣ, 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 ꯑꯣ꯫ ꯃꯥꯒ ꯆꯥꯛ ꯄꯨꯈꯝ ꯑꯃꯠꯇꯗ ꯆꯥꯃꯤꯟꯅꯔꯝꯃꯤ꯫ ꯃꯤꯡꯅꯅꯦ ꯃꯀꯔ ꯀꯧꯏ, ꯏꯃꯥ꯫ ꯑꯣ, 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 ꯑꯣ꯫ ꯏꯃꯥ, ꯑꯩꯈꯣꯏꯗ ꯆꯪꯂꯁꯤ꯫ ꯏꯃꯥꯅ ꯑꯊꯦꯡꯕꯗ ꯀꯣꯏꯆꯠ ꯆꯠꯂꯤꯉꯩꯗ ꯀꯃꯥꯟꯗꯣꯒ ꯂꯥꯛꯂꯗꯤ ꯏꯃꯥ ꯅꯥꯇꯩ ꯑꯃ ꯆꯥꯔꯔꯣꯏ꯫ ꯅꯃꯥꯗꯤꯅꯦ, ꯒ꯭ꯌꯥꯁꯇꯒꯤ ꯃꯅꯝꯗꯨꯗꯤ ꯂꯩꯅꯤꯡꯗꯦꯅꯦ꯫ ꯅꯝꯁꯨ ꯌꯥꯝꯅ ꯅꯝꯊꯤ꯫ ꯄꯣꯛꯈꯥꯏꯔꯗꯤ ꯇꯨꯝꯅ ꯃꯥꯡꯅꯤꯌꯦ꯫ ꯑꯩ ꯁꯤꯔꯗꯤꯅꯦ, ꯃꯩꯇꯩ ꯂꯩꯕꯥꯛꯁꯦ ꯀꯨꯝꯍꯩ ꯑꯃ ꯃꯥꯡꯖꯗꯧꯔꯤꯕꯅꯤꯅꯦ꯫ ꯏꯃꯥ, ꯑꯩ ꯂꯝꯗꯝꯁꯤꯒꯤ ꯅꯥꯠ ꯆꯠꯅꯕꯤ ꯃꯨꯊꯠꯆꯕ ꯄꯥꯝꯖꯕ ꯃꯤꯗꯨ ꯅꯠꯆꯗꯦ, ꯏꯃꯥ꯫ ꯏꯃꯥꯒꯤꯗꯃꯛꯇꯅꯦ ꯐꯨꯡꯒꯥ ꯂꯥꯏꯔꯨ ꯊꯝꯖꯔꯤ꯫ ꯑꯩꯈꯣꯏꯗ ꯑꯣꯏꯅ ꯆꯪꯂꯁꯤ, ꯏꯃꯥ꯫ ꯏꯁꯨ ꯃꯆꯥ, ꯑꯩ ꯆꯪꯉꯔꯣꯏ꯫ ꯏꯊꯟꯗ ꯁꯨꯝ ꯆꯠꯆꯈ꯭ꯔꯒꯦ꯫ ꯑꯁ꯭ꯋꯥꯏꯗꯅꯦ, ꯑꯣꯛꯇꯣꯔꯥ ꯀꯔꯤꯅꯣ ꯑꯔꯥꯞꯄ ꯑꯃꯗ ꯇꯣꯡꯉꯒ ꯍꯦꯛꯇ ꯆꯠꯆꯈ꯭ꯔꯒꯦ꯫ ꯍꯅꯨꯕꯤꯁꯤ ꯑꯩꯅ ꯍꯥꯏꯕ ꯌꯥꯗꯦꯅꯦ꯫ ꯃꯁꯤ ꯆꯠꯈꯤꯗꯧꯔꯦ꯫ ꯃꯁꯤ ꯐꯥꯍꯧꯕꯅ ꯐꯅꯤ꯫ ꯏꯃꯥ, ꯆꯩꯁꯨꯗꯣ ꯑꯩꯉꯣꯟꯗ ꯄꯤꯕꯤꯔꯣ, ꯏꯃꯥ꯫ ꯏꯃꯥ, ꯑꯩꯈꯣꯏꯗ ꯑꯣꯏꯅ ꯆꯪꯂꯁꯤ, ꯏꯃꯥ꯫ ꯑꯩꯈꯣꯏꯗ ꯑꯣꯏꯅ ꯆꯪꯂꯁꯤ, ꯏꯃꯥ꯫ ꯑꯩ ꯄꯣꯖꯔꯒꯦ, ꯏꯃꯥ꯫ ꯑꯩ ꯄꯣꯖꯔꯒꯦ꯫ ꯌꯥꯔꯦ, ꯌꯥꯔꯦ, ꯌꯥꯔꯦ꯫ ꯚꯥꯞ ꯇꯥꯔꯦꯗꯅ ꯁꯤꯗꯤ꯫ ꯅꯨꯡꯁꯤꯈꯔꯦꯗꯀꯣ꯫ ꯏꯁꯨ ꯆꯔꯥꯃ ꯅꯤꯡꯁꯤꯡꯉꯛꯏꯗꯀꯣ꯫ ꯑꯩ ꯑꯦꯃꯦꯁꯣꯔꯤ! ꯏꯃꯥ ꯏꯃꯣꯏꯅꯨ ꯐꯥꯔꯛꯑꯦꯍꯦ! ꯃꯁꯤꯒꯤ ꯍꯅꯨꯕꯤꯁꯦ ꯅꯥꯟꯊꯣꯛꯈꯤꯗꯣꯔꯦ꯫ ꯀꯌꯥꯗꯅꯣ, ꯀꯌꯥ, ꯅꯪꯅꯒ ꯅꯥꯟꯊꯣꯛ ꯌꯥꯄꯣꯟꯇꯦꯗ꯫ ꯃꯀꯔꯗꯒꯤꯕꯨ ꯅꯪ ꯍꯤꯌꯦ꯫ ꯃꯁꯤꯒꯤ ꯍꯅꯨꯕꯤꯁꯦ꯫ ꯍꯩꯃꯥ, ꯀꯩꯗꯧꯔꯒꯦ? ꯀꯩꯗꯧꯔꯒꯦꯃꯤ ꯁꯦ? ꯁꯦ, ꯑꯃꯨꯛꯇ ꯍꯧꯒꯠꯂꯛꯑꯣ ꯑꯃꯨꯛꯇ ꯍꯧꯒꯠꯂꯛꯑꯣꯕ꯫ ꯍꯩꯃꯥ, ꯀꯩꯗꯧꯔꯒꯦꯃꯤ ꯅꯪꯕꯣ? ꯍꯧꯒꯠꯂꯣꯃꯤ ꯅꯪꯕꯣ꯫ ꯍꯩꯃꯥ, ꯀꯩꯗꯧꯔꯒꯦ ꯅꯪꯕꯣ? ꯅꯃꯪ ꯅꯍꯥꯗ ꯅꯨꯄꯤꯒꯤ ꯈꯨꯗꯥꯡꯒ ꯄꯥꯏꯔꯨꯔꯕꯣ? ꯍꯥ? ꯑꯩꯕꯣ? Get involved. Tomba Singh. ꯇꯣꯝꯕ, ꯇꯣꯝꯕ, ꯇꯣꯝꯕ ꯆꯦꯜꯂꯣ, ꯇꯣꯝꯕ ꯆꯦꯜꯂꯣ, ꯆꯦꯜꯂꯣ, ꯇꯣꯝꯕ ꯆꯦꯜꯂꯣ, ꯆꯦꯜꯂꯣ, ꯆꯦꯟꯈꯠꯂꯣ, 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 ꯀꯥꯎꯁꯜꯂꯣ, ꯀꯥꯎꯁꯜꯂꯣ꯫ ꯑꯁ, ꯀꯗꯥꯏꯗꯅꯣ ꯅꯪꯅ ꯀꯥꯎꯔꯤꯗꯨꯕꯣ? Enough space given to each other. It was Rodrigues took his eye off the ball there. It was Richie ran beneath his foot and Tomba Singh has made good headway. Didn't supply the pass that was required though. So it's headed down by James Singh. ꯀꯥꯎꯁꯜꯂꯣ, ꯀꯥꯎꯁꯜꯂꯨ꯫ ꯀꯥꯎꯁꯜꯂꯨꯅꯦꯍꯦ꯫ ꯀꯥꯎꯁꯜꯂꯨ ꯍꯥꯏꯔꯒ, ꯏꯍꯦ, ꯀꯥꯎꯁꯜ꯫ ꯀꯩꯅꯣ ꯇꯧꯔꯤꯁꯤꯕꯣ? ꯉꯥꯎꯔꯕ ꯀꯩꯅꯣꯅꯦ? ꯃꯤ ꯃꯩꯇꯩ ꯃꯆꯥ ꯃꯌꯥꯝꯅ ꯁꯥꯟꯅꯕꯒꯤ ꯅꯨꯡꯉꯥꯏꯕ, ꯃꯈꯣꯏꯒꯤ ꯃꯉꯛꯇ ꯁꯤꯔꯤꯕ ꯒꯣꯜ ꯃꯦꯗꯜ ꯃꯌꯥꯝ ꯑꯁꯦ, ꯃꯁꯤ ꯌꯦꯡꯂꯒ, ꯍꯦ, ꯑꯩ ꯄꯨꯛꯁꯦ ꯊꯟꯕ꯭ꯔꯥ ꯍꯥꯏꯅ ꯌꯦꯡꯂꯤꯕꯅꯤꯅꯦꯍꯦ꯫ ꯆꯠꯂꯣꯗ, ꯅꯥꯇꯩ ꯄꯨꯇꯩ ꯆꯥꯗꯕ꯫ ꯃꯤꯅ ꯇꯥꯔꯒ ꯉꯥꯎꯔꯦ ꯁꯣꯏꯗꯅ ꯍꯥꯏꯅꯈ꯭ꯔꯅꯤꯗ꯫ ꯆꯠꯂꯣꯍꯦ! ꯃꯤ ꯃꯩꯇꯩ ꯃꯆꯥ ꯃꯌꯥꯝꯅ ꯒꯣꯜ ꯃꯌꯥꯝ ꯑꯃ ꯂꯧꯔꯦꯅ ꯍꯔꯥꯎꯅꯔꯤ, ꯅꯨꯡꯉꯥꯏꯅꯔꯤ꯫ ꯍꯣꯏ, ꯑꯩꯈꯣꯏꯒꯤ ꯂꯝꯗꯝ ꯑꯁꯦ ꯑꯐꯕ ꯁꯥꯟꯅꯔꯣꯏ ꯄꯨꯊꯣꯛꯄ ꯂꯝꯗꯝ ꯑꯣꯏꯔꯦ꯫ ꯂꯝꯗꯝꯁꯤꯒꯤ ꯁꯥꯟꯅꯔꯣꯏ ꯃꯌꯥꯝꯁꯤꯅꯅꯦ, ꯚꯥꯔꯠꯁꯦ ꯁꯤꯟꯕ ꯊꯨꯡꯅꯅꯦ, ꯂꯥꯏꯅꯥ ꯁꯟꯗꯣꯛꯄꯗꯧꯅ ꯁꯟꯗꯣꯛꯑꯦ ꯍꯥꯏꯗꯅ ꯈꯕꯔꯗ ꯏꯅꯔꯤꯁꯤꯗꯤ ꯅꯠꯇꯦ, ꯅꯪ ꯀꯔꯤꯃꯠꯇ ꯈꯪꯗ꯭ꯔꯣ? ꯑꯗꯨꯒ ꯆꯥꯅꯤꯡꯉꯥꯏ ꯋꯥꯁꯤꯃ ꯈꯪꯗ꯭ꯔꯦꯍꯦ, ꯃꯦꯁꯣꯔꯤ꯫ ꯑꯗꯨꯒ ꯁꯔꯀꯥꯔꯅꯦ ꯇꯧꯔꯤꯁꯤꯁꯨꯕ, ꯇꯣꯂꯣꯞꯀꯤ ꯋꯥ ꯀꯥꯁꯤꯗꯤ ꯃꯣꯏ ꯃꯅꯥꯗ ꯍꯥꯞꯇꯦ, ꯃꯣꯏ ꯃꯅꯥꯗ ꯍꯥꯞꯇꯦ꯫ ꯆꯥꯅꯤꯡꯉꯥꯏꯗꯤ ꯂꯩꯇꯅ ꯀꯅꯥꯒꯤ ꯁ꯭ꯄꯣꯔꯠꯅꯣ, ꯀꯅꯥꯒꯤ ꯁꯥꯍꯤꯇ꯭ꯌꯅꯣ, ꯀꯅꯥꯒꯤ ꯀꯜꯆꯔꯅꯣ? ꯑꯗꯨꯏ ꯈꯜꯂꯣꯗꯤ, ꯃꯦꯁꯣꯔꯤ, ꯑꯩꯈꯣꯏ ꯂꯝꯗꯝꯁꯦ ꯌꯥꯝ ꯅꯣꯛꯅꯤꯡꯖꯥꯠꯅꯤꯀꯣ꯫ ꯑꯩꯈꯣꯏꯁꯦ ꯁꯦꯜꯁꯦ ꯑꯥꯗꯒꯤ ꯅꯤꯔꯒ ꯍꯤꯡꯂꯤꯕꯅꯦꯕ ꯑꯩꯈꯣꯏꯁꯦ꯫ ꯑꯣ, ꯅꯪꯒꯤ ꯋꯥꯗꯣ ꯆꯨꯝꯃꯦ꯫ ꯑꯗꯣ ꯃꯤꯉꯣꯟꯗ ꯍꯥꯏꯕ ꯌꯥꯕ ꯋꯥ ꯅꯠꯇꯦ ꯍꯥꯏꯕ꯫ ꯑꯦ, ꯀꯔꯤꯒꯤ? ꯑꯗꯨꯗꯤ ꯀꯔꯤꯒꯤ? ꯑꯦꯍꯦ, ꯑꯩ ꯇꯧꯒꯦ ꯌꯦꯡꯉꯨ꯫ ꯑꯩ ꯇꯧꯒꯦ꯫ ꯑꯣ, ꯀꯗꯥꯏꯗꯅꯣ ꯆꯠꯇꯣꯏꯁꯤꯕꯣ? ꯐꯝꯃꯣ꯫ ꯐꯝꯃꯣꯏ꯫ ꯑꯩ ꯇꯧꯒꯦꯗꯤ ꯇꯧꯔꯗꯧ꯫ ꯑꯦꯍꯦ, ꯑꯩ ꯇꯧꯒꯦ ꯌꯦꯡꯉꯨ꯫ ꯀꯗꯥꯏꯗꯅꯣ ꯆꯠꯂꯤꯗꯨꯕꯣ? ꯃꯤꯒꯤ ꯀꯥꯡꯖꯩꯕꯨꯡꯁꯤꯗ ꯅꯪꯅ ꯇꯧꯗꯣꯏꯁꯦ ꯀꯩꯗꯧꯗꯣꯏꯅꯣ ꯍꯥꯏꯕ? ꯒꯩꯔꯦꯟꯗꯤꯁꯤꯅ ꯀꯩꯗꯧꯗꯣꯏꯅꯣ ꯍꯥꯏꯕ? ꯀꯩꯅꯣ ꯇꯧꯔꯤꯁꯤꯕꯣ? ꯁꯦ, ꯊꯥꯗꯣꯛꯑꯣ ꯍꯥꯏꯕꯅꯦ ꯃꯤ! ꯊꯥꯗꯣꯛꯑꯣ ꯍꯥꯏ ꯃꯤ! ꯃꯤꯅ ꯉꯥꯎꯋꯦ ꯍꯥꯏꯅꯔꯅꯤ ꯃꯤ ꯅꯪꯕꯣ! ꯀꯔꯤꯒꯤ ꯉꯥꯎꯕ? ꯃꯤꯌꯥꯝꯁꯤꯅ ꯋꯥꯔꯤꯕ ꯑꯁꯤ ꯁꯥꯟꯅꯔꯣꯏꯁꯤꯡ ꯑꯗꯨꯅ ꯐꯪꯂꯛꯄ ꯑꯦꯋꯥꯔꯗꯁꯤꯡ ꯑꯗꯨ ꯎꯠꯂꯒ ꯐꯕ꯭ꯔꯕ? ꯍꯣꯏ, ꯁꯦꯜ ꯀꯣꯛꯊꯣꯡ ꯑꯃ ꯐꯪꯂꯕ ꯁꯥꯟꯅꯔꯣꯏꯁꯤꯡ ꯑꯗꯨꯅ ꯁꯤꯀꯤ ꯑꯃ ꯐꯥꯎꯕ ꯃꯤꯌꯥꯝꯁꯤꯒꯤꯗꯃꯛꯇ ꯀꯠꯇ꯭ꯔꯤꯕ ꯀꯔꯤꯒꯤꯅꯣ? ꯑꯗꯨꯗꯤ ꯃꯤ ꯃꯤꯒꯤ ꯋꯥꯈꯜꯅꯤ ꯀꯩꯅꯣ꯫ ꯑꯦꯍꯦ, ꯄꯣꯊꯣꯔꯤ꯫ ꯍꯣꯏ, ꯃꯈꯣꯏ ꯑꯅꯤꯗꯪ ꯑꯣꯏꯔꯕꯁꯨꯅꯦ, ꯄꯥꯡꯈꯤꯕ ꯃꯇꯦꯡꯗꯣ ꯅꯤꯡꯁꯤꯡꯂꯒꯅꯦ, ꯃꯣꯏ ꯁꯤꯀꯤ ꯑꯃꯇ ꯑꯣꯏꯁꯨ ꯀꯠꯂꯨꯗꯅ꯫ ꯅꯠꯇꯦ, ꯍꯧꯔꯛꯂꯤꯕ ꯁꯥꯟꯅꯔꯣꯏꯁꯤꯡꯁꯤꯒꯤꯗꯃꯛꯇ ꯃꯣꯏ ꯁꯤꯀꯤ ꯑꯃꯇ ꯑꯣꯏꯁꯨ ꯀꯥꯏꯊꯣꯔꯛꯎꯗꯅ꯫ ꯅꯪꯕꯨ ꯃꯌꯥꯝꯁꯤꯅ ꯐꯨꯕꯤꯗꯅ ꯍꯤꯡꯉꯔꯣꯏ ꯍꯥꯏꯕꯅꯤ ꯅꯪꯕꯣ꯫ ꯑꯦ, ꯀꯔꯤꯒꯤ? ꯁꯦ, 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 ꯀꯥꯡꯖꯩꯕꯨꯡꯁꯦ ꯃꯈꯣꯏꯒꯤꯗꯃꯛꯇ ꯁꯦꯝꯕꯗ ꯅꯪꯒꯤ ꯅꯣꯡꯃꯒꯤ ꯈꯨꯠꯁꯨꯃꯟꯗꯨ ꯐꯥꯎꯕ ꯌꯥꯎꯈꯤꯕ ꯅꯠꯇ꯭ꯔꯣ? ꯑꯩꯗꯤ ꯃꯁꯤ ꯅꯨꯄꯥꯁꯤꯒ ꯉꯥꯡꯅꯕꯁꯦ ꯑꯣꯟꯊꯣꯛꯅ ꯇꯟꯈ꯭ꯔꯦꯗꯀꯣ ꯑꯩꯗꯤ꯫ ꯍꯣꯏ, ꯃꯁꯦ ꯃꯤꯌꯥꯝꯒꯤ ꯍꯨꯃꯥꯡꯅ ꯁꯥꯈꯤꯕꯅꯤꯅ ꯍꯣꯏ꯫ ꯅꯠꯇꯦ, ꯃꯈꯣꯏ ꯍꯧꯖꯤꯛ ꯀꯔꯤꯒꯤ ꯈꯟꯊꯗ꯭ꯔꯤꯅꯣꯕ? ꯍꯩꯃꯥ, ꯍꯩꯃꯥ, ꯍꯣꯏ, ꯅꯪꯒꯤ ꯁꯔꯨꯛꯇꯣ ꯐꯥꯛꯇꯣꯛꯀꯦꯁꯦ꯫ ꯀꯗꯥꯏ ꯄꯤꯔꯛꯑꯣꯁꯦ? ꯅꯪꯒꯤ ꯁꯔꯨꯛꯇꯣ ꯍꯦꯛꯇ ꯐꯥꯛꯑꯗꯧꯅꯤ꯫ ꯑꯗꯨꯒꯅꯦ, ꯊꯥꯗꯣꯛꯑꯣꯃꯤ ꯅꯪꯕꯣ꯫ ꯁꯦ, ꯊꯥꯗꯣꯛꯑꯣꯃꯤ ꯅꯪꯕꯣ꯫ ꯁꯦ, ꯊꯥꯗꯣꯛꯑꯣꯕ꯫ ꯍꯥꯏꯌꯣ꯫ ꯃꯌꯥꯝꯁꯤꯅ ꯐꯨꯗꯅ ꯅꯪꯕꯨ ꯁꯤꯕ ꯇꯥꯔꯅꯤꯅꯦ ꯅꯪꯕꯣ꯫ ꯃꯤꯕꯨ ꯃꯥꯜꯂꯔꯣꯏꯅꯦ, ꯆꯦꯄꯥꯛ ꯃꯥꯜꯂꯅꯤꯅꯦ ꯅꯪꯕꯣ꯫ ꯑꯗꯨꯅ ꯑꯗꯨꯝ ꯍꯦꯟ ꯐꯔꯦ ꯏꯕꯦꯝꯃ꯫ ꯑꯗꯨ ꯑꯣꯏꯔꯒꯅ ꯑꯦꯛꯁ ꯒ꯭ꯔꯦꯁꯤꯌꯥꯗꯨ ꯆꯥꯎꯅ ꯂꯧꯊꯔ ꯂꯣꯏꯔꯦ ꯀꯩꯅꯣ꯫ ꯃꯤꯌꯥꯝꯁꯤꯒꯤ ꯃꯃꯥꯡꯗ ꯏꯀꯥꯏꯖꯔꯦꯃꯤ ꯅꯪꯕꯣ, ꯆꯠꯁꯤ ꯂꯥꯛꯑꯣ ꯍꯥꯏꯕꯅꯤ ꯅꯪꯕꯣ꯫ ꯂꯥꯛꯑꯣꯃꯤ ꯅꯪꯕꯣ, ꯆꯠꯁꯤ ꯂꯥꯛꯑꯣ ꯍꯥꯏꯕꯅꯤ ꯅꯪꯕꯣ꯫ ꯃꯤꯌꯥꯝꯁꯤꯒꯤ ꯃꯃꯥꯡꯗ ꯏꯀꯥꯏꯕꯅ ꯁꯤꯔꯦꯃꯤ ꯑꯩꯕꯣ꯫ ꯀꯔꯤꯒꯤꯅꯣ ꯅꯪꯅ ꯑꯩꯁꯤꯕꯨ ꯅꯅꯥꯛꯇꯒꯤ ꯃꯤꯀꯨꯞ ꯑꯃ ꯐꯥꯎꯕ ꯊꯥꯗꯣꯛꯍꯟꯅꯤꯡꯗ꯭ꯔꯤꯁꯦ, ꯍꯥ? ꯀꯌꯥꯗꯅꯣꯅꯦ? ꯅꯠꯇꯦ, ꯑꯩꯕꯨ ꯀꯔꯤ ꯄꯥꯎꯈꯨꯝ ꯄꯤꯌꯨ ꯍꯥꯏꯔꯤꯅꯣ? ꯅꯠꯇꯦ, ꯖꯒꯣꯏ ꯁꯥꯎ ꯍꯥꯏꯔꯤꯔꯣ? ꯑꯗꯨ ꯑꯣꯏꯔꯒꯁꯦ, ꯖꯒꯣꯏ ꯁꯥꯗꯣꯛ ꯂꯣꯏꯔꯦꯁꯦ꯫ ꯍꯩꯃꯥ, ꯍꯩꯃꯥ꯫ ꯙꯤꯟ ꯇꯥꯡ ꯇꯥꯡ, ꯙꯤꯟ ꯇꯥꯡ ꯇꯥꯡ꯫ ꯆꯠꯂꯣꯗ! ꯅꯁꯛꯇꯨꯒ꯫ ꯍꯩ, ꯔꯥꯁꯤ ꯂꯩꯇ꯭ꯔꯣ? ꯍꯩꯃꯥ꯫ ꯂꯣꯏꯔꯦꯗꯅ ꯅꯪꯁꯦ꯫ ꯅꯍꯥꯟ ꯃꯈꯩ ꯌꯦꯡꯂꯨꯗꯦ꯫ ꯂꯣꯏꯔꯦꯍꯦ ꯏꯕꯦꯝꯃ꯫ ꯂꯣꯏꯔꯦ ꯍꯥꯏꯕꯤꯔꯤꯕꯗꯨꯕꯨ ꯀꯔꯤ ꯇꯧꯔꯕꯒꯦ? ꯅꯪꯒꯤ ꯊꯥꯏꯅꯒꯤ ꯐꯣꯇꯣꯁꯤꯒ ꯄꯨꯡꯈꯦꯟ ꯈꯦꯟꯅꯔꯦ꯫ ꯅꯪ ꯃꯥꯟꯗ꯭ꯔꯦꯅꯦ ꯏꯕꯦꯝꯃ꯫ ꯑꯗꯨꯒꯤ ꯋꯥ ꯑꯣꯏꯔꯦꯀꯣ꯫ ꯁꯦ, ꯃꯁꯤ ꯌꯦꯡꯉꯨ꯫ ꯌꯦꯡꯉꯨ, ꯌꯦꯡꯉꯨ, ꯌꯦꯡꯉꯨ꯫ ꯁꯤꯕꯨ ꯃꯩꯔꯅꯦ? ꯀꯅꯥꯒꯤ ꯃꯥꯏꯅꯣ? ꯀꯅꯥꯅ ꯄꯥꯟꯁꯤꯜꯂꯝꯂꯤꯅꯣ ꯁꯤꯗꯤ, ꯍꯥ? ꯅꯪ ꯎꯍꯧꯗ꯭ꯔꯥ ꯁꯤꯗꯤ? ꯍꯩꯃꯥ, ꯃꯁꯤꯒꯤ ꯅꯨꯄꯥꯁꯤꯗꯤ ꯄꯦꯡ ꯆꯣꯏꯔꯦꯅ꯫ ꯉꯥꯎꯔꯦꯀꯣ ꯅꯪ, ꯉꯥꯎꯔꯦꯀꯣ꯫ ꯑꯁꯦꯡꯕ ꯋꯥꯗ ꯄꯦꯡ ꯆꯣꯏꯔꯦꯀ ꯍꯥꯏꯔꯗꯅ꯫ ꯅꯠꯇꯦ, ꯅꯪꯒꯤꯁꯤ ꯃꯤ ꯎꯁꯤꯠꯇ꯭ꯔꯤꯕ꯭ꯔꯥ, ꯍꯥ? ꯅꯁꯛꯃꯛꯅꯦꯅ ꯃꯣꯝꯐꯩꯝꯐꯣ ꯍꯦꯛ ꯃꯥꯜꯂꯗꯅ꯫ ꯑꯩꯕꯨꯗꯤ ꯃꯣꯏꯐꯦꯝꯕꯣ ꯃꯥꯜꯂꯦ ꯍꯥꯏꯔꯤ꯫ ꯍꯥꯏꯌꯣ꯫ ꯅꯪꯗꯤ ꯀꯔꯤ ꯃꯥꯜꯂꯤ ꯈꯪꯉꯕ꯭ꯔꯥ? ꯑꯩꯅ ꯀꯔꯤ ꯃꯥꯜꯂꯗꯅ, ꯍꯥ? ꯑꯣ, ꯐꯨꯠꯕꯣꯜ ꯃꯥꯜꯂꯦ, ꯐꯨꯠꯕꯣꯜ꯫ ꯀꯔꯤ? ꯐꯨꯠꯕꯣꯜꯀ ꯍꯥꯏꯔꯗꯅ? ꯍꯩ, ꯐꯨꯠꯕꯣꯜꯒꯤ ꯑꯥꯔꯊ ꯍꯜꯂꯨ꯫ ꯐꯨꯠꯕꯣꯜꯒꯤ ꯑꯥꯔꯊ ꯍꯜꯂꯨ ꯍꯥꯏꯔꯤꯕꯁꯤꯅꯤ ꯅꯪ꯫ ꯍꯩꯃꯥ, ꯀꯗꯥꯏꯗꯒꯤꯅꯣ ꯀꯣꯁꯟ ꯂꯥꯝꯁꯤꯜꯂꯛꯏꯁꯤꯕꯣ? ꯍꯩ, ꯅꯪ ꯐꯨꯠꯕꯣꯜꯒꯤ ꯑꯥꯔꯊ ꯍꯟꯗ꯭ꯔꯕꯗꯤ ꯍꯛꯊꯗꯧꯅꯤ ꯅꯪ꯫ ꯍꯜꯂꯣ ꯍꯥꯏꯔꯤꯕꯁꯤꯅꯤ ꯅꯪ꯫ ꯑꯣ, ꯐꯨꯠꯕꯣꯜ ꯍꯥꯏꯕꯗꯤꯅꯦ, ꯈꯣꯡꯅ ꯀꯥꯎꯅꯕ ꯕꯣꯜꯗꯣ ꯐꯨꯠꯕꯣꯜ ꯀꯧꯋꯦ, ꯐꯨꯠꯕꯣꯜ꯫ ꯑꯩꯁꯦ ꯐꯨꯠꯕꯣꯜꯅꯤ, ꯀꯥꯎꯔꯒꯦ ꯍꯥꯏꯔꯤꯕꯅꯤꯅꯦ, ꯍꯥ? ꯍꯩꯃꯥ, ꯑꯦꯍꯦ꯫ ꯃꯁꯤ ꯅꯨꯄꯥꯁꯤ ꯌꯦꯡꯉꯨꯅꯦ꯫ ꯅꯪ ꯉꯁꯤ, ꯑꯦꯍꯦ, ꯅꯍꯥꯗꯤ ꯑꯩ ꯆꯠꯂ ꯑꯁ ꯇꯥꯈ꯭ꯔꯄꯣꯠꯅꯤ ꯃꯁꯤꯒꯤ ꯅꯥꯃꯩ ꯑꯁꯤꯁꯨꯅꯦ꯫ ꯑꯦꯍꯦ, ꯅꯪ ꯉꯁꯤ ꯈꯪꯒꯅꯤ꯫ ꯐꯨꯠꯕꯣꯜꯒꯤ ꯑꯥꯔꯊ ꯍꯟꯗ꯭ꯔꯕꯗꯤ꯫ ꯆꯞꯈꯥꯏꯒꯦꯕ꯫ ꯅꯪ ꯑꯣ, ꯃꯤ ꯍꯥꯠꯂꯦ, ꯃꯤ ꯍꯥꯠꯂꯦ꯫ ꯃꯁꯤ ꯇꯁꯦꯡꯅ ꯉꯥꯎꯔꯦꯗꯅ ꯃꯁꯦ꯫ ꯑꯣ, ꯉꯥꯎꯔꯦ ꯍꯥꯏꯔꯒ ꯃꯋꯥ ꯇꯧꯔꯦ꯫ ꯑꯣ, ꯂꯥꯎꯔꯤꯗꯣ ꯏꯀꯥꯏꯕꯤꯗ꯭ꯔꯣ? ꯇꯨꯃꯤꯟꯅ ꯂꯩꯕꯤꯌꯣ꯫ ꯋꯥ, ꯂꯥꯎꯔꯒ ꯃꯤ ꯂꯥꯛꯀꯅꯦꯅ ꯂꯥꯎꯒꯅꯨ ꯍꯥꯏꯔꯦ꯫ ꯋꯥ, ꯂꯥꯎꯍꯟꯗ꯭ꯔꯒ ꯍꯥꯠꯇꯧꯔꯦ꯫ ꯃꯁꯤꯒꯤ ꯅꯨꯄꯥꯁꯦ, ꯃꯁꯤ ꯐꯤꯕꯨꯟ ꯑꯃꯒ ꯍꯥꯠꯀꯅꯤꯁꯦ ꯃꯁꯦ꯫ ꯋꯥ, ꯐꯤꯕꯨꯟ ꯑꯃꯒ ꯑꯃꯨꯛ ꯍꯥꯠꯇꯧꯔꯦ꯫ ꯋꯥ, ꯑꯩ ꯍꯥꯠꯇꯣꯔꯦꯃꯦ꯫ ꯃꯤꯅ ꯉꯁꯥꯏꯗꯒꯤ ꯂꯥꯎꯔꯤꯁꯤꯕꯣ ꯅꯣꯏꯕꯨ ꯅꯅꯥ ꯅꯅꯥꯗꯣ ꯇꯥꯗ꯭ꯔꯣ? ꯋꯥ, ꯁꯤꯕꯤꯒꯤ ꯂꯩꯀꯥꯏ, ꯕꯗꯃꯥꯁꯀꯤ ꯂꯩꯀꯥꯏ, ꯅꯅꯥ ꯅꯅꯥꯁꯤꯡꯗꯨꯕꯨ ꯇꯥꯗ꯭ꯔꯅꯦ ꯅꯣꯏꯕꯨ? ꯃꯤ ꯍꯥꯠꯇꯧꯔꯦꯅꯦ꯫ ꯍꯩꯃꯥ, ꯍꯩꯃꯥ, ꯂꯩꯀꯥꯏꯗ ꯑꯃꯨꯛ ꯑꯣꯟꯁꯤꯟꯈ꯭ꯔꯦꯅꯦ ꯃꯁꯦ꯫ ꯑꯣ, ꯑꯃꯨꯛꯇ ꯇꯞꯊꯕꯤꯈꯣ꯫ ꯑꯣ, ꯅꯥꯟꯊꯔꯒ ꯑꯃꯨꯛ ꯍꯥꯠꯇꯧꯔꯦꯅꯦꯍꯦ ꯂꯩꯀꯥꯏ ꯅꯣꯏꯕꯣ꯫ ꯑꯣ, ꯑꯩ ꯂꯥꯟꯖꯔꯦ꯫ ꯆꯪꯉꯛꯀꯅꯨꯅꯦꯍꯦ꯫ ꯑꯃꯨꯛꯇ ꯇꯞꯊꯕꯤꯈꯣ꯫ ꯌꯥꯝ ꯃꯥꯜꯂꯤꯅꯦꯍꯦ꯫ ꯋꯥ, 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 ꯕꯦꯕꯥꯔ ꯇꯧꯔꯒ ꯑꯃꯨꯛ ꯆꯞꯇꯧꯔꯦ꯫ ꯑꯣ, ꯆꯞꯄꯣꯏꯌꯦ꯫ ꯃꯇꯩ ꯃꯅꯥꯎ ꯈꯠꯅꯕꯗ ꯀꯅꯥꯁꯨ ꯂꯥꯛꯑꯣꯏꯌꯦ꯫ ꯍꯥ? ꯆꯨꯝꯃꯤꯅꯦ꯫ ꯑꯩꯅ ꯂꯥꯎꯔꯤꯕꯁꯤꯗꯤ ꯅꯠꯇꯦ꯫ ꯅꯪꯕꯨ ꯉꯁꯥꯏꯅ ꯍꯥꯏ ꯌꯥꯗ꯭ꯔꯣ? ꯑꯣ, ꯍꯥꯏꯖꯍꯧꯗ꯭ꯔꯦ꯫ ꯍꯅꯨꯔꯛꯄꯁꯤꯗꯅꯦ, ꯈꯠꯅꯕ ꯍꯧꯅꯗꯦꯗꯅ ꯇꯧꯕꯅꯦ꯫ ꯌꯥꯗꯕꯒꯤ ꯇꯧꯕꯅꯦ꯫ ꯅꯍꯥꯗꯤ ꯑꯣꯏꯅꯤꯡꯂꯝꯒꯅꯤꯗ꯫ ꯅꯍꯥ? ꯍꯩ, ꯅꯍꯥ ꯑꯣꯟꯅꯕ ꯂꯩꯅꯦꯍꯦ꯫ ꯑꯩꯗꯤ ꯅꯍꯥ ꯃꯈꯩ ꯀꯥꯎꯔꯨꯔꯦꯗꯅ꯫ ꯈꯕꯔꯗ ꯍꯥꯞꯂꯤꯕ ꯅꯍꯥ ꯑꯣꯟꯊꯣꯛꯍꯜꯂꯦ ꯍꯥꯏꯕ ꯒꯨꯂꯤꯗꯨꯔꯣ? ꯅꯠꯇꯦꯅꯦꯍꯦ꯫ ꯑꯩꯈꯣꯏꯁꯦ ꯑꯣꯟꯊꯣꯛꯅ ꯋꯥꯅ ꯂꯩꯔꯨꯔꯦꯗꯅ ꯅꯍꯥꯟ ꯃꯈꯩ꯫ ꯍꯔꯦ ꯍꯔꯦ꯫ ꯃꯗꯨ ꯑꯃꯨꯛꯇ ꯍꯥꯏꯕꯤꯌꯨ, ꯇꯥꯅꯤꯡꯕꯅ ꯂꯣꯏꯔꯦꯕꯣ꯫ ꯋꯥ ꯋꯥ ꯂꯥꯎꯅꯨ꯫ ꯊꯥꯁꯤ ꯅꯨꯃꯤꯠꯀꯤ ꯅꯣꯡꯌꯥꯏꯗ ꯅꯥꯒꯥ ꯇꯨꯔꯦꯟꯗ ꯂꯨꯞꯂꯕꯗꯤ ꯅꯍꯥ ꯑꯣꯜꯂꯤ ꯍꯥꯏꯗꯅ ꯃꯤꯊꯣꯛꯂꯣꯟ ꯄꯨꯌꯥꯗ ꯌꯥꯎꯕꯅꯤ꯫ ꯅꯥꯒꯥ ꯇꯨꯔꯦꯟꯗꯕꯣ? ꯑꯩ ꯂꯨꯞꯆꯔꯔꯣꯏꯀꯣ꯫ ꯅꯍꯥꯒ ꯑꯃꯠꯇ ꯑꯣꯏꯅꯤꯡꯗ꯭ꯔꯦꯕꯣ꯫ ꯑꯩꯅ ꯄꯥꯈꯪ ꯑꯣꯜꯂꯒ ꯂꯩꯁꯥꯕꯤ ꯑꯃ ꯊꯣꯛ ꯂꯧꯔꯛꯑꯗꯤ ꯅꯪ ꯗꯤꯑꯣ ꯇꯥꯅꯤꯗꯣ ꯍꯥ? ꯑꯣ, ꯐ꯭ꯌꯨꯁ ꯆꯥꯛꯆꯔꯒꯦ꯫ ꯉꯝꯖꯔꯔꯣꯏꯌꯦ꯫ ꯍꯣꯏ, ꯅꯨꯃꯤꯠꯇꯨꯒꯤ ꯍꯥꯏꯔꯤꯕ ꯃꯇꯝ ꯑꯗꯨꯗ ꯏꯁꯤꯡ ꯑꯔꯨꯕꯁꯦ ꯃꯤꯅꯤꯠ 10ꯗꯅꯤ ꯆꯦꯟꯗꯣꯏꯁꯦ꯫ ꯃꯇꯝꯗꯨꯗ ꯂꯨꯞꯀꯗꯕ, ꯈꯪꯉꯦꯗꯅ? ꯑꯁ, ꯅꯍꯥꯟ ꯃꯈꯩ ꯌꯦꯡꯅꯔꯒ ꯍꯅꯨꯔꯦ ꯍꯥꯏꯅꯔꯝꯗꯧꯅꯤꯅꯦ꯫ ꯑꯁ, ꯈꯪꯍꯧꯗꯦꯗ, ꯄꯥꯝꯃꯨꯈ꯭ꯔꯦꯗ ꯃꯇꯝꯗꯣ꯫ ꯃꯇꯨꯡꯗꯗꯤ ꯅꯨꯡꯇꯤꯒꯤ ꯌꯦꯡꯅꯔꯁꯦ꯫ ꯑꯩ ꯍꯧꯖꯤꯛꯃꯛ ꯂꯨꯞꯅꯤꯡꯉꯛꯑꯦꯕꯣ꯫ ꯍꯩ, ꯉꯁꯤꯁꯦ ꯊꯥꯁꯤꯅꯤ, ꯍꯦꯛꯇ ꯂꯨꯞꯂꯨꯔꯁꯤ꯫ ꯍꯌꯦꯡꯗꯤꯅꯦ, ꯖꯤꯟ ꯀꯥꯏꯗꯣ ꯁꯦꯀꯥꯏꯔꯒꯅꯦ, ꯔꯦꯁꯇꯨꯔꯦꯟ ꯀꯥꯏꯗꯣ ꯃꯗꯨꯗ ꯐꯝꯒꯥꯏꯔꯨꯔꯁꯤ꯫ ꯁꯦꯟꯗ꯭ꯔꯥ ꯀꯥꯏꯗꯨꯗ ꯀꯥꯞꯊꯔꯨꯔꯁꯤ꯫ ꯑꯗꯨꯒ ꯑꯦꯜꯕꯝ ꯀꯥꯏꯗꯣ ꯙꯃꯥꯗ ꯅꯝꯊꯔꯨꯔꯁꯤ꯫ ꯀꯣꯝꯕꯤꯔꯩ ꯒꯥꯔꯗꯦꯟ ꯀꯥꯏꯗꯨꯁꯨꯕ ꯆꯪꯂꯒ ꯍꯦꯛꯇ ꯀꯣꯏꯊꯔꯨꯔꯁꯤ ꯍꯦ꯫ ꯀꯨꯝꯕꯤꯔꯩ ꯆꯤꯜꯂꯨꯁꯤ ꯍꯥꯏꯔꯤꯔꯣ? ꯅꯪꯅꯕꯨ ꯆꯤꯟꯒꯦ ꯍꯥꯏꯔꯕꯗꯤ ꯍꯦꯛꯊꯒꯦꯅꯦ ꯑꯩ꯫ ꯍꯣꯏ, ꯑꯗꯨꯗꯤ ꯏꯃꯦꯁꯣꯔꯤ, ꯏꯕꯥꯅꯤ ꯂꯨꯞꯄꯁꯤꯔꯥ? ꯂꯨꯞꯄꯁꯤ꯫ ꯂꯨꯞꯄꯁꯤ꯫ ꯂꯥꯛꯑꯣ, ꯂꯥꯛꯑꯣ꯫ ꯅꯨꯄꯥ ꯅꯪ ꯍꯥꯟꯅ ꯀꯨꯝꯃꯨ꯫ ꯇꯥꯅꯤꯀꯣ, ꯇꯞꯅ꯫ ꯇꯞꯅ, ꯇꯞꯅ꯫ ꯍꯨꯔꯥꯜꯂꯤꯅꯤ ꯅꯨꯄꯥ꯫ ꯏꯁ, ꯏꯪꯉꯤꯅꯦꯍꯦ꯫ ꯍꯦ, ꯍꯦ, ꯏꯪꯉꯤꯅꯦꯍꯦ꯫ ꯉꯥꯏꯈꯣꯀꯣ, ꯉꯥꯏꯈꯣꯀꯣ꯫ ꯅꯥꯜꯂꯤꯅꯦꯍꯦ꯫ ꯅꯥꯜꯂꯤꯀꯣ꯫ ꯉꯥꯏꯈꯣꯀꯣ, ꯅꯨꯄꯥ꯫ ꯂꯨꯞꯄꯁꯤꯔꯥ? ꯂꯨꯞꯄꯁꯤꯔꯥ? ꯔꯦꯗꯤ꯫ 1, 2, 3꯫ ꯋꯥ! ꯁꯥꯕꯦꯁ! ꯏꯃꯦꯁꯣꯔꯤ, ꯅꯪ ꯂꯩꯁꯥꯕꯤ ꯑꯣꯜꯂꯦꯍꯦ! ꯑꯩꯕꯣ? ꯉꯥꯏꯈꯣ, ꯅꯨꯄꯥ, ꯅꯪꯁꯨ ꯄꯥꯈꯪ ꯑꯣꯜꯂꯦꯃꯤ꯫ ꯑꯩꯕꯣ? ꯉꯥꯏꯈꯣ, ꯅꯨꯄꯥ, ꯅꯨꯄꯥꯒ ꯅꯨꯄꯤꯒꯁꯦ ꯍꯅꯨꯕ ꯅꯨꯄꯤꯅ ꯍꯥꯜꯂꯦ ꯍꯥꯏ꯫ ꯑꯗꯨꯅ ꯑꯩꯁꯦ ꯑꯃꯨꯛ ꯂꯨꯞꯈꯤꯒꯦꯀꯣ꯫ ꯅꯪ ꯍꯦꯛ ꯅꯧꯗ꯭ꯔꯤ ꯐꯥꯎ ꯂꯨꯞꯄꯨ꯫ ꯂꯨꯞꯄꯒꯦꯀꯣ꯫ ꯂꯨꯞꯄꯨ꯫ ꯂꯨꯞꯄꯒꯦꯀꯣ꯫ ꯂꯨꯞꯄꯨ, ꯂꯨꯞꯄꯨ꯫ ꯂꯨꯞꯄꯒꯦꯀꯣ꯫ ꯏꯃꯦꯁꯣꯔꯤ! ꯏꯂꯨ, ꯏꯂꯨ, ꯃꯣꯏ ꯄꯥꯕꯨꯡ, ꯅꯅꯥꯎꯕꯨ ꯑꯝꯇ ꯊꯥꯡꯒꯠꯄꯤꯌꯨ ꯃꯤ꯫ ꯏꯃꯦꯁꯣꯔꯤ! ꯅꯪꯗꯤ ꯂꯣꯏꯔꯦ, ꯏꯃꯦꯁꯣꯔꯤ! ꯏꯃꯦꯁꯣꯔꯤ! ꯑꯩꯗꯤ ꯃꯥꯡꯖꯔꯦꯗ꯭ꯔꯥ ꯇꯧꯔꯤꯁꯤꯗꯤ, ꯏꯃꯦꯁꯣꯔꯤ! ꯑꯩꯗꯤ ꯂꯣꯏꯔꯦꯗ꯭ꯔꯦ, ꯏꯃꯦꯁꯣꯔꯤ! ꯖꯂꯦꯝꯕꯨ ꯍꯤꯡꯆꯥꯕ, ꯀꯞꯀꯅꯨ ꯃꯤ꯫ ꯅꯅꯥꯎꯕꯨ ꯅꯨꯡꯁꯤꯅ ꯌꯦꯡꯕꯤꯌꯨ, ꯑꯩꯍꯥꯛꯄꯨ ꯅꯨꯡꯁꯤꯅ ꯀꯣꯟꯕꯤꯌꯨ꯫ ꯑꯍꯜꯅ ꯑꯉꯥꯡ ꯑꯣꯟꯈꯤꯕꯗ ꯅꯅꯥꯎꯗꯤ ꯄꯨꯔꯥ ꯅꯧꯈꯔꯦ꯫ ꯑꯍꯜꯅ ꯑꯉꯥꯡ ꯄꯤꯁꯛ ꯑꯣꯟꯊꯣꯛꯈꯤꯕꯗ ꯅꯅꯥꯎꯗꯤ ꯄꯨꯔꯥ ꯄꯨꯔꯤ ꯅꯧꯊꯣꯛꯈꯔꯦ꯫ ꯃꯥꯏ ꯄꯥꯕꯨꯡ, I love you. ꯏꯂꯨ, ꯏꯂꯨ꯫ ꯑꯣ, ꯃꯥꯡꯖꯔꯦ, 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 ꯃꯥꯡꯖꯔꯦ꯫ ꯅꯍꯥ ꯑꯣꯟꯕ ꯄꯥꯝꯂꯨꯕ ꯑꯉꯥꯡ ꯁꯪꯕꯗ ꯇꯥꯔꯦꯗꯣ꯫ ꯅꯍꯥ ꯑꯣꯟꯕ ꯄꯥꯝꯂꯨꯕꯁꯤꯗꯤ ꯑꯉꯥꯡ ꯁꯪꯕꯗ ꯇꯥꯔꯦꯗꯣ꯫ ꯃꯄꯥꯗꯒꯤ ꯃꯄꯨ ꯑꯣꯜꯂꯦꯗꯣ, ꯃꯄꯨꯔꯣꯏꯗꯩ ꯄꯨꯄꯨ ꯑꯣꯜꯂꯦꯗꯣ꯫ ꯃꯄꯥꯗꯒꯤ ꯃꯄꯨ ꯑꯣꯜꯂꯦꯗꯣ, ꯃꯄꯨꯔꯣꯏꯗꯩ ꯄꯨꯄꯨ ꯑꯣꯜꯂꯦꯗꯣ꯫ ꯃꯥꯡꯖꯔꯦ, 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 ꯃꯥꯡꯖꯔꯦ꯫ ꯀꯔꯤ ꯃꯇꯧ ꯀꯧꯕꯒꯦ? ꯁꯥꯕꯤ ꯃꯥꯟꯖ ꯄꯥꯝꯃꯨꯕ, ꯅꯨꯡꯁꯤ ꯁꯃꯥꯏ ꯂꯩꯔꯒꯦ, ꯄꯥꯏ ꯃꯅꯨꯡꯗ ꯈꯟꯕꯔꯥ? ꯅꯅꯥꯎ ꯂꯥꯏꯕꯛ ꯊꯤꯕꯤ ꯑꯩꯕꯨ, ꯅꯅꯥꯎ ꯂꯥꯏꯕꯛ ꯊꯤꯕꯤ ꯑꯩꯕꯨ ꯀꯥꯎꯔꯒꯦ ꯍꯥꯏꯅꯕꯨ ꯈꯟꯕꯔꯥ? ꯅꯅꯥꯎ ꯂꯥꯏꯕꯛ ꯊꯤꯕꯤ ꯑꯩꯕꯨ ꯀꯥꯎꯊꯣꯛꯄꯤꯔꯒꯦ ꯍꯥꯏꯅꯕꯨ ꯈꯜꯂꯕꯔꯥ? ꯑꯩꯕꯨ ꯀꯔꯤ ꯑꯣꯏꯔꯁꯤꯒꯦ ꯆꯥꯟꯅꯕꯤ? ꯑꯩꯕꯨ ꯀꯔꯤ ꯑꯣꯏꯔꯁꯤꯒꯦ ꯆꯥꯟꯅꯕꯤ? ꯑꯩꯒꯤ ꯊꯋꯥꯏꯒꯤ ꯇꯥꯖ ꯃꯍꯜ꯫ ꯑꯩ ꯍꯥꯏꯐꯝ ꯇꯝꯐꯝ ꯈꯪꯗꯔꯦ, ꯑꯩ ꯍꯥꯏꯐꯝꯁꯨ ꯇꯝꯐꯝꯁꯨ ꯈꯪꯗꯔꯦ꯫ ꯑꯩꯒꯤ ꯋꯥꯈꯜꯁꯦ ꯄꯨꯡꯉꯥꯎ ꯉꯥꯎꯔꯛꯂꯦ, ꯑꯩꯒꯤ ꯋꯥꯈꯜꯁꯨ ꯄꯨꯡꯉꯥꯎ ꯄꯨꯡꯉꯥꯎ ꯉꯥꯎꯔꯛꯂꯦ꯫ ꯉꯥꯎꯔꯛꯂꯦ, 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 ꯉꯥꯎꯔꯛꯂꯦ꯫ ꯏꯜꯂꯨ, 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 ꯃꯥꯏ ꯄꯥꯕꯨꯡ, I love you. ꯏꯜꯂꯨ, ꯏꯜꯂꯨ꯫ ꯏꯜꯂꯨ꯫ My ꯄꯥꯕꯨꯡ, I love you. ꯏꯜꯂꯨ, ꯏꯜꯂꯨ꯫ I love you. ꯏꯜꯂꯨ, ꯏꯜꯂꯨ꯫ I love you. ꯏꯜꯂꯨ, ꯏꯜꯂꯨ꯫ I love you. ꯀꯩꯅꯣ ꯇꯧꯔꯤꯁꯤꯅ? ꯃꯃꯪ ꯃꯍꯥꯗꯒ ꯀꯣꯏꯆꯠ ꯆꯠꯂꯦꯃꯤ꯫ ꯍꯩꯃꯥ, ꯃꯃꯪ ꯃꯍꯥꯗ ꯀꯣꯏꯆꯠ ꯆꯠꯇꯅ ꯂꯩꯔꯤꯃꯤ꯫ ꯅꯠꯇꯦ, ꯅꯤꯄꯥ ꯅꯪꯕꯨ ꯅꯤꯂꯀꯃꯜ ꯐꯤꯂꯝꯒꯤ ꯔꯤꯍꯔꯁꯦꯜ ꯇꯧꯔꯤꯔꯣ? ꯍꯩꯃꯥ, ꯀꯩꯅꯣ ꯇꯧꯔꯤꯁꯤꯕꯣ? ꯍꯩꯃꯥ, ꯁꯦ, ꯅꯪ ꯒ꯭ꯌꯥꯟ ꯑꯝꯇ ꯇꯥꯔꯣꯃꯤ ꯁꯦ꯫ ꯁꯦ, ꯅꯃꯤꯠꯇꯣ ꯑꯝꯇ ꯄꯥꯡꯉꯣꯃꯤ꯫ ꯁꯦ ꯃꯤ, ꯅꯃꯤꯠꯇꯣ ꯑꯝꯇ ꯄꯥꯡꯉꯣꯃꯤ ꯁꯦ꯫ ꯒ꯭ꯌꯥꯟꯗꯣ ꯑꯝꯇ ꯇꯥꯑꯣꯃꯤ ꯅꯪꯕꯣ꯫ ꯏꯃꯦꯁꯣꯔꯤ, ꯑꯩꯕꯨ ꯀꯩꯗꯧꯔꯒꯦ? ꯍꯩꯃꯥ, ꯉꯁꯥꯏꯗꯒꯤ ꯃꯣꯟ ꯄꯥꯏꯔꯒ ꯂꯝꯌꯥꯏꯁꯤꯗ ꯀꯣꯏꯆꯠ ꯆꯠꯂꯤꯗꯨꯗꯤ꯫ ꯍꯥ? ꯑꯩꯕꯨ? ꯏꯃꯦꯁꯣꯔꯤ, ꯅꯪ ꯑꯉꯥꯡ ꯑꯣꯟꯗ꯭ꯔꯦꯀꯣ? ꯅꯪ ꯑꯩꯒꯤ ꯏꯃꯦꯁꯣꯔꯤꯗꯨꯅꯤꯀꯣ? ꯍꯩꯃꯥ, ꯑꯩ ꯅꯪꯒꯤ ꯏꯃꯦꯁꯣꯔꯤꯅꯦ꯫ ꯍꯥ? ꯁꯤꯖꯅꯤꯡꯗꯦ ꯑꯩ꯫ ꯑꯉꯥꯡ ꯑꯣꯟꯗ꯭ꯔꯦꯀꯣ? ꯅꯪ ꯑꯩꯒꯤ ꯏꯃꯦꯁꯣꯔꯤꯗꯨꯅꯤꯀꯣ? ꯍꯩꯃꯥ, ꯑꯩ ꯅꯪꯒꯤ ꯏꯃꯦꯁꯣꯔꯤꯅꯦ꯫ ꯁꯤꯖꯅꯤꯡꯗꯦ ꯑꯩꯗꯤ, ꯁꯤꯖꯅꯤꯡꯗꯦ ꯑꯩꯗꯤ, ꯏꯃꯥ, ꯅꯪꯒꯤꯗꯃꯛ꯫ Thank you. ꯊꯥꯒꯠꯆꯔꯤ, ꯀꯕꯤ ꯃꯌꯦꯡꯕꯝ ꯕꯤꯁ꯭ꯋꯖꯤꯠ ꯁꯤꯡ꯫ ꯃꯊꯪꯗ ꯀꯧꯊꯣꯛꯆꯒꯗꯧꯔꯤꯕ ꯀꯕꯤ ꯑꯁꯤꯗꯤ ꯉꯁꯤꯒꯤ ꯀꯕꯤ ꯈꯨꯝꯖꯤꯟꯅꯕ ꯑꯁꯤꯒꯤ ꯈ꯭ꯋꯥꯏꯗꯒꯤ ꯃꯔꯨꯑꯣꯏꯕ ꯀꯕꯤꯅꯤ꯫ ꯂꯦꯡꯁꯤꯟꯕꯤꯔꯛꯁꯤ, ꯀꯕꯤ ꯁꯣꯏꯅꯧ ꯄꯣꯛꯅꯐꯝ ꯇꯥꯕꯝ ꯃꯀꯔ ꯁꯤꯡ꯫ ꯉꯁꯤ ꯑꯩꯅ ꯃꯤꯌꯥꯝꯒꯤ ꯃꯃꯥꯡꯗ ꯂꯥꯟꯊꯣꯛꯆꯒꯗꯧꯔꯤꯕ ꯁꯩꯔꯦꯡ ꯑꯁꯤꯒꯤ ꯃꯃꯤꯡ ꯂꯝ, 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 ꯂꯝ꯫ ꯅꯍꯥꯅ ꯄꯥꯟꯕ ꯂꯝ, ꯃꯩꯔꯥ ꯄꯥꯏꯕꯤꯁꯤꯡꯅ ꯋꯥꯌꯦꯜꯕ ꯂꯝ, ꯅꯍꯥꯅ ꯃꯥꯏꯕ ꯁꯥꯕ ꯂꯝ, ꯁꯥꯇ꯭ꯔ ꯁꯥꯇ꯭ꯔꯤꯅ ꯏꯔꯥꯡ ꯁꯥꯒꯠꯄ ꯂꯝ, ꯆꯤꯡꯃꯤꯅ ꯂꯝꯕꯤ ꯊꯤꯡꯕ ꯂꯝ, ꯑꯅꯤ ꯑꯅꯤ ꯊꯣꯛꯄ ꯂꯝ, ꯕꯟꯅ ꯈꯨꯔꯛ ꯍꯥꯡꯗꯕ ꯂꯝ, ꯖꯦꯅꯦꯔꯦꯜ ꯁ꯭ꯇ꯭ꯔꯥꯏꯛꯅ ꯆꯤꯟ ꯇꯦꯡꯕ ꯂꯝ, ꯂꯩꯁꯥꯕꯤꯅ ꯆꯔꯣꯡ ꯌꯥꯟꯕ ꯂꯝ, ꯄꯥꯈꯪꯅ ꯐꯨꯝ ꯅꯣꯝꯕ ꯂꯝ, ꯃꯧꯅ ꯂꯩꯁꯥꯕꯤ ꯁꯥꯕ ꯂꯝ, ꯑꯦꯗꯁꯅ ꯃꯀꯣꯜ ꯁꯥꯕ ꯂꯝ, ꯁꯦꯡꯗꯣꯛꯆꯕꯅ ꯈꯕꯔ ꯑꯣꯏꯕ ꯂꯝ, ꯃꯧꯅ ꯇꯣꯏꯅ ꯃꯥꯡꯕ ꯂꯝ, ꯄꯥꯈꯪꯅ ꯃꯊꯨꯟ ꯁꯨꯝꯕ ꯂꯝ, ꯂꯩꯁꯥꯕꯤꯅ ꯇꯂꯞ ꯖꯔꯗꯥꯗ ꯉꯥꯎꯕ ꯂꯝ꯫ ꯏꯪꯂꯤꯁ ꯁ꯭ꯀꯨꯜꯅ ꯁꯧ ꯁꯥꯕ ꯂꯝ, ꯏꯪꯂꯤꯁꯅ ꯑꯃꯠꯇ ꯉꯥꯡꯕ ꯉꯝꯗꯕ ꯂꯝ, ꯃꯄꯥꯕꯨ ꯍꯟꯕ ꯃꯆꯥ ꯄꯣꯛꯄ ꯂꯝ, ꯂꯩꯕꯥꯛ ꯅꯤꯡꯕ ꯃꯆꯥꯅ 100ꯗ 100 ꯑꯣꯏꯕ ꯂꯝ, ꯏꯂꯦꯛꯇ꯭ꯔꯤꯛꯇꯤ ꯁꯨꯛꯊꯥ ꯊꯥꯗꯅ ꯈꯖꯅꯥꯗ ꯄꯪꯊꯧꯗ ꯊꯧꯕ ꯂꯝ, ꯃꯣꯕꯥꯏꯜ ꯄꯥꯏꯗꯕ ꯌꯥꯗꯕ ꯂꯝ, ꯅꯦꯠꯋꯥꯛ ꯕꯤꯖꯤꯅ ꯄꯪꯑꯣꯏꯗ ꯑꯣꯏꯕ ꯂꯝ, ꯎꯐꯨꯜꯅ ꯂꯩꯆꯤꯜ ꯑꯣꯏꯕ ꯂꯝ, ꯁꯥꯙꯨ 60ꯅ ꯄꯥꯟꯕ ꯂꯝ, ꯇꯧꯅꯤꯡ ꯇꯧꯅꯤꯡꯕꯇ ꯇꯧꯕ ꯂꯝ, ꯅꯦꯠꯋꯥꯛꯇ ꯈꯨꯆꯥꯎ ꯊꯥꯕ ꯂꯝ, ꯋꯥꯗꯅ ꯊꯨꯅ ꯅꯨꯡꯉꯥꯏꯅꯤꯡꯕ ꯂꯝ, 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 ꯑꯩꯈꯣꯏ ꯁ꯭ꯋꯥꯏꯒꯤ ꯂꯝ, ꯏꯃꯥ ꯂꯩꯕꯥꯛꯅ ꯌꯥꯏꯐꯔꯦ꯫ ꯅꯣꯛꯄꯤꯌꯣ, ꯅꯈꯣꯏ ꯅꯣꯛꯄꯤꯌꯣ꯫ ꯑꯩꯗꯤ ꯅꯈꯣꯏ ꯃꯌꯥꯝꯒꯤ ꯅꯣꯛꯅꯕꯒꯤꯗꯃꯛꯇ ꯄꯣꯛꯂꯛꯄꯅꯦ꯫ ꯑꯩꯒꯤ ꯃꯑꯣꯡ ꯃꯇꯧꯁꯤ ꯎꯔꯒ ꯅꯈꯣꯏ ꯅꯣꯛꯂꯤꯕ ꯅꯠꯇ꯭ꯔꯥ? ꯑꯩꯒꯤ ꯈꯣꯡꯆꯠꯇꯤ ꯂꯦꯞꯄ ꯌꯥꯗꯕꯅꯤꯅ ꯑꯩ ꯆꯠꯂꯒꯦ, ꯑꯩ ꯆꯠꯂꯒꯦ꯫